ꯑꯅꯧꯕ ꯆꯍꯤ 2021ꯅ ꯂꯥꯛꯄꯗ ꯃꯌꯥꯝꯕꯨ ꯌꯥꯏꯐ ꯃꯪꯒꯣꯜ ꯄꯤꯖꯔꯤ꯫ ꯑꯃꯗꯤ ꯑꯅꯧꯕ ꯆꯍꯤꯒꯤ ꯑꯣꯏꯅ ꯑꯍꯥꯟꯕ ꯑꯣꯏꯅ ꯈꯨꯗꯣꯜ ꯇꯝꯖꯒꯗꯧꯔꯤꯕ ꯋꯥꯔꯤ, ꯂꯦꯡꯗ꯭ꯔꯕ ꯂꯟ꯫ ꯍꯥꯏꯔꯤꯕ ꯋꯥꯔꯤ ꯑꯁꯤꯕꯨ ꯏꯕꯤꯔꯛꯄ ꯊꯣꯏꯊꯣꯏꯕ ꯅꯤꯡꯊꯧꯖꯝ, ꯂꯩꯐꯝ ꯂꯩꯃꯔꯥꯝ꯫ ꯃꯌꯥꯝ ꯋꯥꯔꯤꯁꯤ ꯇꯥꯕꯤꯔꯒ ꯁꯣꯝꯒꯤ ꯑꯄꯥꯝ ꯄꯥꯝꯗ ꯑꯗꯨ ꯀꯃꯦꯟꯗ ꯊꯝꯕꯤꯔꯝꯃꯨ꯫ ꯂꯥꯏꯛ, ꯁꯤꯌꯔ ꯑꯃꯗꯤ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕ ꯀꯥꯎꯕꯤꯒꯅꯨ꯫ ꯋꯥꯔꯤꯁꯤ ꯃꯌꯥꯝꯗ ꯈꯨꯗꯣꯜ ꯇꯝꯖꯔꯒꯦ꯫ ꯅꯝꯕꯣꯜ ꯃꯥꯏꯀꯩꯗ ꯂꯩꯕ ꯈꯨꯡꯒꯪ ꯑꯃꯗ ꯄꯣꯛꯆꯕ ꯍꯦꯟꯊꯣꯏꯕ ꯏꯟꯈꯠꯂꯛꯄ ꯅꯍꯥ ꯑꯃꯅꯤ꯫ ꯏꯉꯥꯎ ꯉꯥꯎꯖꯕ ꯄꯥꯈꯪ ꯑꯃꯅꯤ꯫ ꯊꯕꯛꯁꯨ ꯌꯥꯝꯅ ꯀꯟꯖꯩ꯫ ꯍꯦꯟꯊꯣꯏꯕꯒꯤ ꯏꯃꯨꯡ ꯁꯨꯕ ꯅꯣꯝꯕ ꯀꯟꯕ ꯏꯃꯨꯡꯅꯤ꯫ ꯑꯗꯨꯕꯨ ꯍꯦꯟꯊꯣꯏꯕ ꯃꯇꯝꯁꯤꯒꯤ ꯅꯍꯥ ꯑꯣꯏꯖꯔꯕꯁꯨ ꯃꯍꯥꯛꯇꯤ ꯁ꯭ꯃꯥꯔꯠ ꯐꯣꯟ ꯄꯥꯏꯗꯦ꯫ ꯑꯌꯥꯝꯕ ꯃꯇꯝꯗ ꯌꯨꯝꯒꯤ ꯃꯇꯦꯡ ꯄꯥꯡꯗꯨꯅꯇ ꯂꯩꯕꯅꯤ꯫ ꯍꯦꯟꯊꯣꯏꯕ ꯌꯨꯝꯒꯤ ꯄꯨꯈ꯭ꯔꯤꯗ ꯌꯣꯛꯄ ꯉꯥ ꯃꯆꯤꯟꯖꯥꯛ ꯄꯤꯖꯅꯕ ꯁꯖꯤꯛ ꯐꯥꯜꯂꯤꯉꯩ ꯇꯟꯖꯥꯗꯨꯗꯅꯤ ꯃꯍꯥꯛꯀꯤ ꯐꯣꯟꯗꯨꯗ ꯅꯝꯕꯔ ꯃꯁꯛ ꯈꯪꯗ꯭ꯔꯕ ꯐꯣꯟ ꯑꯃ ꯀꯣꯜ ꯂꯥꯛꯑꯝꯃꯤ꯫ ꯑꯗꯨꯕꯨ ꯋꯥꯁꯨ ꯉꯥꯡꯗꯕꯗꯨꯗ ꯍꯦꯟꯊꯣꯏꯕ ꯀꯣꯜꯗꯣ ꯔꯤꯖꯦꯛ ꯇꯧꯈ꯭ꯔꯦ꯫ ꯉꯥꯏꯍꯥꯛ ꯂꯩꯔꯒ ꯅꯝꯕꯔꯗꯣ ꯑꯍꯨꯝꯂꯛ ꯃꯔꯤꯔꯛ ꯀꯣꯜ ꯇꯧꯔꯛꯄꯗꯨꯗ ꯐꯣꯟ ꯑꯗꯨ ꯄꯥꯏꯈꯠꯂꯝꯃꯤ꯫ ꯍꯜꯂꯣ, ꯀꯅꯥ ꯑꯣꯏꯕꯤꯔꯕꯅꯣ? ꯑꯁꯨꯝꯅ ꯋꯥꯔꯤ ꯁꯥꯟꯅꯗꯨꯅ ꯃꯤꯡ ꯈꯪꯅꯔꯦ꯫ ꯃꯍꯥꯛꯀꯤ ꯃꯃꯤꯡ ꯁꯅꯥ ꯀꯧꯔꯝꯃꯤ꯫ ꯑꯗꯨꯕꯨ ꯈꯣꯟꯖꯦꯜꯗꯣ ꯌꯥꯝ ꯆꯥꯎꯕꯅ ꯃꯔꯝ ꯑꯣꯏꯔꯒ ꯍꯦꯟꯊꯣꯏꯕꯅ ꯈꯟꯖꯩ, ꯃꯁꯤꯕꯨ ꯃꯧ ꯑꯣꯏꯔꯖꯥꯠꯂꯣ? ꯂꯩꯁꯥꯕꯤꯗꯤ ꯃꯥꯟꯗꯦꯁꯦ꯫ ꯅꯨꯃꯤꯠꯇꯣ ꯍꯧꯈ꯭ꯔꯦ꯫ ꯃꯊꯪꯒꯤ ꯅꯨꯃꯤꯠꯅꯤ꯫ ꯍꯦꯟꯊꯣꯏꯕ ꯊꯕꯛ ꯂꯣꯏꯁꯤꯜꯂꯛꯄ ꯇꯥꯟꯖꯥꯗ ꯁꯅꯥꯅ ꯀꯣꯜ ꯇꯧꯔꯛꯇꯨꯅ ꯍꯦꯟꯊꯣꯏꯕꯒ ꯋꯥꯔꯤ ꯁꯥꯟꯅꯩ꯫ ꯑꯗꯨꯒ ꯋꯥꯔꯤ ꯁꯥꯟꯅꯔꯤꯉꯩ ꯇꯥꯟꯖꯥꯗꯨꯗ ꯅꯥꯀꯟꯗꯒꯤ ꯑꯉꯥꯡ ꯅꯨꯄꯥ ꯃꯆꯥ ꯑꯃꯅ "ꯃꯃꯥ" ꯍꯥꯏꯅ ꯀꯧꯔꯛꯇꯨꯅ ꯆꯪꯂꯛꯄꯒꯤ ꯈꯣꯟꯖꯦꯜ ꯇꯥꯔꯝꯃꯤ꯫ ꯑꯗꯨꯗꯒꯤ ꯈꯪꯍꯧꯗꯅ ꯐꯣꯟ ꯑꯗꯣ ꯁꯅꯥꯅ ꯗꯤꯂꯦꯠ ꯇꯧꯈ꯭ꯔꯦ꯫ ꯍꯦꯟꯊꯣꯏꯕꯅ ꯈꯟꯖꯩ, "ꯃꯧ ꯑꯣꯏꯔꯦ, ꯕꯦꯔꯥꯅꯤꯍꯦ꯫ ꯃꯇꯝꯁꯦ ꯌꯥꯝ ꯐꯠꯇ꯭ꯔꯦ" ꯈꯟꯗꯨꯅ ꯆꯦꯛꯁꯤꯟꯖꯩ꯫ ꯑꯗꯨꯒ ꯃꯊꯪꯒꯤ ꯅꯨꯃꯤꯠꯅꯤ꯫ ꯑꯌꯨꯛ ꯑꯉꯟꯕꯗ ꯍꯦꯟꯊꯣꯏꯕ ꯗꯨꯀꯥꯟꯗ ꯑꯆꯥꯄꯣꯠ ꯂꯩꯕ ꯊꯣꯛꯂꯛꯄ ꯇꯥꯟꯖꯥꯅꯤ꯫ ꯁꯅꯥꯅ ꯀꯣꯜ ꯇꯧꯗꯨꯅ ꯋꯥꯔꯤ ꯁꯥꯟꯅꯕ ꯍꯧꯔꯛꯏ꯫ ꯑꯗꯨꯕꯨ ꯍꯦꯟꯊꯣꯏꯕꯅ ꯁꯅꯥꯗ ꯍꯪꯉꯤ, "ꯁꯅꯥ, ꯀꯩꯒꯤꯅꯣ ꯅꯪꯅ ꯃꯧ ꯑꯃ ꯑꯣꯏꯔꯒ ꯅꯪꯒꯤ ꯅꯨꯄꯥ ꯂꯩꯅ ꯂꯩꯅ ꯑꯩꯒꯤ ꯐ꯭ꯔꯦꯟ ꯁꯥꯟꯅꯁꯦ ꯍꯥꯏꯔꯤꯗꯤ?" ꯁꯅꯥ ꯄꯨꯡꯉꯛ ꯉꯛꯈ꯭ꯔꯦ꯫ ꯑꯗꯨꯕꯨ ꯁꯥꯟꯅꯔꯒꯦ ꯈꯜꯂꯗꯨꯅ ꯁꯅꯥꯅ ꯈꯨꯝꯃꯛꯏ, "ꯑꯩꯒꯤ ꯅꯨꯄꯥꯗꯣ ꯅꯤꯁꯥ ꯌꯥꯝ ꯆꯥꯏ꯫ ꯃꯥꯅ ꯅꯤꯁꯥ ꯆꯥꯔꯒ ꯌꯨꯝꯒꯤ ꯑꯃꯗꯤ ꯏꯃꯨꯡꯁꯤꯒꯤ ꯀꯩꯝꯇ ꯈꯟꯕꯤꯗ꯭ꯔꯦ꯫" ꯋꯥꯍꯩ ꯑꯗꯨ ꯇꯥꯕꯗ ꯍꯦꯟꯊꯣꯏꯕꯗꯤ ꯅꯨꯡꯉꯥꯏꯖꯗ꯭ꯔꯦ꯫ ꯑꯗꯨꯗꯒꯤ ꯁꯅꯥꯁꯨ ꯐꯣꯟ ꯊꯝꯈ꯭ꯔꯦ꯫ ꯍꯦꯟꯊꯣꯏꯕꯗꯤ ꯃꯁꯥꯅ ꯈꯪꯖꯩ, ꯃꯤꯅ ꯋꯥꯕ ꯎꯔꯒ ꯋꯥꯖꯕ, ꯃꯤꯅ ꯀꯞꯄ ꯎꯔꯒ ꯃꯄꯤ ꯏꯔꯥ ꯆꯦꯟꯖꯕ ꯅꯨꯄꯥ ꯑꯃ ꯑꯣꯏꯕꯅ꯫ ꯃꯁꯤꯒꯤ ꯃꯇꯨꯡꯗ ꯃꯈꯣꯏ ꯑꯅꯤ ꯋꯥꯔꯤ ꯁꯥꯟꯅꯔꯝꯃꯤ꯫ ꯍꯦꯟꯊꯣꯏꯕꯗꯤ ꯁꯅꯥꯕꯨ ꯃꯇꯝ ꯄꯨꯝꯕꯗ ꯑꯐꯕ ꯂꯝꯕꯤꯗ ꯆꯠꯅꯕ ꯑꯃꯗꯤ ꯈꯥꯡꯕ ꯀꯟꯕ ꯑꯃ ꯑꯣꯏꯅꯕ ꯋꯥꯔꯤ ꯀꯌꯥ, ꯄꯥꯎꯇꯥꯛ ꯀꯌꯥ ꯄꯤꯔꯝꯃꯤ꯫ ꯍꯦꯟꯊꯣꯏꯕꯁꯨ ꯃꯧ ꯑꯃꯒ ꯑꯣꯟꯁꯤꯟꯅꯗꯨꯅ ꯃꯥꯒꯤ ꯑꯋꯥꯕ ꯃꯇꯧ ꯑꯗꯨꯗ ꯅꯨꯡꯉꯥꯏꯇꯗꯨꯅ ꯍꯦꯟꯊꯣꯏꯕꯒꯤ ꯃꯃꯥꯗ ꯃꯍꯥꯛꯅ ꯋꯥꯔꯤ ꯄꯨꯝꯕ ꯇꯝꯖꯩ꯫ ꯑꯗꯨꯒ ꯍꯦꯟꯊꯣꯏꯕꯗꯤ ꯃꯍꯧꯁꯥꯅ ꯃꯃꯥꯒ ꯊꯕꯛ ꯊꯧꯔꯝ ꯑꯌꯥꯝꯕ ꯃꯇꯝꯗ ꯋꯥ ꯇꯥꯟꯅꯖꯩ꯫ ꯅꯣꯡꯃꯗꯤ ꯁꯅꯥꯅ ꯍꯪꯂꯛꯏ, "ꯉꯁꯤ ꯐꯥꯎꯕꯗ ꯑꯩꯈꯣꯏꯅꯤ ꯇꯤꯟꯅꯔꯛꯄꯁꯤꯗ ꯅꯣꯡꯃꯇꯁꯨ ꯅꯪꯅ ꯀꯣꯜ ꯇꯧꯔꯛꯇ꯭ꯔꯤꯁꯦ ꯀꯩꯒꯤꯅꯣ?" ꯍꯦꯟꯊꯣꯏꯕꯅ ꯈꯨꯝꯃꯤ, "ꯃꯍꯧꯁꯥꯅ ꯑꯩ ꯐꯣꯟ ꯕꯦꯂꯦꯟꯁ ꯀꯌꯥ ꯍꯥꯞꯇꯦꯗ꯫ ꯍꯥꯞꯄ ꯉꯝꯗꯕꯩꯔꯣ?" ꯍꯦꯟꯊꯣꯏꯕ ꯈꯔ ꯏꯀꯥꯏꯔꯞ ꯇꯧꯅ ꯑꯗꯨꯒ ꯇꯞꯅ ꯈꯨꯝꯂꯦ, "ꯎꯝ꯫" ꯉꯥꯏꯍꯥꯛꯀꯤ ꯃꯇꯨꯡ ꯁꯅꯥꯅ ꯍꯦꯟꯊꯣꯏꯕꯗ ꯌꯥꯝꯂꯕ ꯔꯤꯆꯥꯔꯖ ꯀꯥꯞꯂꯛꯑꯦ꯫ ꯑꯗꯨꯒ ꯁꯅꯥꯅ ꯀꯣꯜ ꯑꯃꯨꯛ ꯇꯧꯔꯦ꯫ "ꯕꯦꯂꯦꯟꯁ ꯌꯧꯔꯛꯑꯕꯣ? ꯀꯩꯒꯤꯅꯣ ꯑꯔꯦꯝꯕꯗ ꯐꯣꯟ ꯕꯦꯂꯦꯟꯁꯇ ꯄꯩꯁꯥ ꯃꯌꯥꯝ ꯊꯥꯗꯔꯤꯁꯦ? ꯑꯗꯨꯃꯥꯏꯅ ꯇꯧꯅꯨ꯫ ꯃꯊꯪ ꯑꯗꯨꯃꯥꯏꯅ ꯇꯧꯔꯗꯤ ꯑꯩ ꯅꯪꯒ ꯇꯤꯟꯅꯔꯣꯏ꯫" ꯁꯅꯥꯅ ꯄꯥꯎꯈꯨꯝ ꯄꯤꯔꯛꯑꯦ꯫ "ꯐꯣꯟ ꯑꯃ ꯄꯥꯏꯔꯗꯤ ꯃꯤꯁ ꯀꯣꯜ ꯐꯥꯎꯕ ꯄꯤꯅꯕ ꯕꯦꯂꯦꯟꯁꯇ ꯍꯥꯞꯍꯟꯅꯤꯡꯉꯤ꯫ ꯑꯗꯨꯒꯤꯅꯤ꯫ ꯑꯍꯥꯡꯕ ꯃꯇꯝꯗ ꯈꯪꯍꯜꯂꯛꯑꯣ, ꯀꯣꯜ ꯇꯧꯔꯛꯀꯦ꯫" ꯑꯁꯤ ꯍꯥꯏꯔꯒ ꯁꯅꯥ ꯀꯣꯜ ꯑꯗꯨ ꯊꯝꯈꯤ꯫ ꯍꯦꯟꯊꯣꯏꯕꯁꯨ ꯑꯍꯥꯡꯕ ꯃꯇꯝꯗ ꯀꯣꯜ ꯇꯧꯁꯤꯔꯥ ꯇꯧꯔꯣꯏꯁꯤꯔꯥ ꯈꯜꯂꯒ ꯂꯩꯕ ꯇꯥꯟꯖꯥꯅꯤ꯫ ꯃꯇꯝꯗꯨꯗ ꯁꯅꯥꯅ ꯑꯣꯏꯅ ꯀꯣꯜ ꯇꯧꯔꯛꯏ꯫ ꯑꯗꯨꯒ ꯅꯥꯀꯟꯗꯒꯤ ꯃꯤ ꯑꯃꯒꯁꯨ ꯋꯥꯔꯤ ꯁꯥꯟꯅꯕꯒꯤ ꯈꯣꯟꯖꯦꯜ ꯇꯥꯏ ꯍꯥꯏꯗꯨꯅ ꯍꯦꯟꯊꯣꯏꯕꯅ ꯍꯪꯕꯗ ꯁꯅꯥꯅ ꯈꯨꯝꯃꯤ, "ꯏꯃꯥꯟꯅꯕꯤꯅꯦ, ꯄꯥꯏꯍꯜꯂꯛꯀꯦ꯫ ꯋꯥꯔꯤ ꯉꯥꯏꯍꯥꯛ ꯁꯥꯟꯅꯔꯝꯃꯣ꯫ ꯑꯩꯈꯣꯏ ꯑꯅꯤ ꯊꯕꯛ ꯑꯃ ꯆꯠꯃꯤꯟꯅꯗꯣꯏꯅꯤ꯫ ꯃꯥꯅ ꯍꯧꯕ ꯂꯥꯛꯄꯅꯦ꯫" ꯋꯥꯁꯦ ꯍꯥꯏꯔꯝꯂꯒ ꯐꯣꯟ ꯑꯗꯣ ꯃꯃꯥꯟꯅꯕꯤꯗ ꯉꯥꯏꯍꯥꯛ ꯄꯥꯏꯍꯜꯂꯝꯃꯦ꯫ ꯑꯗꯨꯗꯒꯤ ꯁꯅꯥꯗꯤ ꯑꯇꯣꯞꯄ ꯔꯨꯝꯗ ꯆꯠꯈ꯭ꯔꯦ, ꯊꯕꯛ ꯆꯠꯅꯕꯒꯤ ꯗ꯭ꯔꯦꯁ ꯑꯞ ꯇꯧꯕ꯫ ꯇꯥꯟꯖꯥ ꯑꯗꯨꯗ ꯍꯦꯟꯊꯣꯏꯕ ꯁꯅꯥꯒꯤ ꯃꯃꯥꯟꯅꯕꯤꯗꯨꯗ ꯃꯥꯒꯤ ꯃꯃꯤꯡ ꯍꯪꯉꯤ꯫ ꯃꯃꯥꯟꯅꯕꯤꯗꯨꯒꯤ ꯃꯃꯤꯡ ꯁꯣꯅꯤꯌꯥ ꯀꯧꯔꯝꯃꯤ꯫ ꯍꯦꯟꯊꯣꯏꯕꯅ ꯁꯣꯅꯤꯌꯥꯗ, "ꯁꯣꯅꯤꯌꯥ, ꯁꯅꯥꯁꯤꯕꯨ ꯃꯧꯅꯤ ꯍꯥꯏꯒꯨꯝ, ꯑꯗꯨꯒ ꯅꯕꯥꯅꯤ ꯀꯗꯥꯏꯗ ꯀꯩ ꯊꯕꯛ ꯆꯠꯇꯣꯏꯅꯣ?" ꯁꯣꯅꯤꯌꯥꯅ, "ꯑꯩꯈꯣꯏꯒꯤ ꯕꯣꯏꯐ꯭ꯔꯦꯟ ꯃꯅꯥꯛꯇ ꯆꯠꯃꯤꯟꯅꯔꯨꯒꯦ ꯇꯧꯕꯅꯦ꯫ ꯁꯅꯥꯁꯦ ꯃꯧꯅꯦꯗꯤ ꯀꯅꯥꯅ ꯍꯥꯏꯕ? ꯃꯥꯗꯤ ꯂꯩꯁꯥꯕꯤꯅꯤ꯫ ꯂꯩꯁꯥꯕꯤ ꯑꯣꯏꯕꯗꯨꯅꯕꯨ ꯀꯣꯏꯕ ꯆꯠꯃꯤꯟꯅꯒꯦ ꯇꯧꯔꯤꯅꯤ꯫" ꯍꯦꯟꯊꯣꯏꯕ ꯃꯊꯟꯇ ꯈꯟꯖꯩ, "ꯀꯩꯅꯣ? ꯃꯁꯤꯕꯨ ꯃꯧ ꯅꯠꯇ꯭ꯔꯖꯥꯠꯂ? ꯀꯣꯛꯇꯨ ꯉꯥꯎꯖꯩꯗ ꯍꯧꯖꯤꯛꯀꯥꯟꯁꯦ꯫" ꯉꯥꯏꯍꯥꯛ ꯂꯩꯔꯒ ꯁꯅꯥ ꯐꯣꯟꯗꯣ ꯃꯥꯅ ꯑꯃꯨꯛ ꯄꯥꯏꯔꯛꯑꯦ꯫ ꯑꯗꯨꯒ "ꯊꯕꯛ ꯆꯠꯂꯨꯈꯤꯒꯦ, ꯍꯣꯔꯦꯟ ꯇꯧꯔꯛꯑꯒꯦ" ꯍꯥꯏꯔꯝꯃꯒ ꯐꯣꯟ ꯑꯗꯨ ꯊꯝꯈ꯭ꯔꯦ꯫ ꯍꯦꯟꯊꯣꯏꯕꯅ ꯋꯥ ꯑꯃ ꯐꯥꯎ ꯍꯥꯏꯕ ꯅꯪꯗꯅ ꯍꯦꯛ ꯊꯝꯈꯤꯗ꯫ ꯃꯊꯪꯒꯤ ꯅꯨꯃꯤꯠꯇꯁꯨ ꯍꯦꯟꯊꯣꯏꯕꯒ ꯁꯅꯥꯒ ꯋꯥꯔꯤ ꯁꯥꯟꯅꯔꯝꯃꯤ꯫ ꯍꯦꯟꯊꯣꯏꯕꯅ ꯆꯌꯦꯠꯅꯕ ꯆꯃꯝꯅꯕꯅ ꯃꯔꯝ ꯑꯣꯏꯔꯒ ꯁꯅꯥꯗ ꯍꯪꯂꯛꯏ, "ꯁꯅꯥ, ꯅꯪ ꯌꯨꯝ ꯇꯁꯦꯡꯅ ꯄꯥꯜꯂꯕ꯭ꯔꯥ? ꯅꯠꯇ꯭ꯔꯒꯅ ꯄꯥꯟꯗ꯭ꯔꯤꯕ꯭ꯔꯥ?" ꯁꯅꯥꯅ ꯈꯨꯝꯃꯛꯏ, "ꯌꯥꯝ ꯍꯩꯅꯗꯦꯀꯣ, ꯃꯧ ꯀꯥꯏꯅ꯫ ꯑꯦ, ꯀꯩꯒꯤ ꯍꯩꯅꯗ꯭ꯔꯤꯅꯣ? ꯀꯃꯥꯏꯅ ꯍꯩꯅꯗꯣꯏꯅꯣ? ꯅꯍꯥꯟ ꯅꯣꯡꯃ ꯅꯪꯉꯣꯟꯗ ꯃꯃꯥ ꯀꯧꯔꯤꯗꯨꯅ ꯀꯅꯥꯅꯣ? ꯀꯔꯝꯕ ꯑꯉꯥꯡꯅꯣ? ꯑꯗꯨꯒ ꯅꯪꯅ ꯀꯣꯜ ꯀꯛꯊꯠꯂꯤꯗꯨꯅ ꯀꯩꯒꯤ?" "ꯑꯣ, ꯑꯗꯨꯗꯣ ꯑꯩꯈꯣꯏ ꯏꯅꯥꯎꯄꯥꯅꯦ, ꯑꯩꯒꯤ ꯍꯦꯛ ꯃꯈꯥ꯫" "ꯑꯗꯨꯗꯤ ꯅꯪꯁꯦ ꯂꯩꯁꯥꯕꯤ? ꯀꯩꯒꯤ ꯑꯩꯉꯣꯟꯗ ꯃꯧ ꯁꯥꯔꯤꯅꯣ? ꯍꯦꯛ ꯅꯨꯡꯁꯤꯔꯛꯇꯕ ꯑꯩꯕꯨ ꯃꯧꯔ ꯀꯥꯏꯅ꯫" ꯋꯥꯁꯦ ꯍꯥꯏꯔꯒ ꯁꯅꯥ ꯅꯣꯛꯂꯛꯏ꯫ ꯍꯦꯟꯊꯣꯏꯕꯁꯨ ꯅꯣꯛꯆꯩ꯫ ꯑꯁꯨꯝꯅ ꯃꯇꯝ ꯁꯥꯡꯅ ꯁꯅꯥ ꯑꯃꯗꯤ ꯍꯦꯟꯊꯣꯏꯕ ꯇꯤꯟꯅꯔꯛꯄꯅ ꯍꯦꯟꯊꯣꯏꯕꯗ ꯁꯅꯥꯅ ꯃꯇꯝ ꯄꯨꯝꯕꯗ ꯀꯣꯜ ꯇꯧꯗꯨꯅ ꯁꯦꯟꯅꯖꯕ ꯍꯧꯔꯛꯏ꯫ ꯑꯗꯨꯗꯒꯤ ꯍꯦꯟꯊꯣꯏꯕ ꯃꯥꯏꯀꯩ ꯈꯪꯗꯅ ꯅꯨꯡꯁꯤꯕꯒꯤ ꯏꯊꯤꯜ ꯑꯃ ꯐꯥꯎꯔꯛꯈꯤ꯫ ꯑꯗꯨꯕꯨ ꯐꯣꯡꯗꯣꯛꯄꯗꯤ ꯉꯝꯖꯗ ꯋꯥꯅ ꯈꯥꯡꯖꯈꯤ꯫ ꯃꯇꯝꯒꯤ ꯈꯣꯡꯆꯠꯇꯤ ꯂꯦꯞꯄ ꯂꯩꯇꯦ꯫ ꯅꯣꯡꯃ ꯅꯣꯡꯃ ꯁꯨꯝ ꯍꯧꯈꯤꯕꯅ ꯃꯇꯝ ꯀꯨꯏꯔꯕꯒꯤ ꯇꯨꯡꯗ ꯅꯣꯡꯃꯗꯤ ꯍꯦꯟꯊꯣꯏꯕꯒꯤ ꯀꯀꯥꯒꯤ ꯃꯆꯥ ꯍꯦꯟꯊꯣꯏꯕꯒꯤꯅ ꯃꯅꯥꯎ ꯅꯤꯄꯥ ꯑꯅꯤꯜꯒ ꯃꯈꯣꯏ ꯑꯅꯤ ꯂꯩꯃꯤꯟꯅꯕ ꯇꯥꯟꯖꯥꯅꯤ꯫ ꯅꯨꯃꯤꯗꯥꯡ ꯋꯥꯏꯔꯝꯒꯤ ꯃꯇꯝꯅꯤ꯫ ꯁꯅꯥ ꯍꯦꯟꯊꯣꯏꯕꯗ ꯀꯣꯜ ꯇꯧꯔꯛꯏ꯫ ꯇꯥꯟꯖꯥ ꯑꯗꯨꯗ ꯑꯅꯤꯜꯒꯤ ꯈꯣꯟꯖꯦꯜ ꯇꯥꯕꯗ ꯁꯅꯥꯒ ꯑꯅꯤꯜꯒꯁꯨ ꯋꯥꯔꯤ ꯁꯥꯟꯅꯗꯨꯅ ꯃꯤꯡ ꯈꯪꯅꯈꯤ꯫ ꯑꯗꯨꯒ ꯑꯅꯤꯜꯅ ꯁꯅꯥꯗ ꯍꯥꯏ, "ꯑꯗꯣ ꯋꯥ ꯑꯃ ꯍꯥꯏꯗꯧ ꯂꯩꯀꯣ ꯑꯩꯈꯣꯏ꯫" "ꯀꯩ ꯋꯥꯅꯣ? ꯍꯦꯛꯇ ꯍꯥꯏꯌꯣ꯫" "ꯑꯩꯈꯣꯏ ꯇꯥꯃꯣꯌꯥꯏꯒꯤ ꯋꯥꯅꯤꯗ꯫" "ꯇꯥꯃꯣꯌꯥꯏ ꯑꯗꯤ ꯀꯅꯥꯅꯣ?" "ꯑꯩꯈꯣꯏ ꯗꯥ ꯍꯦꯟꯊꯣꯏꯕꯁꯦ ꯑꯩꯈꯣꯏ ꯃꯌꯥꯝꯒꯤꯗꯤ ꯇꯥꯃꯣꯌꯥꯏꯅꯦ꯫" "ꯑꯣ, ꯑꯗꯣ ꯀꯩ ꯋꯥꯅꯣ ꯍꯥꯏꯔꯛꯑꯣ꯫" ꯑꯅꯤꯜꯅ, "ꯑꯩꯕꯨ ꯍꯦꯛꯇ ꯍꯥꯏꯔꯗ꯭ꯔꯅꯦ?" ꯃꯤꯀꯨꯞꯇꯨꯗꯅꯤ ꯑꯅꯤꯜꯅ ꯃꯌꯥꯝꯕ ꯍꯦꯟꯊꯣꯏꯕꯒꯤ ꯃꯍꯨꯠ ꯁꯤꯟꯗꯨꯅ ꯃꯌꯥꯝꯕ ꯍꯦꯟꯊꯣꯏꯕꯅ ꯁꯅꯥꯕꯨ ꯅꯨꯡꯁꯤꯅ ꯐꯣꯡꯗꯣꯛꯄꯤꯈꯤꯕ꯫ ꯑꯗꯨꯕꯨ ꯁꯅꯥ ꯌꯥꯝ ꯁꯥꯎꯈꯤ꯫ ꯁꯅꯥ ꯁꯥꯎꯖꯩ ꯍꯥꯏꯕꯇꯅꯤ꯫ ꯍꯦꯟꯊꯣꯏꯕꯕꯨ ꯅꯨꯡꯁꯤꯖꯔꯝꯕꯅ ꯉꯥꯏꯍꯥꯛ ꯁꯥꯎꯔꯕꯁꯨ ꯄ꯭ꯔꯄꯣꯁꯇꯣ ꯑꯦꯛꯁꯦꯞ ꯇꯧꯈꯤ꯫ ꯍꯦꯟꯊꯣꯏꯕ ꯑꯃꯗꯤ ꯁꯅꯥ ꯍꯥꯟꯅꯒꯨꯝꯅ ꯋꯥꯔꯤ ꯑꯗꯨꯝ ꯁꯥꯟꯅꯩ꯫ ꯀꯔꯤꯒꯨꯝꯕ ꯃꯇꯝꯗ ꯍꯦꯟꯊꯣꯏꯕꯒꯤ ꯃꯅꯥꯎꯄꯥ ꯑꯅꯤꯜꯒꯁꯨ ꯁꯅꯥꯒꯁꯨ ꯋꯥꯔꯤ ꯁꯥꯟꯅꯕ ꯌꯥꯎꯏ꯫ ꯁꯅꯥꯅ ꯑꯅꯤꯜꯗ ꯍꯪꯉꯤ, "ꯅꯣꯏ ꯗꯥꯁꯦ ꯑꯩꯒꯤ ꯃꯔꯝꯗ ꯀꯩꯀꯩ ꯍꯥꯏꯒꯦ? ꯑꯩꯁꯦ ꯁꯛ ꯊꯤ ꯀꯥꯏꯅ ꯍꯥꯏꯗ꯭ꯔꯣ?" "ꯍꯥꯏꯗꯦꯗ꯫ ꯑꯩꯈꯣꯏ ꯇꯥꯃꯣꯌꯥꯏꯗꯤ ꯁꯛ ꯊꯤꯕ ꯑꯗꯨꯝꯕ ꯀꯩꯝꯇ ꯈꯦꯠꯅꯕ ꯈꯥꯏꯗꯕꯅꯤ꯫ ꯃꯥꯗꯤ ꯊꯃꯣꯏ ꯁꯦꯡꯕꯗ ꯈꯟꯕꯅꯤ꯫" "ꯑꯗꯣ ꯅꯣꯏ ꯗꯥꯁꯦ ꯇꯥꯃꯣꯌꯥꯏ ꯑꯗꯨꯝ ꯀꯧꯕ꯭ꯔꯣ?" "ꯀꯧꯏ꯫" "ꯑꯗꯨꯗꯤ ꯃꯥ ꯑꯃꯨꯛꯇ ꯄꯥꯏꯍꯜꯂꯣ, ꯃꯥꯒ ꯑꯃꯨꯛ ꯋꯥꯔꯤ ꯁꯥꯟꯅꯔꯒꯦ꯫" ꯑꯅꯤꯜ ꯐꯣꯟ ꯑꯗꯨ ꯍꯦꯟꯊꯣꯏꯕꯗ ꯑꯃꯨꯛ ꯄꯤ꯫ ꯍꯦꯟꯊꯣꯏꯕꯅ, "ꯍꯜꯂꯣ, ꯇꯥꯃꯣ ꯌꯥꯏ?" ꯍꯦꯟꯊꯣꯏꯕꯅ, "ꯑꯦ, ꯀꯩꯗꯧꯔꯒꯦ?" "ꯀꯩꯁꯨꯝ ꯇꯧꯗꯦꯗ꯫ ꯃꯤꯡꯁꯦ?" ꯁꯅꯥꯅ ꯈꯨꯝꯃꯤ꯫ "ꯑꯩꯁꯨ ꯇꯥꯃꯣ ꯌꯥꯏ ꯀꯧꯕ ꯌꯥꯗ꯭ꯔꯣ ꯍꯥꯏꯁꯤꯕꯣ?" "ꯌꯥꯏꯗ, ꯀꯩꯁꯨ ꯀꯥꯏꯗꯦꯗ꯫" ꯑꯗꯨꯅꯦꯕ꯫ ꯑꯁꯨꯝꯅ ꯋꯥꯔꯤ ꯁꯥꯟꯅꯗꯨꯅ ꯃꯇꯝ ꯀꯌꯥ ꯍꯧꯈ꯭ꯔꯦ꯫ ꯃꯔꯛꯇ ꯁꯅꯥꯒꯤ ꯃꯃꯥꯟꯅꯕꯤ ꯁꯣꯅꯤꯌꯥꯁꯨ ꯍꯦꯟꯊꯣꯏꯕꯒ ꯋꯥꯔꯤ ꯁꯥꯟꯅꯕ ꯃꯇꯥꯡ ꯌꯥꯎꯔꯦ꯫ ꯑꯗꯨꯕꯨ ꯅꯣꯡꯃꯗꯤ ꯏꯈꯪ ꯈꯪꯍꯧꯗꯅ ꯁꯅꯥ ꯑꯃꯗꯤ ꯁꯅꯥꯒꯤ ꯃꯃꯥꯟꯅꯕꯤ ꯁꯣꯅꯤꯌꯥ ꯃꯈꯣꯏ ꯑꯅꯤ ꯆꯪꯗꯨꯅ ꯍꯦꯟꯊꯣꯏꯕꯕꯨ ꯁꯛ ꯈꯪꯅꯕ ꯑꯣꯏꯅ ꯎꯅꯁꯦ ꯍꯥꯏꯅ ꯍꯥꯏꯔꯛꯏ꯫ ꯍꯦꯟꯊꯣꯏꯕꯗꯤ ꯌꯥꯝ ꯍꯔꯥꯎꯖꯈꯤ꯫ ꯃꯐꯝꯗꯤ ꯀꯗꯥꯏꯗ ꯊꯦꯡꯅꯁꯤꯒꯦ ꯍꯥꯏꯗꯨꯅ ꯍꯪꯅꯈꯤ꯫ ꯃꯈꯣꯏ ꯑꯅꯤꯅ ꯃꯈꯣꯏꯔꯣꯝꯗ ꯂꯥꯛꯅꯕ ꯍꯥꯏꯔꯝꯃꯤ꯫ "ꯑꯩꯗꯤ ꯏꯝꯐꯥꯜꯁꯦ ꯐꯖꯅ ꯂꯥꯛꯇ꯭ꯔꯤꯕꯅꯤꯅ ꯈꯪꯗꯧ ꯃꯥꯟꯗꯦ꯫ ꯅꯣꯏꯒꯤ ꯖꯒꯥꯁꯦ ꯀꯗꯥꯏ ꯖꯒꯥ ꯍꯥꯏꯔꯒ ꯈꯪꯗꯣꯏꯅꯣ?" "ꯁꯒꯣꯜꯕꯟ ꯍꯥꯏꯕꯅꯦ꯫" "ꯑꯣ, ꯑꯩ ꯂꯥꯛꯄꯨꯗꯤ ꯂꯥꯛꯀꯦ, ꯑꯗꯣ ꯈꯪꯗ꯭ꯔꯦꯗ꯫" ꯁꯅꯥꯅ, "ꯂꯥꯛꯇꯕ ꯌꯥꯔꯣꯏꯀꯣ, ꯑꯩꯗꯤ ꯁꯥꯎꯅꯤ꯫ ꯑꯗꯨ ꯑꯗꯥ ꯑꯩꯗꯤ ꯀꯩꯝꯇ ꯈꯪꯗꯦ꯫" ꯍꯦꯟꯊꯣꯏꯕ ꯅꯨꯃꯤꯠ ꯑꯃ ꯊꯥꯅꯗꯨꯅ ꯏꯝꯐꯥꯜꯗ ꯂꯥꯛꯈꯤ꯫ ꯑꯗꯨꯕꯨ ꯍꯦꯟꯊꯣꯏꯕꯗꯤ ꯂꯝꯕꯤ ꯈꯪꯗꯕꯅ ꯌꯥꯝ ꯋꯥꯅ ꯐꯣꯟꯗ ꯄꯥꯎ ꯐꯥꯎꯅꯗꯨꯅ ꯂꯥꯛꯈꯤ꯫ ꯑꯗꯨꯗꯒꯤ ꯍꯦꯟꯊꯣꯏꯕ ꯁꯒꯣꯜꯕꯟ ꯇꯦꯔꯥ ꯌꯧꯔꯛꯇꯨꯅ ꯂꯨꯀꯥꯝ ꯂꯩꯔꯛꯀꯤ ꯀ꯭ꯂꯕꯇ ꯂꯦꯞꯇꯨꯅ ꯀꯣꯜ ꯇꯧꯔꯒ ꯁꯅꯥꯗ ꯄꯥꯎ ꯐꯥꯎꯅꯔꯕ ꯃꯇꯨꯡ ꯃꯐꯝꯗꯨꯗ ꯎꯅꯅꯕ ꯍꯥꯏꯈꯤ꯫ ꯉꯥꯏꯍꯥꯛ ꯂꯩꯔꯒ ꯁꯅꯥ ꯐꯣꯟ ꯇꯧꯔꯛꯏ꯫ ꯑꯗꯨꯒ ꯍꯥꯏꯔꯦ, "ꯇꯥꯃꯣ ꯌꯥꯏ, ꯑꯩ ꯊꯣꯛꯂꯛꯄ ꯌꯥꯗꯧ ꯃꯥꯟꯗ꯭ꯔꯦ꯫ ꯕꯕꯥ ꯊꯕꯛ ꯍꯜꯂꯦ꯫ ꯀꯃꯥꯏꯅ ꯇꯧꯁꯤꯒꯦ?" ꯍꯦꯟꯊꯣꯏꯕꯅ, "ꯂꯥꯛꯑꯣꯅ ꯂꯥꯛꯑꯒ ꯑꯃꯨꯛ ꯎꯅꯗꯅ ꯍꯜꯂꯗꯤ ꯅꯨꯡꯉꯥꯏꯔꯔꯣꯏ꯫ ꯑꯗꯨꯅ ꯅꯪ ꯇꯥꯟꯖꯥ ꯑꯃꯗ ꯌꯦꯡꯉꯨ꯫" "ꯍꯣꯏ, ꯌꯦꯡꯉꯒꯦ꯫ ꯑꯗꯣ ꯇꯥꯃꯣ ꯌꯥꯏ, ꯗ꯭ꯔꯦꯁꯁꯦ ꯀꯩ ꯁꯦꯠꯂꯛꯀꯦ? ꯍꯣꯔꯦꯟ ꯑꯩꯅ ꯊꯣꯛꯂꯛꯄꯗ ꯈꯪꯅꯕ ꯑꯝꯇ ꯍꯥꯏꯔꯛꯑꯣ꯫" ꯍꯦꯟꯊꯣꯏꯕꯅ, "ꯑꯩ ꯁ꯭ꯀꯥꯏ ꯕ꯭ꯂꯨ ꯀꯂꯔ ꯇꯤ-ꯁꯥꯔꯠ ꯑꯃ, ꯑꯗꯨꯒ ꯕ꯭ꯂꯦꯛ ꯀꯂꯔꯒꯤ ꯖꯤꯟꯁꯀꯤ ꯕꯦꯒꯤ ꯑꯃ, ꯑꯗꯨꯒ ꯁ꯭ꯄꯣꯔꯠꯁ ꯁꯨꯁ ꯋꯥꯏꯠꯇ, ꯁꯤ ꯗ꯭ꯔꯦꯁꯁꯤꯅꯦ ꯑꯩꯅ ꯁꯦꯠꯂꯛꯏꯁꯦ꯫" "ꯍꯣꯏ, ꯍꯣꯏ꯫" "ꯑꯗꯨꯗꯤ ꯉꯥꯏꯍꯥꯛ ꯉꯥꯏꯔꯝꯃꯣ, ꯇꯥꯏꯃꯤꯡ ꯌꯦꯡꯂꯒ ꯑꯩ ꯊꯣꯛꯂꯛꯑꯒꯦ꯫" ꯋꯥꯁꯦ ꯍꯥꯏꯔꯒ ꯁꯅꯥ ꯐꯣꯟ ꯑꯗꯨ ꯊꯝꯈ꯭ꯔꯦ꯫ ꯍꯦꯟꯊꯣꯏꯕꯁꯨ ꯁꯅꯥꯈꯣꯏꯅ ꯊꯣꯛꯂꯛꯄ ꯌꯥꯝ ꯋꯥꯅ ꯉꯥꯏꯖꯩ꯫ ꯇꯟꯖꯥ ꯑꯗꯨꯗ ꯂꯩꯁꯥꯕꯤ ꯑꯅꯤ ꯍꯦꯟꯊꯣꯏꯕꯅ ꯂꯩꯔꯤꯕ ꯀ꯭ꯂꯕꯇꯨꯗ ꯃꯅꯥ ꯃꯁꯤꯡ ꯌꯣꯟꯐꯝꯗ ꯂꯩꯔꯤꯕ ꯃꯐꯝ ꯑꯗꯨꯗ ꯂꯩꯁꯥꯕꯤ ꯑꯅꯤꯗꯣ ꯃꯅꯥ ꯃꯁꯤꯡ ꯈꯔ ꯂꯩꯔꯤ꯫ ꯍꯦꯟꯊꯣꯏꯕꯗꯁꯨ ꯑꯃꯨꯛ ꯑꯃꯨꯛ ꯌꯦꯡꯂꯛꯏ꯫ ꯍꯦꯟꯊꯣꯏꯕꯗꯤ ꯍꯥꯏꯐꯦꯠ ꯌꯦꯡꯉꯤ꯫ ꯐꯣꯟꯗꯨ ꯃꯦꯠꯇꯨꯅ ꯁꯅꯥꯗ ꯀꯣꯜ ꯇꯧꯏ, ꯊꯣꯛꯂꯛꯑꯕ ꯍꯪꯒꯦ ꯍꯥꯏꯗꯨꯅ꯫ ꯑꯗꯨꯕꯨ ꯐꯣꯟꯗꯣ ꯑꯣꯐ ꯂꯩꯈ꯭ꯔꯦ꯫ ꯍꯦꯟꯊꯣꯏꯕ ꯐꯣꯟ ꯆꯠꯇꯕꯗꯨꯅ ꯋꯥꯈꯜꯗꯤ ꯅꯨꯡꯉꯥꯏꯖꯗ꯭ꯔꯦ꯫ ꯌꯦꯟꯁꯥꯡ ꯂꯩꯔꯝꯕ ꯂꯩꯁꯥꯕꯤ ꯑꯅꯤꯗꯨꯁꯨ ꯆꯠꯈ꯭ꯔꯦ꯫ ꯍꯦꯟꯊꯣꯏꯕ ꯋꯥꯈꯜ ꯅꯨꯡꯉꯥꯏꯇꯅ ꯂꯩꯔꯤꯉꯩ ꯇꯟꯖꯥꯅꯤ, ꯁꯅꯥꯒꯤ ꯀꯣꯜ ꯂꯥꯛꯑꯝꯃꯤ꯫ ꯍꯦꯟꯊꯣꯏꯕꯁꯨ ꯀꯣꯜ ꯑꯗꯣ ꯍꯔꯥꯎꯅ ꯄꯥꯏꯖꯩ꯫ ꯑꯗꯨꯒ ꯍꯥꯏꯔꯦ, "ꯇꯥꯃꯣ ꯌꯥꯏ, ꯑꯩ ꯊꯣꯛꯂꯛꯄ ꯌꯥꯗ꯭ꯔꯦ꯫ ꯅꯪ ꯌꯨꯝꯗ ꯍꯜꯂꯣ꯫" "ꯀꯩꯅꯣ ꯍꯥꯏꯁꯤꯕꯣ? ꯎꯄꯥꯏ ꯑꯝꯇ ꯂꯩꯔꯣꯏꯗ꯭ꯔꯣ? ꯍꯥꯏꯐꯦꯠꯇ ꯑꯣꯏꯔꯁꯨ ꯁꯛ ꯈꯪꯅꯤꯡꯉꯤ꯫" "ꯌꯥꯔꯔꯣꯏꯕ, ꯕꯕꯥ ꯌꯨꯝꯗ ꯂꯩꯔꯤ꯫ ꯑꯗꯨꯅ ꯌꯨꯝꯗ ꯍꯜꯂꯣ꯫ ꯑꯩ ꯑꯣꯏꯅ ꯅꯣꯏꯔꯣꯝꯗ ꯂꯥꯛꯀꯦ꯫ ꯅꯪ ꯁꯥꯎꯔꯅꯣꯕ꯫" ꯍꯦꯟꯊꯣꯏꯕ ꯋꯥꯈꯜꯗꯤ ꯅꯨꯡꯉꯥꯏꯔꯝꯗꯦ꯫ ꯁꯛ ꯐꯥꯎꯕ ꯎꯕ ꯐꯪꯗꯅ ꯃꯌꯨꯝꯗ ꯍꯜꯂꯛꯑꯦ꯫ ꯑꯗꯨꯒ ꯌꯨꯝ ꯌꯧꯕꯒ ꯗ꯭ꯔꯦꯁꯇꯣ ꯆꯦꯟꯖ ꯇꯧꯕꯒ ꯁꯅꯥꯅ ꯐꯣꯟ ꯇꯧꯔꯛꯏ꯫ "ꯇꯥꯃꯣ ꯌꯥꯏ, ꯌꯨꯝ ꯌꯧꯔꯕꯣ?" "ꯎꯝ, ꯌꯧꯔꯦ꯫ ꯉꯁꯥꯏ ꯑꯩꯗꯤ ꯇꯥꯃꯣ ꯌꯥꯏꯕꯨ ꯎꯍꯧꯋꯦ꯫ ꯌꯥꯝ ꯐꯖꯩꯀꯣ꯫ ꯅꯨꯄꯥ ꯌꯥꯝ ꯊꯣꯛꯑꯦ꯫" ꯍꯦꯟꯊꯣꯏꯕ ꯄꯨꯡꯉꯛ ꯉꯛꯈ꯭ꯔꯦ꯫ ꯑꯗꯨꯒ ꯍꯥꯏꯔꯦ, "ꯀꯃꯥꯏꯅ ꯑꯩ ꯎꯍꯧꯔꯤꯅꯣ?" "ꯑꯗꯨꯕꯨꯔꯣ, ꯉꯁꯥꯏ ꯁꯣꯅꯤꯌꯥꯒ ꯑꯩꯒ ꯏꯟꯁꯥꯡ ꯂꯩꯔꯒ ꯇꯥꯃꯣ ꯌꯥꯏꯕꯨ ꯂꯣꯟꯅ ꯌꯦꯡꯖꯕꯅꯤ꯫ ꯑꯩꯅ ꯇꯨꯃꯤꯟ ꯇꯨꯃꯤꯟ ꯂꯣꯟꯅ ꯌꯦꯡꯕꯗꯨꯗ ꯁꯣꯅꯤꯌꯥꯅ 'ꯌꯦꯡꯂꯨꯅꯨ, ꯆꯤꯡꯅꯈꯤꯅꯤ' ꯍꯥꯏꯅ ꯑꯩꯉꯣꯟꯗ ꯆꯩꯔꯤꯕ꯫" ꯍꯦꯟꯊꯣꯏꯕꯅ, "ꯑꯗꯨꯒ ꯐꯣꯟ ꯑꯣꯐ ꯂꯩꯗꯨꯅ ꯀꯩꯒꯤ?" "ꯐꯣꯟ ꯑꯣꯐ ꯊꯝꯗ꯭ꯔꯗꯤ ꯀꯃꯥꯏꯅ ꯅꯃꯥꯡꯗ ꯃꯅꯥ ꯃꯁꯤꯡ ꯂꯩꯗꯣꯏꯅꯣ ꯑꯩꯗꯤ? ꯑꯩꯅꯤ ꯈꯪꯗꯅꯕ ꯇꯧꯔꯤꯅꯦ꯫" ꯍꯦꯟꯊꯣꯏꯕ ꯋꯥꯍꯩꯗꯨ ꯇꯥꯕꯗ ꯌꯥꯝ ꯆꯥꯛꯆꯔꯝꯃꯤ꯫ ꯁꯅꯥꯍꯣꯏꯅꯤ ꯈꯪꯂꯝꯃꯕꯗꯤ ꯀꯌꯥꯗ ꯐꯖꯅ ꯌꯦꯡꯖꯔꯝꯒꯗꯕ ꯈꯟꯖꯗꯨꯅ ꯆꯥꯛꯆꯩ꯫ ꯋꯥꯔꯤꯁꯤꯒꯤ ꯑꯍꯥꯟꯕ ꯏꯄꯤꯁꯣꯗ ꯃꯇꯥꯡ ꯑꯁꯤꯗ ꯂꯣꯏꯁꯤꯟꯖꯔꯦ꯫ ꯋꯥꯔꯤꯁꯤꯕꯨ ꯇꯥꯕꯤꯔꯤꯕ ꯈꯨꯗꯤꯡꯃꯛꯅ ꯆꯦꯅꯦꯜ ꯑꯁꯤꯕꯨ ꯁꯄꯣꯔꯠ ꯇꯧꯕꯤꯕ, ꯅꯨꯡꯁꯤꯕꯤꯕ ꯑꯣꯏꯅ ꯂꯥꯏꯛ ꯑꯃꯗꯤ ꯁꯤꯌꯔ, ꯑꯗꯨꯒ ꯁꯕꯁꯀ꯭ꯔꯥꯏꯕ ꯇꯧꯕ ꯀꯥꯎꯕꯤꯒꯅꯨ꯫ ꯋꯥꯔꯤꯁꯤ ꯇꯥꯕꯤꯕꯒꯤꯗꯃꯛꯇ ꯃꯌꯥꯝꯕꯨ ꯊꯥꯒꯠꯆꯔꯤ꯫ ꯑꯗꯨꯕꯨ ꯎꯄꯥꯏ ꯂꯩꯇ꯭ꯔꯗꯨꯅ ꯍꯦꯟꯊꯣꯏꯕ ꯀꯔꯝꯕ ꯃꯇꯝꯗ ꯃꯥꯕꯨ ꯎꯖꯕ ꯐꯪꯖꯒꯗꯒꯦ ꯈꯟꯖꯩ꯫ ꯍꯥꯟꯅꯒꯤ ꯃꯇꯧꯒꯨꯝ ꯁꯅꯥ ꯑꯃꯗꯤ ꯍꯦꯟꯊꯣꯏꯕ ꯅꯨꯡꯇꯤꯒꯤ ꯂꯦꯞꯇꯅ ꯄꯥꯎ ꯐꯥꯎꯅꯔꯤ꯫ ꯁꯅꯥꯅ ꯍꯦꯟꯊꯣꯏꯕꯕꯨ ꯃꯤꯀꯨꯞ ꯈꯨꯗꯤꯡ ꯁꯦꯟꯅꯖꯕ ꯑꯃꯗꯤ ꯆꯦꯛꯁꯤꯟꯖꯕꯅ ꯍꯦꯟꯊꯣꯏꯕ ꯃꯇꯝ ꯑꯌꯥꯝꯕꯗ ꯋꯥꯅ ꯈꯥꯡꯖꯩ꯫ ꯃꯔꯝꯗꯤ ꯑꯆꯤꯟꯕ ꯊꯕꯛ ꯊꯧꯔꯝ ꯀꯌꯥꯗ ꯐꯣꯟ ꯄꯥꯏꯗꯦ ꯍꯥꯏꯗꯨꯅ ꯁꯅꯥꯒꯤ ꯅꯤꯡꯉꯥꯏ ꯀꯟꯕꯅ ꯑꯁꯨꯝꯅ ꯃꯇꯝ ꯀꯌꯥꯁꯨ ꯍꯧꯈ꯭ꯔꯦ꯫ ꯁꯖꯤꯕꯨꯒꯤ ꯅꯣꯡꯃ ꯄꯥꯟꯕ ꯆꯩꯔꯥꯎꯕ ꯅꯨꯃꯤꯠ ꯌꯧꯔꯛꯂꯦ꯫ ꯅꯨꯃꯤꯠꯁꯤꯁꯨ ꯁꯅꯥꯅ ꯀꯣꯜ ꯇꯧꯔꯛꯑꯦ꯫ ꯐꯣꯟ ꯑꯗꯣ ꯍꯦꯟꯊꯣꯏꯕꯅ ꯂꯧꯈꯠꯂꯦ꯫ "ꯇꯥꯃꯣ ꯌꯥꯏ, ꯍꯥꯎꯅꯦ, ꯍꯣꯔꯦꯟ ꯆꯩꯔꯥꯎ ꯆꯤꯡ ꯀꯥꯔꯣꯏꯗ꯭ꯔꯣ?" "ꯀꯥꯗꯣꯏꯅꯤ, ꯀꯩꯗꯧꯔꯦ?" "ꯍꯣꯔꯦꯟ ꯑꯩꯈꯣꯏ ꯅꯣꯏ ꯑꯗꯣꯝꯗ ꯂꯥꯛꯇꯣꯏꯅꯤ꯫" "ꯑꯣ, ꯐꯔꯦꯅꯦ, ꯑꯗꯨꯗꯤ ꯍꯣꯔꯦꯟ ꯂꯥꯛꯄꯗ ꯅꯪꯒꯤ ꯐꯣꯇꯣ ꯈꯔ ꯄꯤꯔꯛꯀꯦꯔꯥ? ꯑꯩ ꯅꯪꯒꯤ ꯐꯣꯇꯣꯗꯣ ꯏꯅꯥꯛꯇ ꯊꯝꯅꯤꯡꯉꯤ꯫ ꯎꯅꯤꯡꯕ ꯃꯇꯝꯗ ꯐꯣꯇꯣꯗꯨꯗ ꯎꯅꯕ ꯌꯥꯕ꯭ꯔꯣ?" "ꯐꯣꯇꯣ ꯀꯌꯥ ꯄꯤꯌꯨ ꯍꯥꯏꯅꯣ?" "ꯈꯪꯗꯦ, ꯃꯉꯥꯔ ꯇꯔꯨꯛꯂ ꯑꯗꯨꯋꯥꯏꯃꯨꯛꯇꯤ ꯄꯥꯝꯃꯦ ꯑꯩ꯫" "ꯍꯣꯏ, ꯍꯣꯔꯦꯟ ꯄꯣꯔꯛꯀꯦ꯫" ꯑꯁꯨꯝꯅ ꯋꯥꯔꯤ ꯁꯥꯟꯅꯔꯝꯂꯒ ꯍꯦꯟꯊꯣꯏꯕꯁꯨ ꯑꯌꯨꯛꯀꯤ ꯁꯦꯝꯂꯤꯕ ꯂꯥꯡꯂꯤꯕ ꯃꯊꯦꯜ ꯂꯨꯀꯣꯏ ꯃꯌꯥꯝꯗꯣ ꯃꯊꯦꯜ ꯂꯥꯟꯅꯗꯨꯅ ꯌꯨꯝ ꯑꯃꯒ ꯑꯃꯒ ꯂꯥꯟꯅꯕ ꯂꯣꯏꯔꯗꯨꯅ ꯆꯥꯛ ꯏꯁꯤꯡ ꯆꯥꯊꯣꯛꯑꯒ ꯃꯃꯥꯟꯅꯕ ꯈꯔꯒ ꯆꯤꯡ ꯀꯥꯔꯛꯑꯦ꯫ ꯂꯥꯏ ꯈꯨꯔꯨꯝꯕ ꯂꯣꯏꯔꯕ ꯃꯇꯨꯡꯗ ꯍꯦꯟꯊꯣꯏꯕ ꯂꯝꯄꯥꯛ ꯑꯆꯧꯕ ꯑꯃꯗ ꯃꯃꯥꯟꯅꯕꯁꯤꯡꯗꯨꯒ ꯄꯨꯟꯅ ꯁꯤꯡꯖꯨ ꯆꯥꯗꯨꯅ ꯐꯝꯂꯒ ꯅꯨꯡꯉꯥꯏꯅ ꯋꯥꯔꯤ ꯁꯥꯗꯨꯅ ꯂꯩ꯫ ꯇꯥꯟꯖꯥ ꯑꯗꯨꯗ ꯁꯅꯥꯒꯤ ꯃꯦꯁꯦꯖ ꯑꯃ ꯂꯥꯛꯑꯦ꯫ "ꯇꯥꯃꯣ ꯌꯥꯏ, ꯑꯩꯈꯣꯏ ꯂꯥꯏ ꯈꯨꯔꯨꯝꯐꯝꯗ ꯂꯥꯛꯑꯦ꯫" ꯑꯗꯨꯗꯒꯤ ꯍꯦꯟꯊꯣꯏꯕ ꯃꯦꯁꯦꯖꯇꯣ ꯄꯥꯕ ꯂꯣꯏꯔꯒ ꯔꯤꯄ꯭ꯂꯥꯏ ꯍꯜꯂꯦ꯫ ꯃꯈꯥ ꯇꯥꯅ ꯃꯃꯥꯟꯅꯕꯁꯤꯡꯗꯨꯒ ꯄꯨꯟꯅ ꯐꯝꯗꯨꯅ ꯁꯤꯡꯖꯨ ꯆꯥꯗꯨꯅ ꯂꯩꯔꯤ꯫ ꯉꯥꯏꯍꯥꯛꯀꯤ ꯃꯇꯨꯡꯗ ꯍꯦꯟꯊꯣꯏꯕꯅ ꯐꯝꯂꯤꯕ ꯃꯐꯝ ꯑꯗꯨꯒꯤ ꯍꯦꯛ ꯅꯥꯀꯟꯗ ꯂꯩꯁꯥꯕꯤ ꯈꯔꯅ ꯂꯦꯞꯇꯨꯅ ꯃꯨꯟꯅ ꯌꯦꯡꯗꯨꯅ ꯂꯩꯔꯝꯕꯗꯣ ꯍꯦꯟꯊꯣꯏꯕꯅ ꯎꯔꯦ꯫ ꯑꯗꯨꯕꯨ ꯍꯦꯟꯊꯣꯏꯕꯗꯤ ꯂꯩꯁꯥꯕꯤꯁꯤꯡꯗꯨꯅ ꯑꯗꯨꯝꯅ ꯌꯦꯡꯗꯨꯅ ꯂꯩꯕꯗꯨꯗ ꯃꯃꯥꯟꯅꯕꯁꯤꯡꯗ ꯍꯥꯏ, "ꯚꯥꯏ ꯃꯌꯥꯝ, ꯑꯁꯤꯗ ꯂꯩꯔꯤꯕ ꯂꯩꯁꯥꯕꯤꯁꯦ ꯑꯩ ꯂꯥꯛꯅꯒꯦ ꯌꯦꯡꯉꯨ꯫" ꯋꯥꯁꯦ ꯍꯥꯏꯗꯨꯅ ꯍꯦꯟꯊꯣꯏꯕꯅ ꯁꯤꯡꯖꯨ ꯆꯥꯔꯝꯕꯗꯒꯤ ꯃꯥꯒꯤ ꯃꯈꯨꯠꯇꯣ ꯑꯗꯨꯅ ꯁꯥꯏꯟ ꯇꯧꯗꯨꯅ ꯂꯩꯁꯥꯕꯤꯁꯤꯡꯗꯨꯗ ꯐꯣꯟ ꯅꯝꯕꯔ ꯄꯤꯔꯣ, ꯄꯥꯎ ꯐꯥꯎꯅꯁꯦ ꯍꯥꯏꯗꯨꯅ ꯇꯧꯁꯤꯜꯂꯦ꯫ ꯑꯗꯨꯗꯒꯤꯗꯤ ꯃꯈꯣꯏ ꯄꯟꯊꯕ ꯇꯧꯗꯅ ꯆꯠꯈ꯭ꯔꯦ꯫ ꯍꯦꯟꯊꯣꯏꯕꯈꯣꯏꯁꯨ ꯑꯗꯨꯝ ꯐꯝꯗꯨꯅ ꯂꯩꯍꯧꯔꯦ꯫ ꯉꯥꯏꯍꯥꯛꯀꯤ ꯃꯇꯨꯡ ꯃꯦꯁꯦꯖ ꯑꯃ ꯂꯥꯛꯏ꯫ "ꯇꯥꯃꯣ ꯌꯥꯏ, ꯑꯩꯈꯣꯏ ꯆꯠꯂꯒꯦ꯫" ꯃꯦꯁꯦꯖꯇꯨ ꯎꯕꯗ ꯍꯦꯟꯊꯣꯏꯕ ꯐꯝꯂꯝꯕꯗꯒꯤ ꯍꯧꯒꯠꯇꯨꯅ ꯀꯣꯜ ꯇꯧꯗꯨꯅ ꯀꯣꯏꯊꯤ ꯊꯤꯖꯔꯦ꯫ ꯁꯅꯥꯕꯨ ꯑꯃꯨꯛꯇꯪ ꯎꯕ ꯐꯪꯖꯔꯕꯗꯤ ꯍꯥꯏꯗꯨꯅ꯫ ꯃꯤ ꯌꯥꯝ ꯇꯤꯟꯕ ꯂꯝꯄꯥꯛ ꯑꯣꯏꯕꯅ, ꯌꯥꯝꯅꯁꯨ ꯂꯥꯡꯕꯅ ꯃꯔꯝ ꯑꯣꯏꯗꯨꯅ, ꯌꯥꯝ ꯋꯥꯅ ꯐꯣꯟꯗ ꯋꯥꯔꯤ ꯁꯥꯗꯨꯅ ꯍꯦꯟꯊꯣꯏꯕꯅ ꯁꯅꯥꯒꯤ ꯂꯩꯐꯝ ꯀꯣꯏꯊꯤ ꯊꯤꯕ ꯍꯧꯔꯛꯑꯦ꯫ ꯉꯥꯏꯍꯥꯛ ꯊꯤꯔꯕ ꯃꯇꯨꯡꯗ ꯍꯦꯟꯊꯣꯏꯕ ꯅꯨꯡ ꯑꯆꯧꯕ ꯑꯃꯒꯤ ꯃꯊꯛꯇ ꯀꯥꯈꯠꯇꯨꯅ ꯂꯦꯞꯄꯒ ꯀꯣꯏꯌꯦꯡ ꯌꯦꯡꯖꯔꯦ꯫ ꯅꯥꯀꯟꯗꯒꯤ ꯏꯈꯪ ꯈꯪꯍꯧꯗꯅ ꯒꯥꯔꯤ ꯄꯥꯔꯛ ꯇꯧꯔꯤꯕ ꯑꯗꯣꯝꯗꯒꯤ ꯒꯥꯔꯤ ꯑꯃꯒꯤ ꯃꯔꯨꯝꯗꯒꯤ ꯉꯁꯥꯏ ꯍꯦꯟꯊꯣꯏꯕꯅ ꯂꯥꯛꯅꯈꯤꯕ ꯐꯣꯟ ꯅꯝꯕꯔ ꯍꯪꯈꯤꯕ ꯂꯩꯁꯥꯕꯤꯗꯣ, ꯑꯗꯨꯒ ꯈꯔ ꯑꯍꯜ ꯑꯣꯏꯔꯕꯤ ꯅꯨꯄꯤ ꯑꯃꯒ ꯊꯣꯛꯃꯤꯟꯅꯔꯛꯄꯗꯨ ꯎꯕꯗ ꯄꯨꯡꯉꯛ ꯉꯛꯈ꯭ꯔꯦ ꯍꯦꯟꯊꯣꯏꯕꯗꯤ꯫ ꯑꯗꯨꯒ ꯂꯥꯛꯅꯔꯤꯕ ꯃꯤꯁꯛꯇꯣ ꯀꯅꯥꯁꯨ ꯑꯣꯏꯔꯝꯗ꯭ꯔꯦ, ꯁꯅꯥ ꯑꯣꯏꯔꯝꯃꯤ꯫ ꯍꯦꯟꯊꯣꯏꯕ ꯏꯀꯥꯏꯕ ꯀꯌꯥ ꯑꯗꯨꯅ ꯃꯃꯥꯏ ꯊꯥꯡꯒꯠꯇꯨꯅ ꯆꯪꯕꯁꯨ ꯉꯝꯈꯤꯗ꯭ꯔꯦ, ꯅꯣꯟꯊꯗꯨꯅ ꯇꯨꯃꯤꯟ ꯂꯩꯈ꯭ꯔꯦ꯫ ꯁꯅꯥ ꯑꯃꯗꯤ ꯃꯃꯥ ꯆꯪꯉꯛꯇꯨꯅ ꯋꯥꯔꯤ ꯁꯥꯟꯅꯔꯦ꯫ "ꯇꯥꯃꯣ ꯌꯥꯏ, ꯑꯩꯈꯣꯏ ꯆꯠꯂꯒꯦ꯫ ꯐꯣꯇꯣꯗꯤ ꯀꯔꯥꯏꯅꯣ ꯉꯁꯥꯏ ꯄꯨꯔꯛꯀꯅꯤ ꯍꯥꯏꯈꯤꯕꯗꯣ?" "ꯇꯥꯃꯣ ꯌꯥꯏ, ꯄꯨꯔꯛꯇ꯭ꯔꯦ꯫ ꯀꯥꯎꯔꯦ ꯉꯁꯥꯏ ꯍꯥꯊꯨ ꯍꯥꯊꯨ ꯂꯣꯏꯁꯤꯟꯕꯗꯨꯗ꯫" "ꯑꯗꯣ ꯆꯠꯂꯣ, ꯐꯖꯅ ꯆꯠꯂꯣ꯫ ꯌꯨꯝ ꯌꯧꯔꯒ ꯈꯪꯍꯜꯂꯛꯑꯣ꯫" "ꯍꯣꯏ, ꯆꯠꯂꯦ꯫" ꯑꯁꯨꯝꯅ ꯁꯅꯥ ꯑꯃꯗꯤ ꯃꯈꯣꯏꯒ ꯂꯥꯛꯃꯤꯟꯅꯕ ꯃꯌꯥꯝꯁꯨ ꯍꯟꯈ꯭ꯔꯦ꯫ ꯑꯗꯨꯕꯨ ꯍꯦꯟꯊꯣꯏꯕꯗꯤ ꯏꯀꯥꯏ ꯅꯨꯡꯁꯤ ꯌꯥꯅꯕ ꯑꯅꯤꯅ ꯄꯨꯟꯗꯨꯅ ꯆꯥꯛꯅ ꯂꯩꯍꯧꯔꯦ꯫ ꯃꯃꯥꯟꯅꯕꯁꯤꯡꯗꯨꯒꯤ ꯃꯅꯥꯛꯇ ꯆꯪꯗꯨꯅ ꯑꯃꯨꯛ ꯐꯝꯂꯦ꯫ ꯑꯗꯨꯕꯨ ꯍꯦꯟꯊꯣꯏꯕꯗꯤ ꯃꯌꯥꯝ ꯄꯨꯟꯅ ꯆꯥꯔꯤꯕ ꯁꯤꯡꯖꯨ ꯑꯗꯣ ꯋꯥꯈꯜ ꯇꯥꯅ ꯆꯥꯕ ꯍꯥꯏꯕꯗꯨꯗꯤ ꯑꯣꯏꯗ꯭ꯔꯦ꯫ ꯑꯁꯨꯝꯅ ꯆꯩꯔꯥꯎ ꯆꯤꯡꯗꯒꯤ ꯃꯈꯣꯏ ꯃꯌꯨꯝꯗ ꯍꯜꯂꯛꯂꯕ ꯃꯇꯝꯗ ꯃꯃꯥꯟꯅꯕꯁꯤꯡꯗꯣ ꯃꯥꯒꯤ ꯃꯥꯒꯤ ꯃꯌꯨꯝꯗ ꯆꯪꯈ꯭ꯔꯦ꯫ ꯍꯦꯟꯊꯣꯏꯕꯁꯨ ꯃꯌꯨꯝꯗ ꯉꯁꯥꯏ ꯊꯣꯛꯈꯤꯕꯁꯤꯡꯗꯣ ꯅꯤꯡꯁꯤꯡꯗꯨꯅ ꯏꯀꯥꯏꯕ ꯑꯃꯗꯤ ꯍꯔꯥꯎꯕ ꯀꯌꯥꯅ ꯃꯊꯟꯇ ꯆꯥꯛꯆꯩ꯫ ꯇꯟꯖꯥ ꯑꯗꯨꯗ ꯁꯅꯥꯅ ꯐꯣꯟ ꯇꯧꯔꯛꯑꯦ꯫ ꯍꯦꯟꯊꯣꯏꯕꯁꯨ ꯐꯣꯟ ꯑꯗꯣ ꯍꯦꯛ ꯄꯥꯏꯈꯠꯄꯒ ꯍꯜꯂꯣ ꯍꯥꯏꯕ ꯅꯪꯗ꯭ꯔꯤꯉꯩ ꯁꯅꯥꯅ, "ꯇꯥꯃꯣꯌꯥꯏ꯫" "ꯍꯥꯎ꯫" "ꯉꯁꯥꯏ ꯑꯩ ꯌꯥꯝ ꯏꯀꯥꯏ꯫ ꯉꯁꯤꯗꯤ ꯑꯩ ꯌꯥꯝ ꯀꯞꯅꯤꯡꯉꯤ꯫" ꯋꯥꯁꯦ ꯍꯥꯏꯔꯒ ꯁꯅꯥ ꯍꯤꯛ ꯍꯤꯛ ꯂꯥꯎꯅ ꯀꯞꯆꯩ꯫ ꯍꯦꯟꯊꯣꯏꯕꯗꯤ ꯃꯍꯧꯁꯥꯅ ꯁꯅꯥ ꯀꯞꯀꯜꯂꯤ ꯈꯪꯕꯅ ꯁꯅꯥꯕꯨ ꯊꯦꯝꯖꯤꯟꯕꯤ꯫ "ꯁꯅꯥ, ꯀꯞꯀꯅꯨ꯫ ꯇꯁꯦꯡꯅ ꯑꯩꯗꯤ ꯅꯪ ꯃꯁꯛ ꯈꯪꯗꯕꯗꯨꯗ ꯇꯧꯈꯤꯕꯅꯤ꯫ ꯇꯥꯃꯣꯌꯥꯏ, ꯅꯪ ꯅꯃꯤꯠ ꯌꯥꯝ ꯉꯥꯎꯏ ꯅꯪ꯫" "ꯁꯅꯥ, ꯑꯩ ꯉꯁꯤꯗꯤ ꯏꯃꯥꯟꯅꯕ ꯄꯨꯟꯕꯗꯨꯗ ꯈꯔ ꯂꯥꯡꯉꯨꯔꯦ꯫" "ꯍꯣꯏ, ꯐꯔꯦ꯫ ꯑꯗꯨꯅ ꯑꯗꯨ ꯑꯣꯏꯈ꯭ꯔꯁꯨ, ꯉꯁꯥꯏ ꯅꯪꯅ ꯃꯃꯥꯍꯣꯏ ꯅꯦꯅꯦꯍꯣꯏ ꯃꯌꯥꯝꯒꯤ ꯃꯃꯥꯡꯗ ꯐꯣꯟ ꯅꯝꯕꯔ ꯄꯤꯔꯛꯑꯣ ꯀꯥꯏꯅ ꯁꯥꯏꯟ ꯇꯧꯔꯛꯄꯗꯣ, ꯑꯩ ꯀꯌꯥꯝ ꯏꯀꯥꯏ ꯃꯃꯥꯍꯣꯏꯒꯤ ꯃꯃꯥꯡꯗ꯫ ꯑꯗꯣ ꯉꯁꯥꯏ ꯅꯪ ꯀꯩꯒꯤ ꯂꯦꯞꯄꯒ ꯂꯩꯔꯤꯅꯣ? ꯀꯣꯛ ꯀꯧꯔꯛꯑꯗꯤ ꯐꯒꯗꯕ꯫ ꯑꯩꯗꯤ ꯅꯁꯛꯀ ꯈꯪꯗꯕꯗꯨꯗ꯫" ꯁꯅꯥꯅ, "ꯉꯁꯥꯏ ꯂꯦꯞꯄꯒ ꯂꯩꯔꯤꯗꯣ ꯑꯩꯅ ꯃꯃꯥꯗ ꯍꯥꯏꯕ, ꯑꯥꯗꯒꯤ ꯇ꯭ꯔꯤꯁꯥꯠ ꯂꯤꯠꯄꯁꯦ ꯇꯥꯃꯣꯌꯥꯏ ꯃꯥꯜꯂꯦ꯫ ꯑꯩꯅ ꯎꯈꯤꯕ ꯇꯥꯃꯣꯌꯥꯏꯒꯤ ꯁꯛꯇꯝꯗꯣ ꯑꯁꯤꯅꯤ ꯍꯥꯏꯅ ꯍꯥꯏꯅꯔꯤꯉꯩꯗ ꯅꯪꯅ ꯑꯃꯨꯛ ꯂꯥꯛꯅꯔꯛꯄꯤꯒ ꯇꯧꯏ꯫" ꯍꯦꯟꯊꯣꯏꯕꯁꯨ ꯁꯅꯥꯕꯨ ꯁꯥꯎꯗꯅꯕ ꯊꯦꯝꯖꯤꯜꯂꯒ ꯅꯨꯃꯤꯗꯥꯡ ꯑꯣꯏꯕꯒ ꯒꯨꯗ ꯅꯥꯏꯠ ꯍꯥꯏꯔꯒ ꯐꯣꯟ ꯑꯗꯨ ꯊꯝꯅꯈ꯭ꯔꯦ꯫ ꯑꯗꯨꯒ ꯇꯨꯝꯅꯈ꯭ꯔꯦ꯫ ꯃꯁꯤꯒꯤ ꯃꯈꯥ ꯇꯥꯔꯛꯄꯗ ꯃꯈꯣꯏ ꯑꯅꯤ ꯁꯨꯝ ꯈꯪꯅꯔꯛꯄꯅ ꯅꯣꯡꯃꯗꯤ ꯏꯈꯪ ꯈꯪꯍꯧꯗꯅ ꯃꯈꯣꯏ ꯑꯅꯤ ꯌꯦꯛ ꯁꯂꯥꯏ ꯂꯥꯏꯍꯪꯅꯔꯦ꯫ ꯍꯦꯟꯊꯣꯏꯕ ꯑꯃꯗꯤ ꯁꯅꯥ ꯌꯦꯛ ꯁꯂꯥꯏ ꯄꯨꯜꯂꯝꯃꯤ꯫ ꯍꯦꯟꯊꯣꯏꯕꯗꯤ ꯐꯅ ꯄꯨꯜꯂꯕꯁꯨ, ꯐꯅ ꯅꯨꯡꯁꯤꯖꯔꯕꯁꯨ ꯌꯦꯛ ꯍꯥꯏꯕꯁꯦ ꯐꯠꯇꯕꯅ ꯂꯥꯞꯊꯣꯛꯅꯕ ꯍꯣꯠꯅꯖꯩ꯫ ꯑꯗꯨꯕꯨ ꯁꯅꯥꯗꯤ ꯄꯨꯟꯁꯤꯒꯤ ꯑꯍꯥꯟꯕ ꯅꯨꯡꯁꯤꯕ ꯃꯁꯛ ꯈꯪꯖꯔꯛꯄ ꯇꯥꯡꯀꯛ ꯑꯁꯤꯗ ꯌꯦꯛ ꯍꯥꯏꯕꯁꯤ ꯂꯩꯔꯝꯕꯅ ꯀꯞꯄ ꯅꯠꯇꯅ ꯎꯄꯥꯏ ꯂꯩꯖꯈꯤꯗꯦ꯫ ꯑꯗꯨꯕꯨ ꯁꯅꯥ ꯍꯦꯟꯊꯣꯏꯕꯗ ꯅꯨꯡꯇꯤꯒꯤ ꯐꯣꯟ ꯇꯧꯔꯛꯄꯗꯤ ꯂꯦꯞꯂꯝꯗꯦ꯫ ꯁꯅꯥꯗꯤ ꯍꯦꯟꯊꯣꯏꯕꯒꯤ ꯈꯣꯟꯖꯦꯜ ꯇꯥꯖꯔꯒ ꯅꯨꯡꯉꯥꯏꯖꯕ, ꯄꯦꯟꯖꯕꯅꯤ꯫ ꯑꯗꯨꯕꯨ ꯍꯦꯟꯊꯣꯏꯕ ꯄꯨꯝꯅꯃꯛꯁꯦ ꯈꯪꯗꯕꯗꯤ ꯅꯠꯇꯦ꯫ ꯍꯦꯟꯊꯣꯏꯕꯅ ꯁꯅꯥꯕꯨ ꯃꯇꯝ ꯄꯨꯝꯅꯃꯛꯇ ꯂꯥꯞꯊꯣꯛꯅꯕ ꯍꯣꯠꯅꯔꯕꯁꯨ, ꯁꯅꯥꯕꯨ ꯊꯦꯝꯗꯨꯅ ꯀꯌꯥ, ꯉꯥꯡꯗꯨꯅ ꯀꯌꯥ ꯍꯣꯠꯅꯔꯕꯁꯨ, ꯁꯅꯥꯒꯤ ꯅꯨꯡꯁꯤꯕꯅ ꯉꯥꯎꯔꯕ ꯃꯇꯧꯗꯨꯅ ꯍꯦꯟꯊꯣꯏꯕꯁꯨ ꯌꯥꯝꯅ ꯑꯋꯥꯕ ꯑꯃꯗꯤ ꯑꯣꯏꯖꯈꯤ꯫ ꯍꯦꯟꯊꯣꯏꯕ ꯇꯧꯐꯝ ꯈꯪꯂꯛꯇ꯭ꯔꯗꯨꯅ ꯑꯁꯥꯎꯕ ꯍꯦꯟꯒꯠꯂꯛꯏ꯫ ꯑꯗꯨꯒ ꯁꯅꯥꯗ ꯌꯥꯝ ꯊꯤꯅ ꯆꯩꯕꯤꯔꯦ꯫ ꯍꯦꯟꯊꯣꯏꯕꯅ ꯁꯅꯥꯗ, "ꯃꯄꯣꯛꯁꯤꯃꯒꯤ ꯌꯦꯛ ꯍꯥꯏꯕꯁꯦ ꯃꯁꯤꯒꯤ ꯂꯝꯕꯤꯁꯤꯗꯒꯤ ꯂꯥꯞꯅ ꯂꯩꯕ ꯄꯥꯝꯃꯤ꯫" ꯁꯅꯥꯅ ꯈꯨꯝꯃꯦ, "ꯅꯨꯡꯁꯤꯕꯁꯦ ꯌꯦꯛꯅ ꯈꯥꯏꯕ꯭ꯔꯣ ꯇꯥꯃꯣꯌꯥꯏ? ꯑꯁꯦꯡꯕ ꯅꯨꯡꯁꯤꯕꯗꯤ ꯌꯦꯛꯅ ꯈꯥꯏꯗꯕꯅꯤ ꯇꯥꯃꯣꯌꯥꯏ꯫" ꯍꯦꯟꯊꯣꯏꯕꯅ, "ꯑꯁꯦꯡꯕ ꯅꯨꯡꯁꯤꯕ ꯐꯅ ꯑꯣꯏꯗꯨꯅꯁꯨ ꯌꯦꯛ ꯍꯥꯏꯕꯁꯦ ꯐꯠꯇꯕ ꯂꯝꯕꯤꯅꯤ꯫ ꯑꯩ ꯐꯠꯇꯕ ꯂꯝꯕꯤꯗ ꯆꯠꯅꯤꯡꯗꯦ꯫" "ꯇꯥꯃꯣꯌꯥꯏ, ꯀꯩꯒꯤꯅꯣ ꯑꯗꯨꯛ ꯌꯥꯝ ꯊꯃꯣꯏ ꯀꯜꯂꯤꯗꯨꯕꯣ? ꯑꯁꯦꯡꯕ ꯅꯨꯡꯁꯤꯕꯗ ꯀꯩꯁꯨ ꯈꯦꯠꯅꯕ ꯂꯩꯇꯦ ꯍꯥꯏꯕ ꯇꯥꯏ꯫ ꯇꯥꯃꯣꯌꯥꯏ, ꯑꯩꯁꯦ ꯊꯃꯣꯏ ꯁꯦꯡꯅ ꯅꯨꯡꯁꯤ ꯍꯥꯏꯕꯗꯥꯏꯅꯦ?" ꯍꯦꯟꯊꯣꯏꯕ ꯇꯧꯐꯝ ꯈꯪꯂꯛꯇ꯭ꯔꯗꯨꯅ ꯌꯥꯝ ꯁꯥꯎꯒꯠꯂꯛꯑꯦ꯫ ꯐꯖꯅ ꯍꯥꯏꯔꯁꯨ, ꯊꯦꯝꯂꯁꯨ ꯌꯥꯗ꯭ꯔꯕꯗꯨꯗ ꯁꯅꯥꯕꯨ ꯊꯤꯅ ꯆꯩꯔꯦ꯫ ꯍꯦꯟꯊꯣꯏꯕꯅ, "ꯅꯪꯅ ꯑꯁꯨꯛ ꯌꯥꯝ ꯐꯔꯛ ꯇꯥꯔꯤꯁꯦ ꯀꯩꯒꯤꯅꯣ, ꯍꯥ? ꯅꯪꯗ ꯂꯥꯞꯅ ꯆꯠꯄꯤꯈ꯭ꯔꯣ ꯏꯐꯝꯗꯒꯤ꯫ ꯑꯩ ꯏꯊꯟꯗ ꯑꯝꯇ ꯂꯩꯖꯒꯦ꯫ ꯀꯩꯒꯤꯅꯣ ꯅꯪꯅ ꯑꯩꯉꯣꯟꯗ ꯌꯥꯝ ꯌꯦꯠꯂꯤꯁꯤꯕꯣ? ꯆꯠꯈ꯭ꯔꯣ, ꯂꯥꯞꯅ ꯆꯠꯈ꯭ꯔꯣ꯫" ꯑꯁꯤ ꯍꯥꯏꯗꯨꯅ ꯍꯦꯟꯊꯣꯏꯕ ꯀꯣꯜ ꯗꯤꯂꯦꯠ ꯇꯧꯔꯒ ꯃꯊꯟꯇ ꯃꯄꯤ ꯏꯔꯥ ꯆꯦꯟꯗꯨꯅ ꯀꯞꯅꯤꯡꯕ ꯐꯥꯎꯔꯛꯏ꯫ ꯑꯗꯨꯕꯨ ꯍꯦꯟꯊꯣꯏꯕ ꯈꯨꯗꯛꯇ ꯃꯥꯏ ꯇꯥꯊꯣꯛꯇꯨꯅ ꯀꯞꯅꯤꯡꯕ ꯐꯅꯕ ꯃꯊꯟꯇ ꯍꯣꯠꯅꯖꯩ꯫ ꯐꯅ ꯁꯥꯎꯔꯕꯁꯨ, ꯐꯅ ꯊꯤꯅ ꯉꯥꯡꯂꯕꯁꯨ, ꯁꯅꯥ ꯍꯦꯟꯊꯣꯏꯕꯕꯨꯗꯤ ꯋꯥꯔꯧꯖꯗꯕꯅꯤ꯫ ꯀꯣꯜ ꯑꯗꯨꯝ ꯇꯧꯖꯔꯛꯄꯅꯤ, ꯍꯦꯟꯊꯣꯏꯕꯅ ꯀꯣꯜ ꯇꯧꯗ꯭ꯔꯕꯁꯨ꯫ ꯑꯗꯨꯕꯨ ꯅꯣꯡꯉꯥꯜꯂꯛꯄꯗꯗꯤ ꯍꯦꯟꯊꯣꯏꯕꯁꯨ ꯁꯅꯥꯒꯤ ꯐꯣꯟ ꯂꯥꯛꯄꯇꯕꯨ ꯈꯧꯔꯥꯡꯅ ꯉꯥꯏꯖꯗꯨꯅ ꯌꯨꯝꯒꯤ ꯊꯕꯛ ꯀꯌꯥ ꯑꯃꯁꯨ ꯂꯣꯏꯁꯤꯟꯖꯩ꯫ ꯑꯗꯨꯕꯨ ꯁꯅꯥꯗꯤ ꯐꯣꯟ ꯇꯧꯔꯛꯈꯤꯗꯕ ꯅꯨꯃꯤꯠ 4-5ꯅꯤ ꯁꯨꯖꯤꯜꯂꯛꯂꯦ꯫ ꯍꯦꯟꯊꯣꯏꯕ ꯁꯅꯥꯕꯨ ꯅꯨꯡꯁꯤꯖꯕꯅ ꯁꯅꯥꯅ ꯀꯣꯜ ꯇꯧꯔꯛꯇ꯭ꯔꯕꯗ ꯅꯨꯡꯉꯥꯏꯇ꯭ꯔꯗꯨꯅ ꯑꯋꯥꯕ ꯆꯩꯅꯥ ꯑꯃ ꯐꯥꯎꯔꯛꯏ꯫ ꯑꯗꯨꯕꯨ ꯈꯨꯗꯛꯇ ꯁꯅꯥꯒꯤ ꯅꯝꯕꯔꯗꯨꯗ ꯐꯣꯟ ꯇꯧꯏ꯫ ꯑꯗꯨꯕꯨ ꯁꯅꯥꯒꯤ ꯅꯝꯕꯔꯗꯨꯗꯤ ꯑꯣꯐ ꯂꯩꯈ꯭ꯔꯦ꯫ ꯍꯦꯟꯊꯣꯏꯕꯅ ꯁꯅꯥꯕꯨ ꯇꯁꯦꯡꯅ ꯅꯨꯡꯁꯤꯕꯅ ꯄꯥꯎ ꯐꯥꯎꯅꯔꯛꯇ꯭ꯔꯕꯗ, ꯁꯅꯥꯒꯤ ꯈꯣꯟꯖꯦꯜ ꯇꯥꯗ꯭ꯔꯕꯗ ꯂꯩꯕ ꯉꯝꯂꯛꯇꯗꯨꯅ ꯁꯅꯥꯒ ꯄꯥꯎ ꯐꯥꯎꯅꯕ ꯌꯥꯕ ꯅꯝꯕꯔ ꯊꯤꯔꯛꯄꯗ ꯁꯅꯥꯒꯤ ꯃꯃꯥꯟꯅꯕꯤ ꯁꯣꯅꯤꯌꯥꯒꯤ ꯅꯝꯕꯔꯗꯣ ꯈꯪꯅꯤꯡ ꯅꯤꯡꯁꯤꯡꯂꯛꯑꯦ꯫ ꯈꯨꯗꯛꯇ ꯁꯣꯅꯤꯌꯥꯗ ꯐꯣꯟ ꯇꯧꯏ꯫ ꯁꯣꯅꯤꯌꯥꯁꯨ ꯐꯣꯟ ꯄꯥꯏꯈꯠꯂꯛꯇꯨꯅ ꯋꯥꯔꯤ ꯁꯥꯟꯅꯩ꯫ ꯁꯣꯅꯤꯌꯥ, ꯀꯩꯗꯧꯔꯕꯅꯣ ꯈꯪꯗ꯭ꯔꯦ꯫ ꯁꯅꯥꯗꯣ ꯅꯍꯥꯟ ꯑꯩꯅ ꯈꯔ ꯉꯥꯡꯂꯨꯕꯗꯒꯤ ꯐꯣꯟ ꯄꯥꯎ ꯐꯥꯎꯅꯔꯛꯇ꯭ꯔꯦ꯫ ꯉꯁꯤ ꯑꯩꯅ ꯇꯧꯕꯗꯗꯤ ꯃꯥꯒꯤ ꯅꯝꯕꯔꯗꯣ ꯑꯣꯐ ꯂꯩꯈ꯭ꯔꯦ꯫ ꯁꯣꯅꯤꯌꯥ ꯁꯅꯥꯒ ꯌꯥꯝ ꯂꯨꯅ ꯅꯨꯡꯁꯤꯅ ꯇꯤꯟꯅꯕ ꯃꯃꯥꯟꯅꯕꯤ ꯑꯣꯏꯕꯅ ꯁꯣꯅꯤꯌꯥꯅꯁꯨ ꯍꯦꯟꯊꯣꯏꯕꯗ ꯇꯥꯃꯣꯌꯥꯏ ꯀꯧꯖꯩ꯫ ꯇꯥꯃꯣꯌꯥꯏ, ꯁꯅꯥꯒꯤ ꯄꯥꯎ ꯀꯩꯝꯇ ꯇꯥꯗ꯭ꯔꯤꯕꯣ? ꯈꯣꯟꯖꯦꯜ ꯇꯞꯅ ꯍꯥꯏꯔꯛꯄ ꯁꯣꯅꯤꯌꯥꯒꯤ ꯋꯥꯍꯩꯗꯨꯗ ꯍꯦꯟꯊꯣꯏꯕ ꯄꯥꯈꯠꯂꯛꯑꯦ꯫ ꯀꯔꯤ ꯀꯩꯗꯧꯕ ꯌꯥꯎꯕꯖꯥꯠꯅꯣ ꯈꯟꯖꯩ꯫ ꯑꯗꯨꯒ ꯂꯥꯡꯇꯛꯅꯔꯕ ꯍꯦꯟꯊꯣꯏꯕꯅ ꯇꯞꯅ ꯍꯪꯉꯛꯏ ꯁꯣꯅꯤꯌꯥꯗ, "ꯃꯥ ꯀꯩꯗꯧꯔꯒꯦ ꯍꯥꯏꯌꯣ? ꯁꯅꯥ ꯀꯩꯗꯧꯔꯒꯦ?" "ꯇꯥꯃꯣꯌꯥꯏ, ꯁꯅꯥꯗꯣ ꯉꯔꯥꯡ ꯆꯦꯜꯂꯦ꯫ ꯇꯥꯃꯣꯌꯥꯏꯅꯁꯨ ꯀꯩ ꯍꯥꯏꯔꯨꯕꯅꯣ ꯑꯩꯗꯤ ꯈꯪꯗ꯭ꯔꯦ꯫ ꯇꯥꯃꯣꯌꯥꯏꯕꯨꯁꯨ ꯌꯥꯝ ꯅꯨꯡꯁꯤꯅ ꯁꯣꯟꯖꯔꯝꯕꯅꯦ꯫" ꯍꯦꯟꯊꯣꯏꯕ ꯈꯣꯟꯖꯦꯜ ꯇꯞꯅ ꯑꯃꯨꯛ ꯍꯪꯂꯛꯑꯦ, "ꯀꯩ ꯂꯝꯗꯅꯣ ꯅꯨꯄꯥꯗꯨ?" "ꯇꯥꯃꯣꯌꯥꯏ, ꯃꯣꯏꯔꯥꯡꯗꯒꯤꯅꯤ꯫" "ꯁꯣꯅꯤꯌꯥ, ꯑꯩ ꯊꯝꯂꯒꯦ꯫" ꯍꯦꯟꯊꯣꯏꯕ ꯐꯣꯟ ꯑꯗꯣ ꯇꯞꯅ ꯔꯤꯖꯦꯛ ꯇꯧꯔꯕ ꯃꯇꯨꯡ ꯂꯦꯞꯂꯝꯕꯗꯒꯤ ꯇꯞꯅ ꯐꯝꯊꯔꯦ꯫ ꯅꯤꯡꯉꯝꯗꯕ ꯑꯃꯒ ꯂꯣꯏꯅꯅ ꯍꯦꯟꯊꯣꯏꯕ ꯅꯤꯡꯉꯥꯏ ꯇꯣꯏꯅ ꯇꯧꯖꯔꯝꯕꯤ, ꯃꯤꯀꯨꯞ ꯈꯨꯗꯤꯡ ꯇꯣꯏꯅ ꯁꯦꯟꯅꯖꯔꯝꯕꯤ ꯁꯅꯥ ꯂꯩꯇ꯭ꯔꯕꯗ ꯍꯦꯟꯊꯣꯏꯕ ꯁꯅꯥꯕꯨ ꯅꯤꯡꯁꯤꯡꯗꯨꯅ ꯃꯥꯅ ꯆꯩꯕꯤꯈꯤꯕ ꯀꯌꯥꯗꯣ ꯅꯤꯡꯁꯤꯡꯂꯛꯇꯨꯅ ꯉꯁꯤꯗꯤ ꯍꯦꯟꯊꯣꯏꯕ ꯃꯃꯤꯠꯇꯒꯤ ꯃꯄꯤ ꯆꯤꯟꯊꯔꯦ꯫ ꯑꯁꯨꯝꯅ ꯍꯦꯟꯊꯣꯏꯕ ꯁꯅꯥꯕꯨ ꯀꯥꯎꯕ ꯉꯝꯅꯕ ꯍꯣꯠꯅꯖꯩ꯫ ꯍꯦꯟꯊꯣꯏꯕ ꯍꯥꯟꯅꯒꯤ ꯃꯇꯧꯒꯨꯝ ꯌꯨꯝꯒꯤ ꯊꯕꯛꯇ ꯃꯇꯦꯡ ꯄꯥꯡꯗꯨꯅ ꯃꯇꯝ ꯂꯦꯜꯂꯤ꯫ ꯑꯁꯨꯝꯅ ꯃꯇꯝ ꯈꯔ ꯁꯣꯛꯈ꯭ꯔꯦ꯫ ꯍꯦꯟꯊꯣꯏꯕ ꯈꯣꯏꯒꯤ ꯄꯨꯈ꯭ꯔꯤ ꯃꯣꯠꯂꯦ ꯍꯥꯏꯗꯨꯅ ꯍꯦꯟꯊꯣꯏꯕꯗꯤ ꯈꯨꯗꯩ ꯍꯣꯡꯗꯣꯛꯂꯒ ꯄꯨꯈ꯭ꯔꯤꯗ ꯀꯨꯝꯗꯨꯅ ꯁꯦꯡꯗꯣꯛꯄ ꯇꯟꯖꯥꯅꯤ꯫ ꯈꯪꯍꯧꯗꯦ, ꯃꯃꯥꯡꯗꯒꯤ ꯃꯤ ꯀꯧꯔꯛꯄꯒꯤ ꯈꯣꯟꯖꯦꯜ ꯇꯥꯏ ꯍꯥꯏꯗꯨꯅ ꯊꯣꯛꯂꯨꯕꯗꯗꯤ ꯁꯅꯥ ꯑꯃꯗꯤ ꯃꯃꯥ ꯂꯦꯞꯇꯨꯅ ꯂꯩꯔꯝꯃꯤ꯫ ꯇꯥꯟꯖꯥ ꯑꯗꯨꯗ ꯍꯦꯟꯊꯣꯏꯕꯈꯣꯏꯒꯤ ꯂꯩꯀꯥꯏꯒꯤ ꯃꯅꯥꯎ ꯅꯨꯄꯥ ꯕꯣꯔꯤꯁꯁꯨ ꯂꯥꯛꯄ ꯇꯥꯟꯖꯥꯅꯤ꯫ ꯍꯦꯟꯊꯣꯏꯕꯅ ꯍꯥꯏꯗꯨꯅ ꯕꯣꯔꯤꯁꯇ ꯁꯅꯥ ꯑꯃꯗꯤ ꯃꯃꯥꯒꯤ ꯐꯤꯗꯥ ꯄꯤꯗꯨꯅ ꯃꯥꯡꯒꯣꯟꯗ ꯐꯝꯍꯜꯂꯦ꯫ ꯍꯦꯟꯊꯣꯏꯕꯁꯨ ꯈꯨꯗꯛꯇ ꯏꯔꯨꯖꯊꯣꯛꯑꯒ ꯕꯣꯔꯤꯁꯀ ꯃꯕꯥꯅꯤ ꯄꯨꯟꯅ ꯃꯌꯥꯝ ꯊꯛꯅꯕ ꯍꯥꯏꯗꯨꯅ ꯆꯥ ꯂꯣꯟꯅꯕ ꯍꯣꯠꯅꯖꯩ꯫ ꯆꯥꯅꯕ ꯑꯆꯥꯄꯣꯠꯇꯤ ꯁꯅꯥ ꯑꯃꯗꯤ ꯃꯃꯥꯈꯣꯏꯅ ꯄꯨꯔꯛꯑꯦ ꯍꯥꯏꯗꯨꯅ ꯁꯅꯥꯒꯤ ꯃꯃꯥꯅ ꯄꯤꯔꯦ ꯕꯣꯔꯤꯁꯇ꯫ ꯁꯅꯥꯒꯤ ꯃꯃꯥꯅ ꯍꯥꯏꯔꯤ, "ꯏꯕꯨꯡꯉꯣ, ꯕꯕꯥ ꯃꯃꯥꯈꯣꯏꯗꯤ ꯎꯗꯦꯅ, ꯀꯥꯏ ꯀꯥꯏ ꯆꯠꯅꯈꯤꯒꯦ?" "ꯕꯕꯥꯗꯤ ꯊꯕꯛ ꯆꯠꯈꯤꯌꯦ ꯃꯃꯥ꯫ ꯏꯃꯥꯗꯤ ꯗꯨꯀꯥꯟꯗ ꯄꯣꯠ ꯆꯩ ꯈꯔ ꯂꯩꯅꯤ ꯍꯥꯏꯗꯅ ꯊꯣꯛꯈꯤꯕꯅꯤ꯫" ꯉꯥꯏꯍꯥꯛꯀꯤ ꯃꯇꯨꯡ ꯍꯦꯟꯊꯣꯏꯕꯒꯤ ꯃꯃꯥꯁꯨ ꯍꯜꯂꯦ꯫ ꯃꯌꯥꯝ ꯄꯨꯟꯅ ꯋꯥꯔꯤ ꯉꯥꯏꯍꯥꯛ ꯁꯥꯔꯨꯕꯒꯤ ꯃꯇꯨꯡꯗ ꯁꯅꯥꯅ ꯍꯦꯟꯊꯣꯏꯕꯗ ꯒꯤꯐ ꯑꯃ ꯄꯤꯔꯛꯏ꯫ ꯒꯤꯐꯇꯣ ꯍꯦꯟꯊꯣꯏꯕꯗꯤ ꯂꯧ ꯍꯥꯏꯕ ꯌꯥꯗ꯭ꯔꯦ꯫ ꯁꯅꯥꯅ ꯍꯥꯏꯔꯦ, "ꯇꯥꯃꯣꯌꯥꯏ, ꯃꯆꯟ ꯑꯃꯅ ꯃꯕꯨꯡ ꯑꯃꯗ ꯅꯨꯡꯁꯤꯅ ꯄꯤꯕ ꯈꯨꯗꯣꯜꯁꯦ ꯂꯧꯔꯔꯣꯏꯗ꯭ꯔꯣ?" ꯍꯦꯟꯊꯣꯏꯕ ꯅꯣꯛꯐꯦꯠ ꯇꯧꯔꯒ ꯒꯤꯐ ꯑꯗꯣ ꯂꯧꯁꯤꯟꯈ꯭ꯔꯦ꯫ ꯏꯆꯝ ꯆꯝꯕ ꯀꯣꯐꯤ ꯀꯞ ꯑꯃ ꯑꯣꯏꯕꯅ ꯍꯦꯟꯊꯣꯏꯕꯅ ꯃꯐꯝ ꯈꯪꯅ ꯐꯖꯅ ꯊꯝꯖꯤꯟꯈ꯭ꯔꯦ꯫ ꯉꯥꯏꯍꯥꯛ ꯂꯩꯔꯒ ꯁꯅꯥ ꯑꯃꯗꯤ ꯃꯃꯥ ꯃꯈꯣꯏ ꯑꯅꯤꯁꯨ ꯆꯠꯈ꯭ꯔꯦ꯫ ꯍꯦꯟꯊꯣꯏꯕꯁꯨ ꯃꯈꯣꯏ ꯑꯅꯤꯕꯨ ꯃꯇꯦꯛ ꯑꯃ ꯊꯤꯟꯗꯣꯛꯄꯤꯔꯦ꯫ ꯃꯁꯤꯒꯤ ꯃꯇꯨꯡ ꯃꯇꯝꯒꯤ ꯃꯇꯨꯡ ꯏꯟꯅ ꯁꯅꯥꯁꯨ ꯂꯨꯍꯣꯡꯈ꯭ꯔꯦ꯫ ꯍꯦꯟꯊꯣꯏꯕ ꯊꯕꯛ ꯇꯧꯗꯕ ꯑꯍꯥꯡꯕ ꯃꯇꯝꯗ ꯇꯧꯐꯝ ꯈꯪꯂꯝꯗꯦ꯫ ꯁ꯭ꯃꯥꯔꯠ ꯐꯣꯟꯁꯨ ꯄꯥꯏꯗꯕꯅ꯫ ꯑꯗꯨꯕꯨ ꯈꯪꯍꯧꯗꯅ ꯍꯦꯟꯊꯣꯏꯕ ꯍꯧꯈ꯭ꯔꯕ ꯀꯨꯏꯅ ꯎꯅꯔꯨꯗ꯭ꯔꯕ ꯃꯥꯒꯤ ꯃꯃꯥꯟꯅꯕ ꯅꯤꯡꯊꯦꯝ ꯅꯤꯡꯁꯤꯡꯂꯛꯑꯦ꯫ ꯑꯗꯨꯒ ꯃꯥꯒꯤ ꯅꯝꯕꯔ, ꯄꯥꯎ ꯐꯥꯎꯅꯕ ꯌꯥꯕ ꯅꯝꯕꯔ ꯊꯤꯕ ꯍꯧꯔꯦ꯫ ꯑꯗꯨꯕꯨ ꯅꯤꯡꯊꯦꯝꯒꯤ ꯅꯝꯕꯔꯗꯤ ꯐꯪꯈꯤꯗ꯭ꯔꯦ꯫ ꯃꯆꯟꯅꯨꯄꯤ ꯅꯤꯍꯥꯒꯤ ꯅꯝꯕꯔ ꯑꯣꯏꯅ ꯐꯪꯂꯦ꯫ ꯈꯨꯗꯛꯇ ꯅꯤꯍꯥꯗ ꯀꯣꯜ ꯇꯧꯏ ꯍꯦꯟꯊꯣꯏꯕꯅ꯫ ꯅꯤꯍꯥꯁꯨ ꯐꯣꯟꯗꯨ ꯄꯥꯏꯈꯠꯂꯦ꯫ "ꯍꯜꯂꯣ, ꯀꯅꯥ? ꯅꯤꯍꯥ ꯅꯠꯇ꯭ꯔꯣ? ꯑꯩ ꯅꯤꯡꯊꯦꯝꯒꯤ ꯃꯃꯥꯟꯅꯕꯅꯦ꯫" "ꯑꯣ, ꯑꯩ ꯅꯤꯡꯁꯤꯡꯂꯛꯑꯦ, ꯅꯤꯡꯁꯤꯡꯂꯛꯑꯦ꯫ ꯑꯗꯣ ꯑꯩꯈꯣꯏ ꯗꯗꯥꯗꯤ ꯌꯨꯝꯗ ꯂꯩꯇꯤꯌꯦ, ꯊꯕꯛ ꯃꯐꯝꯗ ꯂꯥꯞꯅ ꯂꯩꯈꯤꯌꯦ꯫" "ꯑꯣ, ꯑꯗꯣ ꯅꯣꯏꯗꯥꯒ ꯄꯥꯎ ꯐꯥꯎꯅꯕ ꯌꯥꯕ ꯅꯝꯕꯔꯒ ꯂꯩꯒꯗ꯭ꯔꯥ? ꯐꯣꯟꯁꯨ ꯄꯥꯏꯈꯤꯗꯦꯕꯣ ꯑꯩꯈꯣꯏ ꯗꯗꯥꯗꯣ꯫ ꯑꯗꯣ ꯃꯥꯅ ꯂꯩꯔꯤꯕ ꯃꯐꯝꯗꯨꯁꯨ ꯅꯦꯠꯋꯥꯛ ꯌꯥꯝ ꯅꯨꯡꯉꯥꯏꯇꯕꯅꯦ꯫ ꯑꯩꯈꯣꯏꯁꯨ ꯄꯥꯎ ꯐꯖꯅ ꯐꯥꯎꯅꯕ ꯉꯝꯗꯤꯌꯦ꯫" "ꯑꯁ, ꯕꯦꯔꯥꯅꯤꯍꯦ ꯑꯗꯨꯗꯤ꯫ ꯑꯩꯗꯤ ꯊꯕꯛ ꯍꯥꯡꯕ ꯃꯇꯝꯗ ꯄꯥꯎ ꯐꯥꯎꯅꯅꯕ ꯂꯩꯔꯦꯅ ꯍꯔꯥꯎꯖꯔꯨꯔꯒ꯫" ꯅꯤꯍꯥꯅ ꯈꯨꯝꯃꯦ, "ꯑꯗꯨꯒꯤꯕꯨ ꯑꯩꯒ ꯁꯥꯔꯕꯁꯨ ꯌꯥꯗ꯭ꯔꯣ ꯍꯥꯏꯁꯤꯕꯣ?" ꯍꯦꯟꯊꯣꯏꯕꯅ ꯈꯨꯝꯃꯤ, "ꯌꯥꯏꯗ꯫ ꯑꯗꯣ ꯑꯩ ꯀꯣꯟꯅ ꯇꯧꯔꯛꯑꯒꯦ꯫ ꯊꯝꯃꯒꯦ꯫" "ꯍꯣꯏ, ꯍꯣꯏ, ꯊꯝꯃꯣꯗ꯫" ꯍꯦꯟꯊꯣꯏꯕ ꯊꯕꯛ ꯍꯥꯡꯕ ꯃꯇꯝꯗ ꯃꯃꯥꯟꯅꯕ ꯅꯤꯡꯊꯦꯝꯒꯤ ꯃꯆꯟꯅꯨꯄꯤ ꯅꯦꯍꯥꯗ ꯀꯣꯜ ꯇꯧꯔꯛꯇꯨꯅ ꯋꯥꯔꯤ ꯁꯥꯟꯅꯕ ꯍꯧꯔꯛꯏ꯫ ꯅꯦꯍꯥꯁꯨ ꯑꯗꯨ ꯃꯉꯥꯏ ꯍꯦꯟꯊꯣꯏꯕꯗ ꯑꯌꯥꯝꯕ ꯃꯇꯝꯗ ꯀꯣꯜ ꯇꯧꯕ ꯂꯦꯞꯇꯅ ꯇꯧꯔꯛꯏ꯫ ꯑꯁꯨꯝꯅ ꯆꯝꯅ ꯇꯤꯟꯅꯔꯝꯕꯗꯒꯤ ꯅꯣꯡꯃ ꯅꯦꯍꯥꯅ ꯍꯪꯂꯛꯏ, "ꯗꯗꯥꯒꯤ ꯒꯔꯜꯐ꯭ꯔꯦꯟꯗꯣ ꯀꯗꯥꯏꯗꯒꯤ ꯈꯪꯅꯔꯤꯒꯦ?" "ꯀꯗꯥꯏꯗꯅꯣꯗ, ꯈꯪꯅꯕꯒ ꯂꯩꯖꯗꯦꯗ꯫" "ꯑꯦ, ꯑꯁꯦꯡꯕ ꯂꯩꯇꯕ꯭ꯔꯥ ꯍꯥꯏꯁꯤꯕꯣ?" "ꯑꯁꯦꯡꯕꯒꯤ ꯂꯩꯇꯦꯗ꯫" "ꯌꯥꯝ ꯊꯥꯖꯗꯤꯌꯦ꯫ ꯅꯁꯛ ꯍꯥꯏꯔꯦ ꯐꯖꯔꯤꯕ, ꯑꯗꯨꯒ ꯀꯃꯥꯏ ꯂꯩꯇ꯭ꯔꯤꯅꯣ?" ꯍꯦꯟꯊꯣꯏꯕꯅ ꯈꯨꯝꯃꯦ, "ꯑꯃꯕꯨꯗꯤ ꯂꯩꯖꯔꯝꯃꯤꯗ꯫ ꯃꯥꯗꯤ ꯃꯌꯨꯝ ꯄꯥꯟꯈ꯭ꯔꯦ꯫ ꯑꯗ ꯑꯩꯁꯦ ꯁꯤꯡꯒꯜ ꯑꯣꯏꯍꯧꯔꯕ꯫" ꯑꯁꯨꯝꯅ ꯍꯦꯟꯊꯣꯏꯕ ꯑꯃꯗꯤ ꯅꯦꯍꯥ ꯅꯨꯡꯇꯤꯒꯤ ꯂꯦꯞꯇꯅ ꯋꯥꯔꯤ ꯁꯥꯟꯅꯔꯛꯄꯅ ꯅꯦꯍꯥ ꯑꯃꯗꯤ ꯍꯦꯟꯊꯣꯏꯕ ꯌꯥꯝ ꯅꯛꯁꯤꯟꯅꯕ ꯃꯑꯣꯡꯗ ꯇꯤꯟꯅꯔꯛꯏ꯫ ꯑꯗꯨꯕꯨ ꯍꯦꯟꯊꯣꯏꯕ ꯑꯃꯗꯤ ꯅꯦꯍꯥ ꯈꯪꯅꯕ ꯍꯥꯏꯕꯗꯨꯗꯤ ꯑꯣꯏꯗ꯭ꯔꯦ꯫ ꯃꯇꯝ ꯈꯔꯒꯤ ꯃꯇꯨꯡ ꯅꯦꯍꯥꯅ ꯍꯦꯟꯊꯣꯏꯕꯒꯤ ꯃꯑꯣꯡ ꯃꯇꯧ ꯑꯃꯗꯤ ꯍꯣꯠꯅꯕ ꯀꯟꯕ ꯃꯇꯧꯗꯨꯗ ꯀꯜꯂꯛꯄ, ꯄꯥꯝꯖꯕ ꯀꯌꯥ ꯎꯠꯊꯣꯛꯄ ꯍꯧꯔꯛꯏ꯫ ꯑꯗꯨꯕꯨ ꯅꯦꯍꯥꯒꯤ ꯃꯇꯧꯗꯣ ꯍꯦꯟꯊꯣꯏꯕꯁꯨ ꯈꯪꯗꯕꯗꯤ ꯅꯠꯇꯦ꯫ ꯑꯁꯨꯝꯅ ꯄꯥꯎ ꯇꯣꯏꯅ ꯐꯥꯎꯅꯔꯛꯄꯁꯤꯅ ꯃꯔꯝ ꯑꯣꯏꯔꯒ ꯀꯔꯤꯁꯨ ꯈꯜꯂꯝꯗꯕ ꯍꯦꯟꯊꯣꯏꯕꯗꯤ ꯅꯦꯍꯥꯒꯤ ꯃꯑꯣꯡ ꯃꯇꯧꯗꯨꯗ ꯅꯨꯡꯁꯤꯕ ꯐꯥꯎꯔꯛꯈꯤ꯫ ꯑꯗꯨꯕꯨ ꯑꯄꯥꯝ ꯅꯨꯡꯁꯤ ꯐꯣꯡꯗꯣꯛꯅꯗꯅ ꯑꯃꯅ ꯑꯃꯕꯨ ꯅꯨꯡꯁꯤꯕ ꯎꯠꯊꯣꯛꯅꯔꯛꯄꯁꯤꯅ ꯃꯔꯝ ꯑꯣꯏꯔꯒ ꯅꯨꯡꯁꯤꯕ ꯍꯥꯏꯕꯗꯨꯗꯤ ꯑꯣꯏꯈ꯭ꯔꯦ꯫ ꯑꯁꯨꯝꯅ ꯅꯦꯍꯥ ꯑꯃꯗꯤ ꯍꯦꯟꯊꯣꯏꯕ ꯅꯨꯡꯁꯤꯅꯔꯛꯄꯅ, ꯅꯦꯍꯥ ꯀꯣꯏꯕ ꯂꯥꯡꯕ ꯈꯔ ꯄꯥꯝꯖꯕꯅ ꯍꯦꯟꯊꯣꯏꯕꯗ ꯀꯣꯏꯕ ꯆꯠꯅꯤꯡꯉꯦ ꯍꯥꯏꯗꯨꯅ ꯐꯣꯡꯗꯣꯔꯛꯏ꯫ ꯅꯣꯡꯃ ꯍꯦꯟꯊꯣꯏꯕꯒ ꯃꯈꯣꯏ ꯑꯅꯤ ꯀꯣꯏꯕ ꯆꯠꯂꯝꯃꯦ꯫ ꯍꯦꯟꯊꯣꯏꯕꯅ ꯅꯦꯍꯥꯕꯨ ꯂꯧꯔꯨꯔꯒ ꯅꯝꯕꯣꯜꯗ ꯕꯣꯔꯥ ꯆꯥꯕ ꯂꯥꯛꯑꯦ꯫ ꯅꯨꯃꯤꯠꯇꯣ ꯁꯦꯞꯇꯦꯝꯕꯔꯒꯤ ꯗꯦꯠ 2 ꯑꯣꯏꯔꯝꯃꯤ꯫ ꯅꯝꯕꯣꯜ ꯕꯖꯥꯔ ꯌꯧꯔꯗꯨꯅ ꯍꯦꯟꯊꯣꯏꯕ ꯃꯥꯒꯤ ꯒꯥꯔꯤꯗꯣ ꯄꯥꯔꯛ ꯇꯧꯔꯝꯂꯒ ꯅꯦꯍꯥꯒ ꯃꯈꯣꯏ ꯑꯅꯤ ꯍꯣꯇꯦꯜꯗ ꯕꯣꯔꯥ ꯆꯥꯕ ꯆꯪꯃꯤꯟꯅꯔꯦ꯫ ꯍꯦꯟꯊꯣꯏꯕꯒꯤ ꯄꯨꯟꯁꯤꯗ ꯑꯁꯨꯝꯅ ꯅꯨꯄꯤꯒ ꯗꯦꯠ ꯇꯧꯕ ꯅꯨꯃꯤꯠꯁꯤꯅ ꯑꯍꯥꯟꯕ ꯑꯣꯏꯕꯅ ꯑꯗꯨꯛꯀꯤ ꯃꯇꯤꯛ ꯍꯔꯥꯎꯖꯩ꯫ ꯅꯨꯡꯉꯥꯏꯕ ꯑꯁꯥ ꯑꯃꯒ ꯂꯣꯏꯅꯅ ꯅꯦꯍꯥꯕꯨ ꯅꯨꯡꯁꯤꯕꯁꯨ ꯐꯥꯎꯖꯩ꯫ ꯃꯈꯣꯏ ꯑꯅꯤ ꯕꯣꯔꯥ ꯆꯥꯅ ꯆꯥꯅ ꯍꯦꯟꯊꯣꯏꯕꯅ ꯅꯦꯍꯥꯗ ꯅꯨꯡꯁꯤꯅ ꯌꯦꯡꯖꯩ꯫ ꯑꯗꯨꯕꯨ ꯍꯦꯟꯊꯣꯏꯕ ꯑꯃꯨꯛꯁꯨ ꯏꯀꯥꯏꯔꯛꯏ꯫ ꯅꯦꯍꯥꯅ, "ꯇꯥꯃꯣꯌꯥꯏ, ꯀꯩꯗꯧꯔꯒꯦ? ꯃꯨꯟꯅ ꯃꯨꯟꯅ ꯌꯦꯡꯉꯤꯗꯨꯕꯣ?" "ꯀꯩꯁꯨ ꯇꯧꯗꯦꯗ, ꯌꯥꯝ ꯅꯨꯡꯁꯤ ꯇꯧꯕꯅꯤ꯫ ꯄꯦꯟꯅ ꯌꯦꯡꯖꯅꯤꯡꯕ꯫" "ꯏꯁ, ꯃꯤ ꯃꯃꯥꯡꯁꯤꯗ ꯏꯀꯥꯏꯗ꯭ꯔꯣ?" ꯍꯦꯟꯊꯣꯏꯕꯅ ꯈꯨꯝꯃꯤ, "ꯃꯤ ꯑꯇꯩ ꯂꯩꯔꯤ ꯃꯌꯥꯝꯁꯤꯗꯤ ꯑꯁꯤꯗꯕꯨꯗꯤ ꯏꯀꯥꯏꯕꯤꯗꯦꯗ꯫ ꯑꯦ, ꯑꯗꯨꯒ ꯏꯀꯥꯏꯕꯒ ꯇꯧꯔꯤꯗꯨꯅ ꯀꯅꯥꯗ?" "ꯀꯩꯁꯨꯝ ꯇꯧꯗꯦꯗ, ꯅꯪꯁꯨ꯫" ꯇꯁꯦꯡꯅ ꯍꯦꯟꯊꯣꯏꯕꯗꯤ ꯑꯁꯨꯝꯅ ꯅꯨꯄꯤꯒ ꯗꯦꯠ ꯍꯥꯏꯕꯗꯣ ꯀꯔꯤꯅꯣ ꯈꯪꯖꯔꯛꯇꯕꯅ ꯃꯤꯀꯨꯞꯁꯦ ꯍꯦꯟꯊꯣꯏꯕꯒꯤꯗꯤ ꯌꯥꯝ ꯅꯨꯡꯉꯥꯏꯖꯈꯤ꯫ ꯑꯗꯨꯒ ꯅꯨꯡꯁꯤꯅꯖꯕꯤ ꯅꯨꯄꯤꯒ ꯀꯣꯏꯕ ꯆꯠꯃꯤꯟꯅꯕꯁꯨ ꯑꯍꯥꯟꯕꯅꯤ꯫ ꯃꯔꯝ ꯑꯁꯤꯅ ꯍꯦꯟꯊꯣꯏꯕ ꯅꯦꯍꯥꯕꯨ ꯅꯨꯡꯁꯤꯖꯕꯗꯤ ꯃꯄꯥꯟ ꯅꯥꯏꯗ꯭ꯔꯦ꯫ ꯑꯁꯨꯝꯅ ꯕꯣꯔꯥ ꯆꯥꯕ ꯂꯣꯏꯔꯕꯒꯤ ꯇꯨꯡꯗ ꯅꯦꯍꯥ ꯑꯃꯗꯤ ꯍꯦꯟꯊꯣꯏꯕ ꯒꯥꯔꯤ ꯄꯥꯔꯛ ꯇꯧꯔꯝꯕ ꯑꯗꯣꯝꯗ ꯊꯣꯛꯂꯛꯇꯨꯅ ꯒꯥꯔꯤꯗꯣ ꯁ꯭ꯇꯥꯔꯠ ꯇꯧꯗꯨꯅ ꯏꯟꯗꯤꯌꯥꯟ ꯄꯤꯁ ꯃꯦꯃꯣꯔꯤꯌꯦꯜ ꯀꯝꯄ꯭ꯂꯦꯛꯁ ꯇꯝꯅ ꯂꯥꯛꯇꯨꯅ ꯃꯐꯝ ꯑꯗꯨꯗ ꯑꯃꯨꯛ ꯐꯝꯃꯤꯟꯅꯈꯤ꯫ ꯃꯐꯝ ꯑꯗꯨꯗ ꯅꯨꯡꯁꯤ ꯋꯥꯔꯤ ꯀꯌꯥ ꯑꯃꯁꯨ ꯁꯥꯟꯅꯗꯨꯅ ꯄꯨꯟꯅ ꯅꯣꯛꯃꯤꯟꯅꯈꯤ ꯍꯦꯟꯊꯣꯏꯕ ꯑꯃꯗꯤ ꯅꯦꯍꯥ꯫ ꯉꯥꯏꯍꯥꯛ ꯐꯝꯗꯨꯅ ꯋꯥꯔꯤ ꯁꯥꯟꯅꯕ ꯂꯣꯏꯔꯒ ꯍꯦꯟꯊꯣꯏꯕꯅ ꯃꯥꯒꯤ ꯒꯥꯔꯤꯗ ꯅꯦꯍꯥꯕꯨ ꯃꯌꯨꯝ ꯇꯝꯅ ꯊꯤꯟꯕꯤꯔꯝꯃꯤ꯫ ꯑꯁꯨꯝꯅ ꯅꯦꯍꯥ ꯊꯝꯂꯝꯂꯒ ꯍꯦꯟꯊꯣꯏꯕꯁꯨ ꯃꯌꯨꯝꯗ ꯍꯜꯂꯛꯏ꯫ ꯃꯁꯤꯒꯤ ꯃꯇꯨꯡ ꯍꯥꯟꯅꯒꯤ ꯃꯇꯧꯒꯨꯝ ꯐꯣꯟꯗ ꯋꯥꯔꯤ ꯁꯥꯟꯅꯩ ꯍꯦꯟꯊꯣꯏꯕꯒ ꯅꯦꯍꯥꯒ꯫ ꯑꯗꯨꯕꯨ ꯍꯦꯟꯊꯣꯏꯕꯗꯤ ꯃꯍꯧꯁꯥꯅ ꯐꯣꯟ ꯕꯦꯂꯦꯟꯁ ꯍꯥꯞꯄ ꯈꯔ ꯈꯨꯗꯣꯡ ꯆꯥꯗꯕꯅ ꯀꯣꯜ ꯇꯧꯔꯒꯁꯨ ꯅꯦꯍꯥꯅ ꯀꯣꯜꯗꯣ ꯔꯤꯖꯦꯛ ꯇꯧꯔꯒ ꯑꯃꯨꯛ ꯀꯣꯜ ꯕꯦꯛ ꯍꯦꯛꯇ ꯇꯧꯔꯛꯏ꯫ ꯑꯁꯨꯝꯅ ꯃꯈꯣꯏ ꯑꯅꯤ ꯇꯣꯏꯅ ꯇꯣꯏꯅ ꯋꯥꯔꯤ ꯁꯥꯟꯅꯔꯝꯃꯤ꯫ ꯅꯣꯡꯃꯗꯤ ꯍꯦꯟꯊꯣꯏꯕ ꯃꯃꯥꯟꯅꯕ ꯈꯔꯒ ꯃꯈꯣꯏ ꯈꯔ ꯂꯝꯌꯥꯟꯕ ꯁꯪꯂꯦꯟꯗ ꯌꯨꯅꯤꯐꯣꯔꯝꯗ ꯐꯪꯁꯟ ꯑꯃ ꯁꯔꯨꯛ ꯌꯥꯕ ꯂꯥꯛꯑꯝꯃꯤ꯫ ꯃꯐꯝꯗꯨꯗ ꯂꯩꯔꯤꯉꯩ ꯇꯥꯟꯖꯥꯗꯨꯗꯅꯤ ꯅꯦꯍꯥꯒꯤ ꯀꯣꯜ ꯈꯪꯍꯧꯗꯅ ꯂꯥꯛꯈꯤ꯫ ꯍꯦꯟꯊꯣꯏꯕꯁꯨ ꯐꯣꯟ ꯑꯗꯣ ꯑꯣꯛꯈꯠꯂꯦ꯫ "ꯍꯜꯂꯣ, ꯇꯥꯃꯣꯌꯥꯏ?" "ꯇꯥꯏꯌꯦ꯫ ꯑꯩ ꯕꯖꯥꯔꯗ ꯂꯥꯛꯀꯦ ꯇꯧꯔꯤꯌꯦ ꯍꯧꯖꯤꯛ꯫ ꯑꯗꯣ ꯊꯦꯡꯅꯕ ꯌꯥꯒꯗ꯭ꯔꯥ?" "ꯌꯥꯅꯤ꯫ ꯑꯗꯣ ꯅꯪ ꯀꯩ ꯂꯩꯒꯦ ꯕꯖꯥꯔꯗ ꯂꯥꯛꯇꯣꯏꯕꯣ?" "ꯗ꯭ꯔꯦꯁ ꯈꯔ ꯂꯩꯒꯦ ꯇꯧꯕꯅꯤ꯫" "ꯑꯣ, ꯑꯗꯨꯗꯤ ꯕꯤꯇꯤ ꯄꯥꯔꯛꯇ ꯑꯣꯏꯅ ꯊꯦꯡꯅꯔꯁꯦ꯫ ꯑꯗꯨꯅ ꯐꯔꯅꯤ꯫" ꯋꯥꯁꯦ ꯍꯥꯏꯅꯗꯨꯅ ꯐꯣꯟ ꯑꯗꯣ ꯊꯝꯈ꯭ꯔꯦ꯫ ꯍꯦꯟꯊꯣꯏꯕ ꯃꯃꯥꯟꯅꯕ ꯈꯔꯒ ꯂꯣꯏꯅꯅ ꯕꯤꯇꯤ ꯄꯥꯔꯛ ꯇꯝꯅ ꯂꯥꯛꯑꯦ꯫ ꯑꯁꯨꯝꯅ ꯂꯥꯛꯄꯅ ꯕꯤꯇꯤ ꯄꯥꯔꯛꯀꯤ ꯃꯐꯝ ꯑꯃꯗ ꯅꯦꯍꯥꯅ ꯍꯦꯟꯊꯣꯏꯕꯕꯨ ꯉꯥꯏꯗꯨꯅ ꯂꯩꯔꯝꯈꯤ꯫ ꯍꯦꯟꯊꯣꯏꯕꯗꯤ ꯇꯨꯃꯤꯟ ꯂꯣꯟꯅ ꯆꯪꯂꯒ ꯅꯦꯍꯥꯒꯤ ꯇꯨꯡꯂꯣꯝꯗꯒꯤ ꯆꯪꯉꯛꯇꯨꯅ ꯅꯦꯍꯥꯒꯤ ꯇꯨꯡꯗ ꯅꯦꯍꯥꯕꯨ ꯗꯞ ꯇꯧꯗꯨꯅ ꯈꯪꯍꯟꯒꯦ ꯇꯧꯖꯩ꯫ ꯑꯗꯨꯕꯨ ꯅꯦꯍꯥꯅ ꯃꯥꯏ ꯂꯩꯗꯨꯅ ꯀꯣꯏꯌꯦꯡ ꯌꯦꯡꯊꯣꯔꯛꯄꯗ ꯍꯦꯟꯊꯣꯏꯕ ꯅꯦꯍꯥꯒꯤ ꯇꯨꯡꯂꯣꯝꯗ ꯂꯥꯛꯄꯗꯣ ꯎꯊꯣꯛꯈ꯭ꯔꯦ꯫ ꯍꯔꯥꯎꯅ ꯅꯣꯛꯐꯦꯠ ꯇꯧꯖꯩ꯫ ꯑꯗꯨꯒ ꯀꯧꯔꯛꯏ, "ꯇꯥꯃꯣꯌꯥꯏ!" "ꯍꯥꯎ꯫" "ꯇꯥꯃꯣꯌꯥꯏ, ꯅꯪ ꯌꯧꯁꯤꯜꯂꯦ ꯍꯥꯏꯔꯒ ꯐꯣꯟ ꯄꯥꯏꯗ꯭ꯔꯤꯗꯣ ꯀꯩꯒꯤꯅꯣ?" "ꯑꯩꯗꯤ ꯅꯪꯒꯤ ꯇꯨꯡꯂꯣꯝꯗꯒꯤ ꯆꯪꯉꯛꯑꯒ ꯅꯪꯉꯣꯟꯗ ꯈꯪꯍꯟꯒꯦ ꯇꯧꯔꯒ ꯅꯪꯅ ꯑꯣꯟꯊꯣꯔꯛꯄꯅ ꯍꯥꯜꯂꯦ꯫" ꯋꯥꯁꯦ ꯍꯥꯏꯗꯨꯅ ꯄꯨꯟꯅ ꯅꯣꯛꯃꯤꯟꯅꯩ꯫ ꯃꯈꯣꯏ ꯑꯅꯤ ꯄꯥꯔꯛ ꯃꯅꯨꯡꯗ ꯆꯪꯉꯛꯇꯨꯅ ꯃꯐꯝ ꯑꯃꯗ ꯐꯝꯗꯨꯅ ꯄꯨꯟꯅ ꯋꯥꯔꯤ ꯁꯥꯟꯅꯩ꯫ ꯅꯦꯍꯥꯅ ꯍꯥꯏꯔꯦ, "ꯇꯥꯃꯣꯌꯥꯏ, ꯑꯁꯤꯗꯒꯤ ꯅꯃꯥꯟꯅꯕꯁꯤꯡꯁꯦ ꯂꯦꯞꯄꯒ ꯂꯩꯔꯤꯁꯦ ꯅꯨꯡꯉꯥꯏꯔꯝꯃꯣꯏ, ꯀꯧꯕꯤꯔꯣ꯫" ꯍꯦꯟꯊꯣꯏꯕꯅ ꯈꯨꯝꯃꯤ, "ꯑꯩꯗꯤ ꯄꯨꯟꯅ ꯐꯝꯁꯦ ꯍꯥꯏꯕꯅꯦ, ꯃꯈꯣꯏꯅ ꯌꯥꯗ꯭ꯔꯤꯅꯤ꯫" "ꯑꯣ꯫" ꯑꯁꯨꯝꯅ ꯉꯥꯏꯍꯥꯛ ꯋꯥꯔꯤ ꯁꯥꯟꯅꯔꯕꯒꯤ ꯇꯨꯡꯗ ꯅꯦꯍꯥꯁꯨ ꯄꯣꯠ ꯂꯩꯕ ꯆꯪꯈ꯭ꯔꯦ꯫ ꯍꯦꯟꯊꯣꯏꯕꯁꯨ ꯃꯃꯥꯟꯅꯕꯁꯤꯡꯒ ꯑꯃꯨꯛ ꯐꯪꯁꯟ ꯃꯐꯝꯗ ꯂꯥꯛꯃꯤꯟꯅꯔꯦ꯫ ꯅꯨꯃꯤꯠꯁꯤꯒꯤ ꯅꯨꯃꯤꯗꯥꯡꯗꯅꯤ ꯍꯦꯟꯊꯣꯏꯕꯒꯤ ꯋꯥꯈꯜꯗ ꯈꯜꯂꯤ, "ꯅꯦꯍꯥ, ꯑꯁꯨꯛ ꯅꯨꯡꯁꯤꯕ ꯅꯪꯁꯦ ꯑꯩꯒꯤꯅꯤꯀꯣ꯫" ꯍꯦꯟꯊꯣꯏꯕ ꯑꯁꯨꯝꯅ ꯋꯥꯈꯜ ꯅꯨꯡꯉꯥꯏꯕ ꯀꯌꯥ ꯈꯜꯂꯦ꯫ ꯃꯁꯥ ꯃꯊꯟꯇ ꯅꯣꯛꯐꯦꯠ ꯅꯣꯛꯐꯦꯠꯁꯨ ꯇꯧꯔꯤ꯫ ꯃꯇꯝꯒꯤ ꯈꯣꯡꯆꯠꯇꯤ ꯀꯅꯥꯁꯨ ꯊꯤꯡꯕ ꯉꯝꯗꯦ꯫ ꯅꯣꯡꯃ ꯅꯣꯡꯃ ꯍꯧꯈꯤꯕꯅ ꯑꯔꯤ ꯑꯅꯧ ꯂꯪꯗꯥꯏꯒꯤ ꯅ꯭ꯌꯨ ꯌꯔ ꯕꯥꯏ ꯕꯥꯏ ꯃꯇꯝꯗꯣ ꯌꯧꯁꯤꯜꯂꯛꯑꯦ꯫ ꯑꯔꯤꯕ ꯆꯍꯤꯅ ꯆꯠꯈꯤꯕ, ꯑꯗꯨꯒ ꯑꯅꯧꯕ ꯆꯍꯤꯅ ꯇꯔꯥꯝꯅ ꯑꯣꯛꯇꯨꯅ ꯍꯔꯥꯎ ꯅꯨꯡꯉꯥꯏꯕ ꯐꯣꯡꯗꯣꯛꯄ ꯅꯨꯃꯤꯠꯅꯤ, ꯅ꯭ꯌꯨ ꯌꯔ ꯅꯨꯃꯤꯠꯅꯤ꯫ ꯍꯦꯟꯊꯣꯏꯕ ꯃꯃꯥꯟꯅꯕ ꯈꯔꯒ ꯆꯥꯛ ꯆꯥꯅꯅꯕꯅꯤ ꯍꯥꯏꯗꯨꯅ ꯐꯤꯔꯣꯜ ꯂꯣꯏꯁꯤꯟꯗꯨꯅ ꯒꯥꯔꯤ ꯁ꯭ꯇꯥꯔꯠ ꯇꯧꯔꯒ ꯃꯃꯥꯟꯅꯕ ꯅꯥꯎꯕ ꯈꯣꯏꯒꯤ ꯃꯌꯨꯝꯗ ꯂꯥꯛꯑꯝꯃꯤ꯫ ꯅꯥꯎꯕ ꯍꯧꯔꯤꯉꯩꯗ ꯃꯃꯥꯟꯅꯕ ꯑꯇꯩꯁꯤꯡꯁꯨ ꯂꯣꯏꯅ ꯂꯥꯛꯅꯗꯨꯅ ꯆꯥꯛ ꯏꯁꯤꯡ ꯊꯣꯡꯕꯗ ꯆꯪꯒꯗꯕ ꯄꯣꯠ ꯃꯈꯩ ꯑꯋꯥꯠ ꯑꯄꯥ ꯌꯦꯡꯗꯨꯅ ꯃꯈꯣꯏ ꯄꯨꯟꯅ ꯂꯧꯕꯨꯛ ꯇꯝꯅ ꯂꯥꯛꯑꯦ꯫ ꯃꯐꯝ ꯆꯥꯕ ꯑꯃ ꯌꯦꯡꯂꯒ ꯊꯣꯡꯕ ꯊꯥꯛꯄ ꯍꯧꯔꯦ ꯃꯌꯥꯝ ꯄꯨꯟꯅ꯫ ꯊꯣꯡ ꯊꯥꯛꯄꯁꯨ ꯂꯣꯏꯁꯤꯜꯂꯛꯂꯕꯗ ꯃꯃꯥꯟꯅꯕ ꯈꯔꯅ ꯂꯥ ꯍꯦꯛꯄ ꯍꯧꯔꯛꯏ, ꯃꯅꯥꯛ ꯅꯛꯄꯗ ꯍꯧꯔꯤꯕ ꯂꯐꯨ ꯄꯥꯝꯕꯤꯗꯨꯗꯒꯤ꯫ ꯑꯁꯨꯝꯅ ꯂꯥꯗ ꯃꯌꯥꯝ ꯄꯨꯟꯗꯨꯅ ꯐꯝꯃꯤꯟꯅꯔꯒ ꯆꯥꯛꯇꯣ ꯊꯤꯔꯦ, ꯑꯗꯨꯒ ꯄꯨꯟꯅ ꯆꯥꯛ ꯆꯥꯃꯤꯟꯅꯩ꯫ ꯆꯥꯛ ꯇꯣꯛꯂꯕ ꯃꯇꯨꯡ ꯃꯌꯥꯝ ꯄꯨꯟꯅ ꯉꯥꯏꯍꯥꯛ ꯐꯝꯃꯤꯟꯅꯔꯒ ꯅꯨꯡꯁꯥ ꯌꯥꯏꯗꯨꯅ ꯄꯨꯟꯅ ꯂꯥꯡꯃꯤꯟꯅꯔꯝꯃꯤ꯫ ꯏꯁꯩ ꯍꯧꯅ ꯊꯥꯕꯁꯨ ꯌꯥꯎꯗꯕ ꯅꯠꯇꯦ꯫ ꯑꯗꯨꯕꯨ ꯍꯦꯟꯊꯣꯏꯕꯗꯤ ꯅꯦꯍꯥꯕꯨ ꯎꯅꯤꯡꯕ ꯐꯥꯎꯔꯛꯏ꯫ ꯍꯦꯟꯊꯣꯏꯕ ꯃꯃꯥꯟꯅꯕ ꯅꯥꯎꯕ ꯍꯧꯔꯒ ꯃꯈꯣꯏ ꯑꯅꯤ ꯅꯦꯍꯥ ꯈꯣꯏꯔꯣꯝ ꯇꯝꯅ ꯒꯥꯔꯤꯗꯨ ꯊꯧꯔꯛꯏ꯫ ꯐꯣꯟꯗ ꯄꯥꯎ ꯍꯥꯏꯈ꯭ꯔꯦ꯫ ꯅꯦꯍꯥꯁꯨ ꯊꯣꯛꯂꯛꯇꯨꯅ ꯉꯥꯏꯗꯨꯅ ꯂꯩꯔꯝꯃꯤ꯫ ꯃꯐꯝ ꯑꯃꯗ ꯃꯈꯣꯏꯅꯤ ꯄꯨꯟꯅ ꯂꯦꯞꯃꯤꯟꯅꯗꯨꯅ ꯉꯥꯏꯍꯥꯛ ꯋꯥꯔꯤ ꯁꯥꯟꯅꯩ꯫ ꯉꯥꯏꯍꯥꯛ ꯂꯩꯔꯒ ꯃꯃꯥꯟꯅꯕ ꯅꯥꯎꯕꯅ ꯍꯦꯟꯊꯣꯏꯕꯗ ꯀꯧꯔꯛꯏ, "ꯏꯇꯥꯎ, ꯆꯠꯂꯁꯤꯔꯣ? ꯏꯇꯥꯎ, ꯉꯥꯏꯍꯥꯛꯇ ꯂꯩꯈꯤꯁꯦ꯫" "ꯍꯣꯏ, ꯍꯣꯏ꯫" ꯍꯦꯟꯊꯣꯏꯕ ꯉꯥꯏꯍꯥꯛ ꯂꯩꯈꯤꯁꯦ ꯍꯥꯏꯖꯔꯕꯁꯨ ꯍꯦꯟꯊꯣꯏꯕꯗꯤ ꯌꯨꯝꯗꯁꯨ ꯍꯟꯅꯤꯡꯗ꯭ꯔꯦ꯫ ꯅꯨꯡꯁꯤꯕꯒꯤ ꯃꯇꯤꯛ ꯃꯒꯨꯟ ꯀꯜꯂꯤ ꯍꯥꯏꯅꯕꯗꯨꯅꯤ꯫ ꯅꯨꯡꯁꯤꯖꯕꯤ ꯃꯥꯒꯤ ꯃꯅꯥꯛꯇꯕꯨ ꯂꯩꯔꯕꯗꯤ ꯑꯋꯥꯕ ꯑꯃꯠꯇ ꯂꯩꯇꯦ꯫ ꯃꯅꯥꯛꯇꯒꯤ ꯃꯤꯀꯨꯞ ꯑꯃꯠꯇꯁꯨ ꯍꯦꯟꯗꯣꯛꯅꯤꯡꯗꯕ ꯍꯥꯏꯕꯗꯨꯅꯤ꯫ ꯑꯗꯨꯕꯨ ꯉꯥꯏꯍꯥꯛ ꯂꯩꯔꯒ ꯅꯦꯍꯥꯅ, "ꯇꯥꯃꯣꯌꯥꯏ, ꯆꯠꯂꯣ, ꯊꯦꯡꯈꯤꯗꯧꯔꯦ꯫ ꯃꯊꯪꯗ ꯑꯃꯨꯛ ꯐꯖꯅ ꯊꯦꯡꯅꯔꯁꯦ꯫" ꯍꯦꯟꯊꯣꯏꯕ ꯃꯅꯥꯛꯇꯒꯤ ꯆꯠꯅꯤꯡꯗ ꯆꯠꯅꯤꯡꯗ ꯍꯣꯏ ꯍꯣꯏ ꯍꯥꯏꯔꯒ ꯒꯥꯔꯤꯗꯨ ꯁ꯭ꯇꯥꯔꯠ ꯇꯧꯔꯒ ꯃꯃꯥꯟꯅꯕ ꯅꯥꯎꯕꯕꯨ ꯄꯨꯗꯨꯅ ꯂꯥꯛꯑꯦ꯫ ꯑꯗꯨꯒ ꯃꯌꯨꯝꯗ ꯊꯤꯟꯕꯤꯔꯨꯔꯦ꯫ ꯃꯥꯁꯨ ꯃꯌꯨꯝꯗ ꯑꯃꯨꯛ ꯍꯜꯂꯛꯑꯦ꯫ ꯅꯨꯡꯇꯤꯒꯤ ꯂꯦꯞꯄ ꯂꯩꯇꯅ ꯅꯦꯍꯥ ꯑꯃꯗꯤ ꯍꯦꯟꯊꯣꯏꯕ ꯋꯥꯔꯤ ꯁꯨꯝ ꯁꯥꯟꯅꯔꯛꯄ, ꯅꯨꯡꯁꯤꯅꯔꯛꯄꯅ ꯅꯣꯡꯃ ꯅꯣꯡꯃꯒꯤ ꯁꯨꯝ ꯍꯧꯈ꯭ꯔꯦ꯫ ꯅꯨꯡꯁꯤꯕꯒꯤ ꯃꯒꯨꯟꯁꯨ ꯇꯞꯅ ꯇꯞꯅ ꯍꯦꯟꯒꯠꯂꯦ꯫ ꯍꯧꯖꯤꯛꯇꯤ ꯍꯦꯟꯊꯣꯏꯕ ꯅꯨꯡꯁꯤꯕꯗ ꯉꯥꯎꯔꯕ ꯃꯤꯁꯛ ꯑꯃ ꯍꯥꯏꯕꯗꯨ ꯑꯣꯏꯈ꯭ꯔꯦ꯫ ꯃꯇꯝ ꯀꯧꯕꯤ ꯂꯥꯏꯔꯦꯝꯕꯤꯅ ꯂꯦꯞꯇꯕ ꯈꯣꯡꯆꯠꯇ ꯂꯣꯏꯅꯥꯏꯗꯨꯅ ꯄꯨꯔꯛꯄ ꯃꯁꯤꯡ ꯊꯤꯉꯝꯗ꯭ꯔꯕ ꯅꯨꯃꯤꯠ ꯀꯌꯥꯅꯤ꯫ ꯅꯨꯃꯤꯠꯁꯤꯡꯗꯨꯒꯤ ꯃꯔꯛꯇ ꯁꯥꯕꯤ ꯁꯥꯅꯧ ꯀꯌꯥꯅ ꯈꯧꯔꯥꯡꯅ ꯉꯥꯏꯅꯔꯛꯄ ꯅꯨꯃꯤꯠ, 14 ꯐꯦꯕ꯭ꯔꯨꯋꯥꯔꯤ, ꯚꯦꯂꯦꯟꯇꯥꯏꯟ ꯗꯦ ꯅꯨꯃꯤꯠ꯫ ꯍꯥꯏꯔꯤꯕ ꯅꯨꯃꯤꯠꯁꯦ ꯂꯥꯛꯄꯗ ꯅꯦꯍꯥ ꯑꯃꯗꯤ ꯍꯦꯟꯊꯣꯏꯕꯒꯤ ꯅꯨꯡꯁꯤꯕꯒꯤ ꯃꯃꯜꯁꯨ ꯍꯦꯟꯒꯠꯇꯨꯅ ꯎꯅꯤꯡꯕ ꯐꯥꯎꯅꯔꯝꯃꯤ꯫ ꯃꯈꯣꯏ ꯑꯅꯤ ꯄꯥꯎ ꯐꯥꯎꯅꯗꯨꯅ ꯀꯣꯏꯕ ꯆꯠꯁꯤ ꯍꯥꯏꯅꯔꯕ ꯇꯨꯡꯗ ꯍꯦꯟꯊꯣꯏꯕ ꯗ꯭ꯔꯦꯁ ꯂꯣꯏꯁꯤꯟꯗꯨꯅ ꯅꯦꯍꯥꯕꯨ ꯂꯧꯕ ꯂꯥꯛꯑꯦ꯫ ꯉꯥꯏꯍꯥꯛ ꯉꯥꯏꯔꯕꯒꯤ ꯇꯨꯡꯗ ꯅꯦꯍꯥꯁꯨ ꯊꯣꯛꯂꯛꯑꯦ꯫ ꯃꯈꯣꯏ ꯑꯅꯤ ꯒꯥꯔꯗꯦꯟ ꯇꯝꯅ ꯀꯣꯏꯕ ꯂꯥꯛꯃꯤꯟꯅꯩ꯫ ꯒꯥꯔꯗꯦꯟꯗ ꯆꯪꯗꯨꯅ ꯄꯨꯟꯅ ꯐꯝꯃꯤꯟꯅꯔꯦ꯫ ꯑꯗꯨꯒ ꯃꯈꯣꯏ ꯑꯅꯤ ꯅꯨꯡꯁꯤ ꯋꯥꯔꯤ ꯀꯌꯥ ꯁꯥꯟꯅꯔꯝꯃꯤ꯫ ꯑꯆꯥꯄꯣꯠ ꯆꯥꯅ ꯆꯥꯅ ꯍꯦꯟꯊꯣꯏꯕꯅ ꯍꯥꯏꯔꯛꯑꯦ, "ꯅꯦꯍꯥ, ꯅꯪ ꯑꯩꯕꯨ ꯊꯃꯣꯏ ꯁꯦꯡꯅ ꯅꯨꯡꯁꯤꯕ꯭ꯔꯥ?" "ꯇꯥꯃꯣꯌꯥꯏ, ꯑꯩ ꯅꯪꯕꯨ ꯊꯃꯣꯏ ꯁꯦꯡꯅ ꯅꯨꯡꯁꯤꯌꯦ꯫" ꯑꯁꯨꯝꯅ ꯉꯥꯏꯍꯥꯛ ꯋꯥꯔꯤ ꯁꯥꯟꯅꯔꯕꯒꯤ ꯇꯨꯡꯗ ꯃꯈꯣꯏ ꯑꯅꯤ ꯃꯌꯨꯝꯗ ꯍꯜꯂꯛꯑꯦ꯫ ꯍꯦꯟꯊꯣꯏꯕꯅ ꯅꯦꯍꯥꯕꯨꯁꯨ ꯃꯌꯨꯝꯗ ꯊꯤꯟꯕꯤꯔꯝꯃꯦ꯫ ꯑꯗꯨꯒ ꯍꯦꯟꯊꯣꯏꯕꯁꯨ ꯃꯌꯨꯝꯗ ꯍꯟꯈ꯭ꯔꯦ꯫ ꯑꯁꯨꯝꯅ ꯃꯈꯣꯏꯅꯤ ꯈꯪꯅꯔꯛꯄꯅ ꯅꯦꯍꯥꯅ ꯍꯦꯟꯊꯣꯏꯕꯕꯨ ꯁꯦꯟꯅꯖꯕ, ꯆꯦꯛꯁꯤꯟꯕ ꯄꯨꯝꯅꯃꯛꯁꯤꯅ ꯍꯦꯟꯊꯣꯏꯕꯅꯁꯨ ꯅꯦꯍꯥꯕꯨ ꯑꯗꯨꯛꯀꯤ ꯃꯇꯤꯛ ꯅꯨꯡꯁꯤꯖꯩ꯫ ꯍꯦꯟꯊꯣꯏꯕ ꯑꯍꯥꯡꯕ ꯃꯇꯝꯗ ꯋꯥꯀꯤꯡ ꯆꯠꯅꯕ ꯂꯥꯛꯏ ꯃꯃꯥꯟꯅꯕ ꯈꯔꯒ꯫ ꯍꯜꯂꯛꯄ ꯃꯇꯝꯗ ꯅꯦꯍꯥꯅ ꯊꯣꯡꯒꯥꯜꯗ ꯍꯦꯟꯊꯣꯏꯕꯕꯨ ꯉꯥꯏꯗꯨꯅ ꯂꯩꯖꯔꯝꯃꯤ꯫ ꯏꯁꯤꯡ ꯕꯣꯇꯜ ꯑꯃ ꯄꯥꯏꯔꯒ ꯉꯥꯏꯍꯥꯛ ꯄꯣꯊꯥꯅꯕ ꯍꯥꯏꯗꯨꯅ ꯅꯦꯍꯥꯈꯣꯏꯒꯤ ꯊꯣꯡꯒꯥꯜꯗ ꯇꯥꯔꯤꯕ ꯇꯣꯇꯤꯗꯨꯗ ꯃꯃꯥꯏ ꯃꯤꯠ ꯇꯥꯊꯣꯛꯇꯨꯅ ꯉꯥꯏꯍꯥꯛ ꯋꯥꯔꯤ ꯁꯥꯟꯅꯗꯨꯅ ꯂꯦꯞꯂꯝꯃꯤ꯫ ꯇꯥꯟꯖꯥ ꯑꯗꯨꯗ ꯅꯦꯍꯥꯒꯤ ꯐꯣꯟꯗ ꯅꯨꯄꯥ ꯑꯃꯒꯤ ꯀꯣꯜ ꯂꯥꯛꯑꯝꯃꯤ꯫ ꯈꯪꯍꯧꯗꯦ, ꯅꯦꯍꯥꯁꯨ ꯀꯣꯜ ꯑꯗꯨ ꯔꯤꯖꯦꯛ ꯇꯧꯈꯤ꯫ ꯑꯗꯨꯕꯨ ꯅꯨꯄꯥꯗꯣ ꯍꯟꯖꯤꯟ ꯍꯟꯖꯤꯟ ꯀꯣꯜ ꯇꯧꯔꯛꯑꯦ꯫ ꯑꯗꯨꯕꯨ ꯅꯦꯍꯥꯅꯗꯤ ꯐꯣꯟ ꯑꯗꯣ ꯁꯨꯡꯄꯥꯏ ꯄꯥꯏꯗ꯭ꯔꯦ꯫ ꯂꯦꯞꯃꯤꯟꯅꯔꯒ ꯋꯥꯔꯤ ꯁꯥꯟꯅꯔꯤꯉꯩ ꯇꯥꯟꯖꯥ ꯑꯣꯏꯕꯅ ꯍꯦꯟꯊꯣꯏꯕꯁꯨ ꯆꯤꯡꯅꯕꯗꯤ ꯐꯥꯎꯏ꯫ ꯑꯗꯨꯕꯨ ꯈꯪꯗꯕ ꯁꯥꯗꯨꯅ ꯍꯦꯟꯊꯣꯏꯕꯅ ꯍꯪꯂꯛꯏ, "ꯅꯦꯍꯥ, ꯀꯅꯥꯒꯤ ꯐꯣꯟꯅꯣ ꯂꯥꯛꯏꯗꯣ?" ꯅꯦꯍꯥ ꯃꯔꯤ ꯇꯠꯂꯤ ꯇꯠꯂꯤ ꯇꯧꯔꯒ ꯍꯥꯏꯔꯛꯏ, "ꯏꯃꯥꯟꯅꯕꯅꯦ꯫" "ꯑꯗꯨꯗꯤ ꯐꯣꯟꯗꯣ ꯄꯥꯏꯗ꯭ꯔꯤꯗꯣ ꯀꯩꯒꯤꯅꯣ? ꯄꯥꯏꯌꯨ, ꯑꯗꯨꯒ ꯋꯥꯔꯤ ꯁꯥꯟꯅꯧ, ꯑꯩꯒꯁꯨ ꯈꯪꯅꯒꯦ꯫" ꯋꯥꯁꯦ ꯍꯥꯏꯕꯗ ꯅꯦꯍꯥꯅ ꯌꯥꯈꯤꯗ꯭ꯔꯦ꯫ ꯍꯦꯟꯊꯣꯏꯕꯁꯨ ꯊꯦꯝꯗꯨꯅ ꯅꯦꯍꯥꯗ ꯊꯃꯣꯏ ꯁꯦꯡꯅ ꯈꯪꯅꯤꯡꯅ ꯍꯪꯂꯕꯗ, ꯅꯦꯍꯥꯅ, "ꯑꯦꯛꯁꯅꯦ, ꯀꯥꯏꯅꯈ꯭ꯔꯕꯅꯦ" ꯍꯥꯏꯗꯨꯅ ꯈꯨꯝꯂꯛꯏ꯫ ꯑꯗꯨꯕꯨ ꯍꯦꯟꯊꯣꯏꯕꯅ ꯅꯦꯍꯥꯗ ꯊꯦꯝꯗꯨꯅ ꯅꯨꯄꯥꯗꯨꯒꯤ ꯅꯝꯕꯔꯗꯨ ꯂꯧꯔꯦ꯫ ꯅꯨꯄꯥꯗꯣ ꯕꯤꯖꯦꯟ ꯀꯧꯔꯝꯃꯤ꯫ ꯂꯩꯐꯝꯅ ꯁꯒꯣꯜꯕꯜꯗꯒꯤ ꯑꯣꯏꯔꯝꯃꯤ꯫ ꯍꯦꯟꯊꯣꯏꯕ ꯅꯦꯍꯥꯒꯤ ꯃꯅꯥꯛꯇꯒꯤ ꯊꯣꯛꯂꯛꯇꯨꯅ ꯌꯨꯝꯗ ꯍꯜꯂꯛꯄꯒꯤ ꯂꯝꯕꯤꯗ ꯅꯦꯍꯥꯗꯒꯤ ꯂꯧꯔꯛꯄ ꯕꯤꯖꯦꯟꯒꯤ ꯅꯝꯕꯔꯗꯨꯗ ꯀꯣꯜ ꯇꯧꯏ꯫ ꯕꯤꯖꯦꯟꯁꯨ ꯄꯥꯏꯔꯛꯏ꯫ "ꯍꯜꯂꯣ, ꯀꯅꯥ?" ꯍꯦꯟꯊꯣꯏꯕꯅ, "ꯁꯤ ꯕꯤꯖꯦꯟ ꯅꯠꯇ꯭ꯔꯣ?" "ꯃꯥꯅꯦ, ꯀꯅꯥꯅꯣ?" "ꯑꯩ ꯍꯦꯟꯊꯣꯏꯕ, ꯅꯦꯍꯥꯒ ꯈꯪꯅꯖꯕꯅꯦ꯫ ꯑꯗꯣ ꯁꯣꯝꯁꯦ ꯅꯦꯍꯥꯒꯤ ꯐ꯭ꯔꯦꯟꯂꯣ?" "ꯀꯅꯥꯅꯣ?" "ꯉꯁꯥꯏ ꯅꯦꯍꯥꯒ ꯑꯩꯒ ꯂꯦꯞꯃꯤꯟꯅꯕꯗꯨꯗ ꯋꯥꯔꯤ ꯁꯥꯟꯅꯔꯤꯉꯩ ꯇꯥꯟꯖꯥꯗ ꯀꯣꯜ ꯇꯧꯔꯛꯑꯝꯕꯗꯨꯗ ꯈꯪꯅꯤꯡꯗꯨꯅ ꯇꯧꯕꯅꯦ꯫" ꯕꯤꯖꯦꯟꯅ ꯈꯨꯝꯃꯦ, "ꯚꯥꯏ ꯍꯦꯛꯇ ꯀꯧꯖꯔꯒꯦ꯫ ꯚꯥꯏ, ꯑꯩ ꯅꯦꯍꯥꯒ ꯈꯪꯅꯕꯅꯦ꯫ ꯅꯦꯍꯥꯒ ꯑꯩꯒ ꯈꯪꯅꯔꯛꯄ ꯆꯍꯤ 4ꯕꯨ ꯁꯨꯔꯦ꯫ ꯑꯗꯣ ꯚꯥꯏꯗꯤ ꯀꯌꯥꯝ ꯀꯨꯏꯔꯒꯦ?" ꯍꯦꯟꯊꯣꯏꯕꯅ ꯈꯨꯝꯃꯦ, "ꯆꯍꯤ 1 ꯐꯥꯔꯛꯀꯗꯧꯔꯦ꯫" ꯕꯤꯖꯦꯟ ꯍꯥꯏꯔꯛꯑꯦ, "ꯚꯥꯏ, ꯑꯩ ꯅꯦꯍꯥꯕꯨ ꯊꯃꯣꯏ ꯁꯦꯡꯅ ꯅꯨꯡꯁꯤ꯫ ꯑꯩ ꯃꯥꯒ ꯀꯥꯏꯅꯕ ꯉꯝꯃꯣꯏ꯫" ꯍꯦꯟꯊꯣꯏꯕꯅ ꯑꯃꯨꯛ ꯈꯨꯝꯃꯦ, "ꯚꯥꯏ, ꯑꯩꯁꯨ ꯃꯥꯒ ꯈꯪꯅꯕ ꯑꯣꯏꯕꯅꯤꯅ, ꯑꯗꯣ ꯑꯩꯅ ꯀꯠꯊꯣꯛꯄꯤꯔꯝꯕꯁꯨ ꯌꯥꯕꯅꯤ꯫ ꯑꯗꯨꯕꯨ ꯃꯥꯒꯤ ꯋꯥ ꯑꯃꯗꯤ ꯇꯥꯈꯤꯁꯤ꯫ ꯃꯥꯒꯤ ꯑꯄꯥꯝꯕꯗꯣ ꯆꯠꯆꯈꯤꯁꯅꯨ꯫ ꯑꯩꯅ ꯅꯨꯄꯥꯅꯤ ꯉꯝꯃꯤ ꯍꯥꯏꯗꯨꯅ ꯃꯥꯕꯨ ꯃꯤꯔꯥꯏꯕꯗꯤ ꯑꯩ ꯇꯧꯖꯅꯤꯡꯗꯦ꯫ ꯑꯗꯨꯅ ꯍꯣꯔꯦꯟ ꯅꯨꯡꯗꯥꯡꯁꯦ ꯆꯥꯛ ꯇꯣꯛꯄꯒ ꯑꯩꯈꯣꯏ ꯑꯍꯨꯝ ꯄꯨꯟꯅ ꯋꯥꯔꯤ ꯁꯥꯟꯅꯁꯦ꯫ ꯃꯥꯒꯤ ꯑꯄꯥꯝꯕ ꯈꯜꯂꯒ ꯃꯥꯒꯤ ꯐꯤꯔꯦꯞ ꯑꯃ ꯂꯧꯖꯁꯅꯨ꯫" "ꯍꯣꯏ ꯚꯥꯏ, ꯑꯗꯨꯕꯨ ꯑꯩ ꯅꯦꯍꯥ ꯀꯥꯏꯅꯕꯗꯤ ꯉꯝꯃꯣꯏ꯫" ꯍꯦꯟꯊꯣꯏꯕꯅ ꯈꯨꯝꯃꯤ, "ꯐꯔꯦ ꯐꯔꯦ, ꯑꯩ ꯊꯝꯃꯒꯦ, ꯍꯣꯔꯦꯟ ꯐꯥꯎꯅꯔꯁꯤꯀꯣ꯫" ꯋꯥꯁꯤ ꯍꯥꯏꯗꯨꯅ ꯍꯦꯟꯊꯣꯏꯕ ꯀꯣꯜ ꯑꯗꯣ ꯊꯝꯈꯤ꯫ ꯑꯁꯨꯝꯅ ꯅꯨꯃꯤꯠꯇꯨꯒꯤ ꯅꯨꯃꯤꯗꯥꯡ ꯆꯥꯛ ꯇꯣꯛꯂꯕꯒꯤ ꯇꯨꯡꯗ ꯍꯦꯟꯊꯣꯏꯕ ꯕꯤꯖꯦꯟꯗ ꯍꯥꯟꯅ ꯀꯣꯜ ꯇꯧꯏ꯫ ꯍꯦꯟꯊꯣꯏꯕ, ꯕꯤꯖꯦꯟ ꯃꯈꯣꯏ ꯑꯅꯤ ꯐꯣꯟ ꯄꯥꯏꯔꯗꯨꯅ ꯍꯦꯟꯊꯣꯏꯕꯅ ꯍꯥꯏꯔꯦ, "ꯚꯥꯏ ꯕꯤꯖꯦꯟ, ꯍꯧꯖꯤꯛꯇꯤ ꯅꯪꯁꯨ ꯐꯣꯟ ꯄꯥꯏꯔꯕꯅꯤꯅ ꯅꯦꯍꯥꯗ ꯑꯃꯨꯛ ꯀꯣꯜ ꯇꯧꯔꯒꯦꯀꯣ, ꯅꯪꯁꯨ ꯑꯗꯨꯝ ꯄꯥꯏꯔꯣ꯫" ꯕꯤꯖꯦꯟꯅ ꯈꯨꯝꯃꯦ, "ꯍꯣꯏ ꯚꯥꯏ꯫" ꯑꯗꯨꯗꯒꯤꯗꯤ ꯍꯦꯟꯊꯣꯏꯕꯅ ꯅꯦꯍꯥꯗ ꯑꯃꯨꯛ ꯀꯣꯜ ꯇꯧꯗꯨꯅ ꯅꯦꯍꯥꯅ ꯀꯣꯜ ꯍꯦꯛ ꯄꯥꯏꯈꯠꯂꯛꯄꯒ ꯍꯦꯟꯊꯣꯏꯕꯅ ꯀꯟꯐ꯭ꯔꯦꯟꯁ ꯊꯥꯕꯗ ꯕꯤꯖꯦꯟꯒꯤ ꯈꯣꯟꯖꯦꯜ ꯇꯥꯕꯗ ꯅꯦꯍꯥ ꯋꯥ ꯃꯆꯦꯠ ꯑꯃꯠꯇ ꯉꯥꯡꯗꯦ꯫ ꯍꯦꯟꯊꯣꯏꯕꯁꯨ ꯀꯔꯤ ꯍꯥꯏꯒꯗꯕꯅꯣ ꯈꯪꯗꯅ ꯉꯥꯏꯍꯥꯛ ꯈꯟꯖꯥꯟꯅꯩ꯫ ꯑꯗꯨꯕꯨ ꯅꯦꯍꯥꯗꯤ ꯐꯣꯟ ꯀꯛꯊꯠꯈꯤ꯫ ꯍꯦꯟꯊꯣꯏꯕꯅ, "ꯚꯥꯏ ꯕꯤꯖꯦꯟ, ꯅꯦꯍꯥꯗꯣ ꯀꯣꯜ ꯊꯝꯈ꯭ꯔꯦ꯫ ꯑꯃꯨꯛ ꯇꯧꯒꯦ, ꯄꯥꯏꯌꯨꯀꯣ꯫" "ꯎꯝ, ꯚꯥꯏ ꯇꯧꯔꯣ, ꯑꯩꯁꯨ ꯑꯗꯨꯝ ꯄꯥꯏꯔꯒꯦ꯫" ꯍꯦꯟꯊꯣꯏꯕꯅ ꯑꯃꯨꯛ ꯅꯦꯍꯥꯗ ꯀꯣꯜ ꯇꯧꯁꯤꯟꯗꯨꯅ, ꯅꯦꯍꯥ ꯐꯣꯟ ꯍꯦꯛ ꯄꯥꯏꯕꯒ ꯑꯃꯨꯛꯁꯨ ꯀꯟꯐꯔꯦꯟꯁ ꯊꯥꯏ꯫ ꯑꯗꯨꯒ ꯍꯦꯟꯊꯣꯏꯕꯅ ꯅꯦꯍꯥꯗ ꯍꯥꯏꯔꯦ, "ꯅꯦꯍꯥ, ꯅꯪ ꯅꯨꯄꯥ ꯑꯅꯤ ꯈꯪꯅꯔꯝꯕ, ꯉꯁꯤꯗꯤ ꯕꯤꯖꯦꯟꯁꯨ ꯑꯩꯁꯨ ꯃꯊꯥ ꯁꯥꯟꯅꯔꯦ꯫ ꯑꯩꯈꯣꯏ ꯑꯅꯤꯒꯤ ꯃꯔꯛꯇ ꯅꯪꯅ ꯅꯨꯡꯁꯤꯔꯤꯁꯦ ꯀꯅꯥꯅꯣ ꯍꯥꯏꯔꯣ, ꯑꯗꯨꯒ ꯅꯪꯒ ꯅꯨꯡꯁꯤꯅꯖꯔꯣ꯫ ꯑꯅꯤꯃꯛ ꯀꯣꯏꯕꯗꯤ ꯌꯥꯔꯣꯏ꯫ ꯑꯄꯥꯝꯕꯗꯣ ꯈꯟꯗꯨꯅ ꯅꯪꯒꯤ ꯐꯤꯔꯦꯞ ꯑꯃ ꯂꯧꯖꯔꯣ꯫" ꯇꯟꯖꯥꯗꯨꯗ ꯕꯤꯖꯦꯟ ꯍꯥꯏꯔꯦ, "ꯅꯦꯍꯥ, ꯑꯩ ꯅꯪ ꯅꯨꯡꯁꯤꯌꯦ꯫ ꯅꯪ ꯑꯩ ꯅꯨꯡꯁꯤꯗ꯭ꯔꯕꯣ? ꯍꯥꯏꯌꯣ, ꯑꯩꯁꯦ ꯅꯨꯡꯁꯤꯗ꯭ꯔꯕꯣ?" ꯅꯦꯍꯥꯅ ꯈꯨꯝꯃꯦ, "ꯅꯨꯡꯁꯤꯗꯦ, ꯑꯩ ꯅꯪꯕꯨ ꯅꯨꯡꯁꯤꯗꯦ꯫ ꯑꯩ ꯅꯪꯕꯨ ꯃꯆꯦꯠ ꯑꯃ ꯐꯥꯎꯕ ꯅꯨꯡꯁꯤꯕ ꯉꯝꯗꯦ꯫ ꯑꯩꯅ ꯅꯨꯡꯁꯤꯕꯗꯤ ꯇꯥꯃꯣꯌꯥꯏ ꯈꯛꯇꯅꯦ꯫ ꯑꯩ ꯇꯥꯃꯣꯌꯥꯏꯕꯨ ꯅꯨꯡꯁꯤꯌꯦ, ꯇꯥꯃꯣꯌꯥꯏ꯫" ꯅꯥꯀꯟꯗ ꯍꯦꯟꯊꯣꯏꯕꯁꯨ ꯅꯦꯍꯥꯒ ꯂꯥꯞꯅꯔꯗ꯭ꯔꯥ ꯈꯟꯗꯨꯅ ꯋꯥꯅ ꯅꯦꯍꯥꯒꯤ ꯄꯥꯎꯈꯨꯝꯗꯕꯨ ꯉꯥꯏꯖꯔꯝꯕꯅꯤ꯫ ꯑꯗꯨꯕꯨ ꯈꯪꯍꯧꯗꯅ ꯍꯦꯟꯊꯣꯏꯕꯒꯤꯗꯃꯛ ꯂꯦꯞꯄꯤꯔꯛꯇꯨꯅ ꯇꯥꯃꯣꯌꯥꯏ ꯀꯧꯔꯛꯄꯗ ꯀꯞꯀꯦ ꯇꯧꯖꯔꯝꯂꯕꯁꯨ ꯍꯔꯥꯎꯅ ꯈꯨꯝꯂꯛꯏ, "ꯇꯥꯏꯌꯦ꯫" ꯅꯦꯍꯥꯅ ꯃꯈꯥ ꯇꯥꯔꯦ, "ꯇꯥꯃꯣꯌꯥꯏ, ꯑꯩ ꯇꯥꯃꯣꯌꯥꯏꯗꯒꯤ ꯂꯥꯞꯊꯣꯛꯂꯣꯏꯌꯦ꯫ ꯑꯩ ꯅꯪꯒꯤꯗꯃꯛ ꯂꯦꯞꯄꯤ꯫" ꯑꯗꯨꯗꯒꯤꯗꯤ ꯕꯤꯖꯦꯟꯁꯨ ꯐꯣꯟ ꯊꯝꯈ꯭ꯔꯦ꯫ ꯍꯦꯟꯊꯣꯏꯕꯗ ꯃꯦꯁꯦꯖ ꯀꯌꯥ ꯊꯥꯔꯛꯏ, ꯊꯃꯣꯏ ꯀꯥꯏꯕ ꯋꯥꯍꯩ ꯀꯌꯥꯒ ꯂꯣꯏꯅꯅ꯫ ꯑꯗꯨꯕꯨ ꯕꯤꯖꯦꯟꯒꯤ ꯑꯋꯥꯕꯗꯣ ꯍꯦꯟꯊꯣꯏꯕꯁꯨ ꯈꯪꯗꯕꯗꯤ ꯅꯠꯇꯦ꯫ ꯑꯗꯨꯕꯨ ꯅꯦꯍꯥꯅ ꯃꯥꯒꯤꯗꯃꯛ ꯂꯦꯞꯄꯤꯔꯝꯂꯕꯗ ꯃꯈꯣꯏ ꯑꯅꯤ ꯍꯥꯟꯅꯒꯨꯝꯅ ꯄꯥꯎ ꯐꯥꯎꯅꯩ꯫ ꯑꯗꯨꯕꯨ ꯍꯦꯟꯊꯣꯏꯕꯗꯤ ꯀꯔꯤꯒꯨꯝꯕ ꯃꯇꯝꯗ ꯕꯤꯖꯦꯟꯅ ꯋꯥꯔꯝꯒꯗꯕꯗꯣ ꯈꯟꯖꯩ꯫ ꯑꯍꯥꯡꯕ ꯃꯇꯝꯗꯁꯨ ꯍꯦꯟꯊꯣꯏꯕ ꯃꯄꯥꯒꯤ ꯐꯣꯟꯗꯨ ꯂꯧꯗꯨꯅ ꯐꯦꯁꯕꯨꯛ ꯆꯪꯗꯨꯅ ꯅꯦꯍꯥꯒꯤ ꯑꯦꯀꯥꯎꯟ ꯆꯪꯗꯨꯅ ꯌꯦꯡꯉꯤ꯫ ꯑꯗꯨꯕꯨ ꯕꯤꯖꯦꯟꯒ ꯃꯈꯣꯏ ꯑꯅꯤ ꯔꯤꯂꯦꯁꯟꯁꯤꯞ ꯁꯦꯝꯗꯨꯅ ꯂꯩꯔꯝꯕ ꯊꯦꯡꯅꯈꯤ꯫ ꯍꯦꯟꯊꯣꯏꯕ ꯌꯥꯝ ꯉꯛꯈꯤ꯫ ꯋꯥꯍꯪ ꯀꯌꯥꯁꯨ ꯍꯪꯈꯤ꯫ ꯅꯦꯍꯥꯅ ꯑꯩꯒꯤꯗꯃꯛ ꯂꯦꯞꯄꯤꯔꯒ, ꯑꯗꯨꯒ ꯁꯣꯝꯗꯅ ꯕꯤꯖꯦꯟꯒ ꯃꯥꯒ ꯔꯤꯂꯦꯁꯟꯁꯤꯞ ꯂꯩꯔꯝꯃꯤꯕꯁꯤꯅ ꯀꯃꯥꯏꯅ ꯇꯧꯔꯤꯖꯥꯠꯅꯣ? ꯆꯤꯡꯅꯕ, ꯑꯋꯥꯕ ꯋꯥꯈꯜ ꯀꯌꯥꯗꯤ ꯂꯣꯏꯕ ꯅꯥꯏꯗ꯭ꯔꯕ ꯋꯥꯍꯪ ꯀꯌꯥꯒ ꯂꯣꯏꯅꯅ ꯍꯦꯟꯊꯣꯏꯕ ꯊꯃꯣꯏ ꯀꯥꯏꯕ ꯍꯥꯏꯕꯗꯨ ꯑꯣꯏꯈꯤ꯫ ꯑꯗꯨꯕꯨ ꯍꯦꯟꯊꯣꯏꯕꯅ ꯅꯦꯍꯥꯗ ꯔꯤꯂꯦꯁꯟ ꯂꯩꯔꯤꯕꯗꯣ ꯌꯦꯡꯅꯤꯡꯗꯦ, ꯂꯧꯊꯣꯛꯎ ꯍꯥꯏꯗꯨꯅ ꯂꯧꯊꯣꯛꯅꯕ ꯌꯥꯝꯅ ꯀꯟꯅ ꯍꯥꯏꯕꯗꯒꯤ ꯅꯦꯍꯥꯅꯁꯨ ꯂꯧꯊꯣꯛꯈ꯭ꯔꯦ꯫ ꯑꯗꯨꯕꯨ ꯅꯦꯍꯥꯗꯤ ꯍꯦꯟꯊꯣꯏꯕꯗ ꯌꯥꯝꯅ ꯁꯥꯎꯏ꯫ ꯃꯔꯝꯗꯤ ꯅꯍꯥꯟꯈꯩ ꯁꯦꯡꯅ ꯀꯥꯏꯅꯈ꯭ꯔꯕ ꯃꯥꯒꯤ ꯋꯥ ꯄꯥꯜꯂꯦ ꯑꯃꯗꯤ ꯔꯤꯂꯦꯁꯟꯁꯤꯞꯇꯣ ꯂꯧꯊꯣꯛꯍꯜꯂꯦ ꯍꯥꯏꯗꯨꯅ ꯅꯦꯍꯥꯅ ꯍꯦꯟꯊꯣꯏꯕꯗ ꯍꯥꯏꯔꯦ, "ꯍꯧꯖꯤꯛꯇꯤ ꯔꯤꯂꯦꯁꯟꯁꯤꯞꯁꯨ ꯂꯧꯊꯣꯛꯑꯦ꯫ ꯁꯤꯗꯒꯤ ꯃꯈꯥ ꯇꯥꯅ ꯌꯥꯝ ꯌꯦꯡꯁꯤꯜꯂꯛꯑꯕꯗꯤ ꯇꯥꯃꯣꯌꯥꯏ, ꯅꯪ ꯑꯩꯕꯨ ꯋꯥꯔꯧꯒꯅꯨ, ꯑꯩꯈꯣꯏ ꯑꯅꯤ ꯀꯥꯏꯅꯈꯤꯕꯁꯨ ꯌꯥꯏ꯫" ꯍꯦꯟꯊꯣꯏꯕ ꯋꯥꯈꯜꯗꯤ ꯅꯨꯡꯉꯥꯏꯖꯗꯦ꯫ ꯑꯁꯨꯛ ꯌꯥꯝꯅ ꯅꯨꯡꯁꯤꯖꯕ ꯃꯥꯅ ꯀꯥꯏꯅꯕ ꯍꯥꯏꯕ ꯋꯥꯍꯩꯁꯦ ꯄꯜꯂꯛꯂꯕꯗ ꯅꯣꯡꯃꯇꯁꯨ ꯄꯟꯕꯗꯤ ꯂꯥꯏꯗꯅ ꯍꯦꯟꯊꯣꯏꯕꯗꯤ ꯀꯥꯏꯅꯕ ꯍꯥꯏꯕ ꯋꯥꯍꯩ ꯐꯥꯎꯕ ꯅꯤꯡꯁꯤꯡꯂꯨꯗꯦ꯫ ꯑꯗꯨꯕꯨ ꯀꯔꯝꯅꯗꯤ ꯅꯨꯡꯉꯥꯏꯒꯅꯤ? ꯅꯨꯡꯁꯤꯕꯅ ꯑꯩꯒ ꯅꯨꯡꯁꯤꯅꯔꯒ ꯔꯤꯂꯦꯁꯟꯅ ꯑꯃꯒ ꯂꯩꯔꯝꯂꯕꯗꯤ? ꯊꯧꯗꯣꯛꯁꯤꯅ ꯃꯔꯝ ꯑꯣꯏꯔꯒ ꯍꯦꯟꯊꯣꯏꯕ ꯈꯝꯕꯜ ꯌꯥꯝꯅ ꯆꯥꯎꯕ ꯍꯦꯟꯒꯠꯂꯦ꯫ ꯅꯦꯍꯥꯕꯨ ꯃꯥꯇꯒꯤ ꯑꯣꯏꯖꯅꯤꯡꯈꯤ꯫ ꯍꯥꯏꯅꯩ, ꯅꯨꯡꯁꯤꯕ ꯑꯄꯥꯝꯕꯗꯤ ꯀꯅꯥꯁꯨ ꯃꯤꯠꯌꯦꯡ ꯆꯪꯍꯟꯅꯤꯡꯗꯦ, ꯑꯩ ꯈꯛꯇꯒꯤ ꯑꯣꯏꯖꯅꯤꯡꯉꯦ ꯍꯥꯏꯕꯗꯨꯅꯤ꯫ ꯈꯣꯡꯊꯥꯡ ꯈꯨꯗꯤꯡ ꯁꯦꯟꯅꯕ ꯍꯧꯔꯦ ꯍꯦꯟꯊꯣꯏꯕꯅ ꯅꯦꯍꯥꯕꯨ꯫ ꯑꯗꯨꯕꯨ ꯅꯦꯍꯥꯗꯤ ꯈꯔ ꯂꯩꯔꯒ ꯑꯇꯣꯞꯄ ꯅꯨꯄꯥ ꯑꯃꯒꯤ ꯐꯣꯇꯣꯗꯁꯨ ꯀꯃꯦꯟꯗ ꯌꯥꯝꯅ ꯑꯣꯏꯅꯖꯕꯒꯤ ꯃꯑꯣꯡꯗ ꯅꯨꯡꯁꯤꯕꯅ ꯑꯁꯨꯝꯅ ꯀꯃꯦꯟ ꯇꯧꯕ ꯊꯦꯡꯅꯩ꯫ ꯃꯤꯑꯣꯏ ꯀꯌꯥꯅꯁꯨ ꯅꯨꯄꯥꯗꯨꯗ ꯍꯪꯂꯛꯄ ꯃꯇꯝꯗ ꯅꯨꯄꯥꯗꯨꯅ ꯀꯃꯦꯟ ꯍꯜꯂꯤ, ꯅꯦꯍꯥꯕꯨ ꯃꯥꯒꯤ ꯒꯔꯜꯐ꯭ꯔꯦꯟꯅꯤ ꯍꯥꯏꯗꯨꯅ꯫ ꯍꯦꯟꯊꯣꯏꯕ ꯃꯊꯟꯇ ꯈꯜꯂꯦ, ꯑꯁꯤꯔꯥ ꯅꯨꯡꯁꯤꯕ ꯍꯥꯏꯕꯗꯣ? ꯑꯃꯅ ꯑꯃꯗ ꯑꯁꯨꯛ ꯌꯥꯝ ꯃꯤꯅꯝꯕ꯫ ꯅꯦꯍꯥꯅ ꯑꯩꯕꯨ ꯅꯨꯡꯁꯤꯕꯒꯤ ꯈꯨꯗꯝꯂꯣ ꯁꯤꯕꯨ? ꯑꯁꯤ ꯍꯥꯏꯗꯨꯅ ꯃꯄꯤ ꯏꯔꯥ ꯆꯦꯟꯕ ꯍꯧꯔꯦ꯫ ꯊꯃꯣꯏ ꯃꯥꯁꯨ ꯐꯥꯊꯕ ꯌꯥꯗꯅ ꯍꯤꯛ ꯍꯤꯛ ꯂꯥꯎꯅ ꯀꯞꯄꯦ꯫ ꯃꯈꯣꯜ ꯊꯣꯛꯀꯅꯨ ꯌꯥꯈꯤꯗ꯭ꯔꯦ꯫ ꯈꯥꯝꯕ ꯌꯥꯗ꯭ꯔꯕ ꯄꯤ ꯃꯥꯁꯨ ꯂꯦꯞꯇꯅ ꯆꯤꯟꯊꯔꯦ꯫ ꯑꯗꯨꯕꯨ ꯋꯥꯐꯝꯁꯤꯒꯤꯁꯨ ꯍꯦꯟꯊꯣꯏꯕꯒ ꯅꯦꯍꯥꯒ ꯁꯥꯎꯅꯕ, ꯈꯣꯜ ꯀꯟꯅ ꯁꯪꯒꯠꯅꯕ ꯇꯣꯏꯅ ꯍꯧꯔꯛꯑꯦ꯫ ꯃꯁꯤꯒꯤ ꯃꯇꯨꯡ ꯃꯇꯝꯒꯤ ꯈꯣꯡꯆꯠꯇꯤ ꯂꯦꯞꯇꯕꯅ ꯅꯣꯡꯃ ꯅꯣꯡꯃ ꯁꯨꯝ ꯍꯧꯈ꯭ꯔꯦ꯫ ꯃꯥꯔꯆꯀꯤ ꯗꯦꯠ 29 ꯌꯧꯔꯛꯑꯦ꯫ ꯍꯦꯟꯊꯣꯏꯕ ꯃꯃꯥꯟꯅꯕꯁꯤꯡꯅ ꯃꯥꯒꯤ ꯃꯥꯒꯤ ꯒꯔꯜꯐ꯭ꯔꯦꯟꯒ ꯂꯣꯏꯅꯅ ꯀꯣꯏꯕ ꯆꯠꯅꯕ ꯍꯧꯗꯣꯔꯛꯇꯨꯅ ꯃꯥꯒꯤ ꯃꯥꯒꯤ ꯖꯨꯔꯥ ꯁꯦꯝꯅꯈ꯭ꯔꯦ꯫ ꯑꯗꯨꯕꯨ ꯍꯦꯟꯊꯣꯏꯕꯗꯤ ꯌꯥꯎꯗꯅꯕ ꯌꯥꯝ ꯀꯟꯅ ꯍꯣꯠꯅꯖꯩ꯫ ꯑꯗꯨꯕꯨ ꯃꯃꯥꯟꯅꯕꯁꯤꯡꯅ ꯌꯥꯗꯕꯗꯒꯤ ꯅꯦꯍꯥꯗ ꯀꯣꯜ ꯇꯧꯗꯨꯅ ꯋꯥꯐꯝ ꯑꯗꯨ ꯍꯧꯗꯣꯛꯂꯨꯕꯗ ꯅꯦꯍꯥꯅꯁꯨ ꯍꯔꯥꯎꯅ ꯌꯥꯔꯛꯑꯦ꯫ ꯑꯗꯨꯗꯒꯤ ꯍꯦꯟꯊꯣꯏꯕ ꯅꯦꯍꯥꯒ ꯄꯨꯜꯂꯦ꯫ ꯃꯈꯣꯏ ꯄꯨꯟꯅ ꯒꯥꯔꯤꯁꯤꯡꯗꯣ ꯄꯨꯟꯅ ꯁ꯭ꯇꯥꯔꯠ ꯇꯧꯗꯨꯅ ꯃꯣꯏꯔꯥꯡ ꯇꯝꯅ ꯂꯥꯛꯇꯨꯅ ꯀꯩꯕꯨꯜ ꯂꯝꯖꯥꯎꯗ ꯍꯥꯟꯅ ꯆꯪꯈꯤ꯫ ꯃꯊꯪꯗ ꯁꯦꯟꯗ꯭ꯔꯥꯗ ꯑꯃꯨꯛ ꯆꯪꯈꯤ꯫ ꯃꯐꯝꯗꯨꯗ ꯃꯥꯒꯤ ꯃꯥꯒꯤ ꯐꯝꯅꯗꯨꯅ ꯑꯆꯥꯄꯣꯠ ꯆꯥꯅꯔꯤꯉꯩ ꯇꯥꯟꯖꯥꯅꯤ꯫ ꯀꯦꯕ ꯍꯩꯖꯗꯕ ꯍꯦꯟꯊꯣꯏꯕꯗꯤ ꯃꯥꯒꯤ ꯈꯨꯠꯇꯣ ꯋꯥꯎꯊꯣꯔꯛꯄꯗꯨ ꯎꯔꯨꯗꯦ꯫ ꯅꯦꯍꯥꯅ "ꯈꯨꯠꯁꯤꯗꯤ ꯋꯥꯎꯔꯦ" ꯍꯥꯏꯗꯨꯅ ꯅꯥꯀꯟꯗ ꯂꯩꯕ ꯃꯤꯅꯔꯦꯜ ꯋꯥꯇꯔ ꯕꯣꯇꯜꯗꯣ ꯃꯗꯨ ꯂꯧꯗꯨꯅ ꯋꯥꯎꯕ ꯈꯔ ꯐꯅꯕ ꯍꯥꯏꯗꯨꯅ ꯏꯁꯤꯡꯗꯣ ꯆꯣꯠꯍꯜꯂꯒ ꯔꯨꯃꯥꯜꯗ ꯍꯦꯟꯊꯣꯏꯕꯒꯤ ꯈꯨꯠꯇ ꯇꯩꯕꯤꯔꯛꯑꯦ꯫ ꯍꯦꯟꯊꯣꯏꯕꯅ ꯃꯥꯒꯤ ꯋꯥꯈꯜꯗ ꯈꯟꯖꯩ, "ꯑꯁꯨꯛ ꯌꯥꯝ ꯅꯨꯡꯁꯤꯕ ꯅꯪꯁꯦ, ꯑꯩꯅ ꯁꯥꯎꯔꯤꯕ ꯄꯨꯝꯕꯁꯦ ꯂꯥꯜꯂꯤꯒꯗ꯭ꯔꯥ?" ꯋꯥꯍꯪ ꯀꯌꯥꯅꯤ ꯊꯃꯣꯏꯗ ꯍꯪꯉꯛꯏꯕ꯫ ꯑꯗꯨꯕꯨ ꯅꯦꯍꯥꯕꯨ ꯅꯨꯡꯁꯤꯖꯕꯁꯨ ꯌꯥꯝ ꯍꯦꯟꯒꯠꯂꯛꯄꯒꯨꯝ ꯇꯧꯔꯤ꯫ ꯉꯥꯏꯍꯥꯛ ꯂꯩꯔꯒ ꯅꯦꯍꯥꯅ ꯃꯥꯒꯤ ꯁ꯭ꯃꯥꯔꯠ ꯐꯣꯟꯗꯨ ꯄꯨꯊꯣꯛꯇꯨꯅ ꯍꯦꯟꯊꯣꯏꯕꯒ ꯃꯕꯥꯅꯤ ꯁꯦꯜꯐꯤ ꯇꯧꯔꯦ꯫ ꯑꯗꯨꯗꯒꯤꯗꯤ ꯉꯥꯏꯍꯥꯛ ꯂꯩꯔꯒ ꯃꯈꯣꯏ ꯃꯌꯥꯝꯁꯨ ꯌꯨꯝ ꯌꯨꯝꯗ ꯍꯟꯅꯔꯛꯂꯦ꯫ ꯍꯦꯟꯊꯣꯏꯕꯒ ꯅꯦꯍꯥꯒꯁꯨ ꯂꯩꯍꯧꯔꯦ꯫ ꯃꯥꯒꯤ ꯃꯥꯒꯤ ꯂꯝꯕꯤ ꯈꯥꯏꯅꯗꯨꯅ ꯃꯈꯣꯏ ꯂꯣꯏꯅ ꯀꯥꯏꯅꯈ꯭ꯔꯦ꯫ ꯅꯨꯃꯤꯗꯥꯡꯒꯤ ꯃꯇꯝꯅꯤ꯫ ꯃꯈꯣꯏ ꯃꯁꯦꯜ ꯌꯨꯝ ꯌꯧꯔꯕ ꯍꯥꯏꯗꯨꯅ ꯃꯃꯥꯟꯅꯕꯁꯤꯡ ꯑꯗꯣ ꯄꯥꯎ ꯂꯧꯅꯔꯦ꯫ ꯑꯁꯨꯝꯅ ꯅꯨꯃꯤꯠꯇꯨꯁꯨ ꯍꯧꯈ꯭ꯔꯦ꯫ ꯃꯁꯤꯒꯤ ꯃꯇꯨꯡ ꯍꯥꯟꯅꯒꯤ ꯃꯇꯧꯒꯨꯝ ꯍꯦꯟꯊꯣꯏꯕꯒ ꯅꯦꯍꯥꯒ ꯄꯥꯎ ꯐꯥꯎꯅꯕ ꯍꯧꯔꯦ꯫ ꯑꯗꯨꯕꯨ ꯅꯣꯡꯃ ꯍꯦꯟꯊꯣꯏꯕꯅ ꯅꯦꯍꯥꯕꯨ ꯅꯨꯡꯁꯤꯖꯕ ꯈꯝꯕꯜꯖꯕꯅ ꯃꯔꯝ ꯑꯣꯏꯔꯒ ꯅꯦꯍꯥꯒꯤ ꯐꯦꯁꯕꯨꯛ ꯑꯦꯀꯥꯎꯟꯇ ꯆꯪꯗꯨꯅ ꯑꯃꯨꯛ ꯌꯦꯡꯂꯨꯏ꯫ ꯑꯗꯨꯕꯨ ꯌꯦꯡꯂꯨꯕ ꯃꯇꯝꯗꯗꯤ ꯅꯦꯍꯥꯒꯤ ꯐꯣꯇꯣꯗꯨꯗ ꯅꯨꯄꯥ ꯑꯃꯅ ꯀꯃꯦꯟꯗ ꯌꯥꯝ ꯋꯥꯔꯧꯅ ꯁꯥꯎꯅ ꯄꯤꯕꯗꯨ ꯊꯦꯡꯅꯔꯦ꯫ ꯃꯗꯨꯗ ꯅꯦꯍꯥꯅ ꯅꯨꯄꯥ ꯑꯗꯣ ꯃꯥꯒꯤ ꯑꯁꯥꯎꯕꯗꯨ ꯊꯦꯝꯖꯤꯜꯂꯤ꯫ ꯃꯗꯨ ꯎꯔꯨꯕꯗꯒꯤ ꯍꯦꯟꯊꯣꯏꯕ ꯑꯃꯨꯛꯀ ꯍꯦꯟꯅ ꯋꯥꯖꯩ꯫ ꯋꯥꯈꯜꯗꯁꯨ ꯈꯜꯂꯤ, "ꯉꯁꯥꯏ ꯀꯃꯦꯟꯗ ꯅꯨꯄꯥꯗꯨꯅ ꯁꯥꯎꯔꯤꯗꯨꯅ ꯀꯩꯒꯤ? ꯀꯔꯤ ꯃꯔꯝꯒꯤ ꯑꯣꯏꯔꯖꯥꯠꯅꯣ? ꯑꯗꯨꯒ ꯅꯦꯍꯥꯅ ꯊꯦꯝꯖꯤꯟꯕꯒꯤ ꯃꯔꯝꯅ ꯀꯔꯤ? ꯑꯁꯤꯒꯨꯝꯕ ꯋꯥꯍꯪ ꯀꯌꯥꯅ ꯍꯦꯟꯊꯣꯏꯕꯒꯤ ꯊꯃꯣꯏꯕꯨ ꯆꯔꯥꯡꯅꯕ, ꯂꯥꯡꯇꯛꯅꯕ ꯐꯥꯎꯕ ꯍꯦꯜꯂꯦ꯫ ꯃꯍꯧꯁꯥꯅ ꯍꯦꯟꯊꯣꯏꯕ ꯌꯨꯝꯒꯤ ꯊꯕꯛ ꯑꯃꯗꯤ ꯂꯧꯕꯨꯛꯇ ꯏꯪꯈꯣꯜ ꯁꯝꯕꯜ ꯀꯣꯏꯗꯨꯅ ꯊꯕꯛ ꯍꯣꯠꯅꯖꯔꯒ ꯑꯍꯥꯡꯕ ꯃꯇꯝꯗ ꯅꯦꯍꯥꯒ ꯋꯥꯔꯤ ꯁꯥꯗꯨꯅ ꯄꯣꯊꯥꯖꯕꯅꯤ꯫ ꯑꯗꯨꯕꯨ ꯍꯟꯗꯛꯇꯤ ꯅꯦꯍꯥꯒꯤ ꯎꯔꯩ ꯄꯥꯔꯩ ꯇꯧꯗꯨꯅ ꯋꯥꯔꯤ ꯁꯥꯟꯅꯕꯒꯤ ꯇꯥꯟꯖꯥꯁꯨ ꯀꯌꯥ ꯐꯪꯂꯛꯇ꯭ꯔꯦ꯫ ꯄꯥꯎ ꯐꯥꯎꯅꯕ ꯐꯪꯂꯛꯇꯕꯁꯤꯅ ꯍꯦꯟꯊꯣꯏꯕꯒꯤ ꯊꯃꯣꯏꯗꯗꯤ ꯑꯃꯨꯛꯀ ꯍꯦꯟꯅ ꯑꯋꯥꯕ ꯍꯥꯞꯀꯠꯂꯛꯄꯒꯨꯝ ꯊꯣꯛꯈ꯭ꯔꯦ꯫ ꯅꯣꯡꯃꯗꯤ ꯌꯥꯝ ꯋꯥꯅ ꯄꯥꯎ ꯐꯥꯎꯅꯩ꯫ ꯑꯗꯨꯕꯨ ꯅꯦꯍꯥ ꯋꯥ ꯉꯥꯡꯅꯤꯡꯗꯕꯒꯨꯝ, ꯍꯩꯅꯤꯡꯗꯕꯒꯨꯝ ꯋꯥ ꯉꯥꯡꯂꯛꯏ꯫ ꯍꯦꯟꯊꯣꯏꯕꯕꯨ ꯍꯩꯅꯗꯕ, ꯃꯔꯩ ꯆꯀ꯭ꯔꯤ ꯊꯥꯡꯕ ꯋꯥꯍꯩꯅ ꯃꯔꯧ ꯂꯩꯅ ꯀꯣꯆꯤ ꯀꯣꯠꯄ ꯋꯥꯉꯥꯡ꯫ ꯑꯗꯨꯗꯒꯤꯗꯤ ꯃꯥꯒꯤ ꯃꯑꯣꯡ ꯃꯇꯧꯗꯨꯗ ꯍꯦꯟꯊꯣꯏꯕ ꯋꯥ ꯍꯥꯏꯅꯤꯡꯂꯕ, ꯍꯪꯅꯤꯡꯕ ꯀꯌꯥ ꯂꯩꯔꯕꯁꯨ ꯍꯪꯖꯕ ꯉꯝꯗ ꯇꯨꯃꯤꯟꯅ ꯂꯩꯈꯤ꯫ ꯑꯁꯨꯝꯅ ꯅꯦꯍꯥꯅ ꯃꯔꯩ ꯇꯧꯗꯨꯅ ꯄꯥꯎ ꯐꯥꯎꯅꯕꯒꯤ ꯆꯥꯡꯁꯨ ꯅꯣꯡꯃ ꯅꯣꯡꯃꯒꯤ ꯑꯁꯨꯝ ꯍꯟꯊꯔꯛꯈꯤ꯫ ꯈꯠꯅꯕ ꯃꯁꯤꯡꯗꯤ ꯍꯦꯟꯒꯠꯂꯛꯏ꯫ ꯍꯦꯟꯊꯣꯏꯕꯅ ꯁ꯭ꯃꯥꯔꯠꯐꯣꯟ ꯄꯥꯏꯗꯕꯅ ꯑꯃꯗꯤ ꯏꯪꯈꯣꯜ ꯁꯝꯕꯜ ꯁꯨꯗꯨꯅ ꯁꯤꯟꯃꯤ ꯑꯃꯒꯨꯝ ꯂꯩꯕꯗꯨꯅ ꯅꯦꯍꯥꯅꯁꯨ ꯈꯪꯂꯔꯣꯏ ꯎꯔꯔꯣꯏ ꯃꯇꯥꯒꯨꯝ ꯁꯥꯟꯅꯕꯤꯕ ꯍꯧꯔꯛꯏ꯫ ꯈꯪꯅꯕ ꯍꯧꯔꯛꯄꯗ ꯃꯪꯖꯔꯝꯕ ꯃꯪꯂꯥꯟ, ꯈꯟꯖꯔꯝꯕ ꯋꯥꯈꯜ ꯄꯨꯝꯅꯃꯛ ꯇꯥꯏꯑꯣꯟꯅꯅ ꯇꯝꯕꯤꯔꯝꯂꯦ ꯈꯟꯖꯗꯨꯅ ꯅꯦꯍꯥꯅ ꯑꯇꯣꯞꯄ ꯅꯨꯄꯥꯒ ꯑꯣꯟꯁꯤꯟꯗꯨꯅ ꯂꯥꯡꯕ ꯍꯦꯟꯒꯠꯂꯛꯄꯗ ꯍꯦꯟꯊꯣꯏꯕꯅ ꯃꯥꯕꯨ ꯅꯨꯡꯁꯤꯖꯕꯅ ꯂꯥꯡꯗꯅꯕ ꯀꯌꯥꯔꯛ ꯍꯥꯏꯖꯈꯤ꯫ ꯑꯗꯨꯕꯨ ꯃꯗꯨꯒꯤ ꯇꯥꯏꯑꯣꯟꯅꯕꯗ ꯅꯦꯍꯥꯅ ꯍꯦꯟꯊꯣꯏꯕꯗ ꯏꯁꯧ ꯑꯣꯏꯅ ꯂꯥꯡꯗꯨꯅ ꯊꯤꯅ ꯆꯩꯕꯤꯔꯛꯈꯤ꯫ "ꯅꯪꯒꯨꯝꯕ ꯄꯨꯛꯆꯦꯜ ꯄꯤꯛꯄ, ꯁ꯭ꯃꯥꯔꯠꯐꯣꯟꯁꯨ ꯄꯥꯏꯗꯕ ꯅꯪꯅ ꯀꯩ ꯈꯪꯒꯦ ꯍꯥ? ꯐꯦꯁꯕꯨꯛ, ꯋꯥꯆꯞꯇꯣ ꯅꯪꯁꯨ ꯄꯥꯏꯔꯒ ꯈꯪꯒꯅꯤ꯫ ꯅꯪꯁꯨ ꯄꯥꯏꯌꯣ꯫ ꯅꯪꯅ ꯑꯩꯕꯨ ꯌꯥꯝ ꯍꯦꯟꯅꯁꯨ ꯌꯦꯡꯁꯤꯜꯂꯛꯀꯅꯨ꯫ ꯍꯨꯃꯥꯡ ꯃꯅꯝ ꯅꯝꯕ, ꯂꯧꯕꯨꯛꯇꯗ ꯂꯩꯕ ꯀꯩ ꯆꯨꯕ, ꯃꯇꯝꯁꯤꯒ ꯆꯨꯅꯗꯕ ꯅꯪꯅ ꯀꯩ ꯈꯪꯗꯣꯏꯅꯣ ꯍꯥ?" ꯍꯦꯟꯊꯣꯏꯕ ꯈꯨꯗꯛꯇ ꯐꯣꯟꯗꯣ ꯗꯤꯂꯦꯠ ꯇꯧꯏ꯫ ꯂꯧꯕꯨꯛꯇ ꯅꯨꯡꯁꯥ ꯃꯔꯛꯇ ꯊꯕꯛ ꯁꯨꯔꯨꯕꯒꯤ ꯍꯨꯃꯥꯡ ꯃꯔꯛꯇ ꯄꯤꯁꯨ ꯂꯦꯞꯇꯅ ꯇꯥꯕ ꯃꯈꯩ ꯀꯞꯂꯤ꯫ ꯑꯗꯨꯒ ꯄꯤꯗꯣ ꯃꯈꯨꯠꯅ ꯇꯩꯊꯣꯛꯇꯨꯅ ꯉꯥꯏꯍꯥꯛ ꯑꯃꯨꯛ ꯇꯨꯃꯤꯟꯅ ꯐꯝꯃꯤ꯫ ꯑꯗꯨꯕꯨ ꯈꯪꯍꯧꯗꯅ ꯄꯤꯗꯣ ꯂꯦꯞꯄ ꯂꯩꯇꯅ ꯑꯃꯨꯛ ꯇꯥꯔꯛꯏ꯫ ꯃꯪꯖꯔꯝꯕ ꯃꯪꯂꯥꯟ ꯀꯌꯥꯅ ꯀꯥꯏꯈ꯭ꯔꯕꯗ ꯌꯥꯝꯅ ꯀꯞꯄꯤ꯫ ꯑꯁꯨꯝꯅ ꯅꯣꯡꯃ ꯅꯣꯡꯃꯒꯤ ꯂꯥꯞꯊꯣꯛꯅꯔꯛꯄꯅ ꯍꯦꯟꯊꯣꯏꯕꯅ ꯅꯦꯍꯥꯒ ꯄꯥꯎ ꯐꯥꯎꯅꯕ ꯉꯝꯈꯤꯗ꯭ꯔꯦ꯫ ꯄꯥꯎꯁꯨ ꯐꯥꯎꯅꯗ꯭ꯔꯕ, ꯎꯅꯕꯁꯨ ꯐꯪꯂꯛꯇ꯭ꯔꯕꯗ ꯍꯦꯟꯊꯣꯏꯕꯗꯤ ꯑꯍꯤꯡ ꯀꯌꯥ ꯏꯃꯨꯡꯒꯤ ꯃꯤ ꯈꯪꯍꯟꯗꯅ ꯑꯍꯤꯡꯒꯤ ꯃꯇꯝꯗ ꯀꯣꯛꯀ ꯃꯣꯟꯒ ꯇꯥꯏꯅꯕ ꯃꯇꯝꯗ ꯂꯣꯟꯅ ꯀꯞꯆꯕ ꯀꯌꯥꯅꯤ꯫ ꯅꯣꯡꯃ ꯅꯦꯍꯥꯒ ꯑꯃꯨꯛꯇꯪ ꯄꯥꯎ ꯐꯥꯎꯅꯕ ꯐꯪꯖꯔꯕꯗꯤ ꯈꯟꯖꯔꯕꯁꯨ, ꯅꯦꯍꯥꯅ ꯊꯤꯅ ꯊꯤꯅ ꯉꯥꯡꯕꯤꯕ ꯀꯌꯥ ꯑꯁꯤꯅ ꯍꯦꯟꯊꯣꯏꯕ ꯌꯥꯝꯅ ꯀꯞꯄꯤ꯫ ꯑꯗꯨꯕꯨ ꯈꯪꯍꯧꯗꯅ ꯁꯥꯎꯅꯤꯡꯕ ꯄꯣꯛꯂꯛꯄ ꯇꯥꯟꯖꯥꯅꯤ꯫ ꯃꯗꯨꯗ ꯍꯦꯟꯊꯣꯏꯕꯅ ꯅꯦꯍꯥꯒꯤ ꯑꯁꯦꯡꯕ ꯋꯥꯐꯝ ꯑꯃꯗꯤ ꯈꯪꯂꯒꯦ ꯍꯥꯏꯗꯨꯅ ꯀꯣꯜ ꯇꯧꯕ ꯇꯥꯟꯖꯥꯅꯤ꯫ ꯑꯗꯨꯕꯨ ꯅꯦꯍꯥꯗꯤ ꯀꯣꯜꯗꯣ ꯋꯥꯏꯇꯤꯡ ꯂꯩꯔꯝꯈꯤ꯫ ꯄꯨꯡ ꯀꯌꯥ ꯐꯣꯟꯗꯣ ꯍꯟꯖꯤꯟ ꯍꯟꯖꯤꯟ ꯇꯧꯔꯕꯗ ꯅꯦꯍꯥ ꯄꯥꯏꯈꯠꯂꯛꯑꯦ꯫ ꯍꯦꯟꯊꯣꯏꯕꯅ ꯅꯦꯍꯥꯒꯤ ꯑꯔꯦꯞꯄ ꯋꯥꯐꯝ ꯑꯃꯗꯤ ꯈꯪꯖꯅꯤꯡꯗꯨꯅ ꯀꯣꯜ ꯇꯧꯔꯛꯄꯗꯨꯗ ꯅꯦꯍꯥꯅ ꯑꯣꯏꯅ ꯑꯣꯟꯈꯠꯂꯛꯇꯨꯅ ꯈꯠꯅꯕ ꯍꯧꯔꯛꯏ꯫ "ꯑꯍꯦꯟꯕ ꯑꯃ ꯂꯥꯛꯄꯒꯤ ꯃꯥꯜꯂꯦ ꯅꯪꯅ ꯑꯩꯕꯨ ꯀꯥꯏꯅꯅꯤꯡꯗꯨꯅ ꯈꯠꯅꯕ ꯌꯥꯝ ꯇꯣꯏꯅ ꯍꯧꯔꯤꯁꯦ꯫" ꯍꯦꯟꯊꯣꯏꯕꯅ ꯈꯨꯝꯃꯤ, "ꯉꯁꯤꯁꯨ ꯑꯩꯗꯤ ꯅꯪꯕꯨ ꯅꯨꯡꯁꯤꯖꯗꯨꯅ ꯂꯩꯔꯤꯕꯅꯤ꯫ ꯑꯩ ꯑꯍꯦꯟꯕ ꯄꯥꯝꯕꯁꯨ ꯂꯩꯇꯦ꯫ ꯅꯪꯒꯤ ꯑꯁꯦꯡꯕ ꯄꯥꯎꯈꯨꯝ ꯑꯃꯗꯤ ꯄꯥꯝꯃꯤ꯫" ꯅꯦꯍꯥꯅ ꯍꯥꯏꯔꯦ, "ꯌꯥꯔꯦ, ꯑꯩ ꯅꯪꯒꯤ ꯋꯥ ꯇꯥꯅꯤꯡꯗꯦ꯫ ꯑꯍꯦꯟꯕ ꯂꯥꯛꯑꯒ ꯑꯗꯨꯃꯥꯏꯅ ꯃꯔꯩ ꯇꯧꯒꯅꯨ꯫ ꯑꯄꯥꯝꯕ ꯑꯍꯦꯟꯕ ꯂꯥꯛꯑꯁꯨ ꯑꯩꯕꯨ ꯄꯥꯝꯗ꯭ꯔꯦ, ꯑꯍꯦꯟꯕ ꯂꯥꯛꯑꯦꯅ ꯍꯥꯏꯕ ꯌꯥꯗ꯭ꯔꯣ, ꯍꯥ?" ꯋꯥꯁꯦ ꯍꯥꯏꯔꯝꯗꯨꯅ ꯅꯦꯍꯥ ꯁꯥꯎꯅ ꯐꯣꯟ ꯊꯝꯈꯤ꯫ ꯍꯦꯟꯊꯣꯏꯕ ꯀꯔꯤꯁꯨ ꯍꯥꯏꯕ ꯉꯝꯖꯗꯅ ꯇꯨꯃꯤꯟꯅ ꯂꯩꯍꯧꯔꯦ꯫ ꯑꯗꯨꯕꯨ ꯑꯁꯥꯎꯕ ꯄꯦꯟꯗ꯭ꯔꯕ ꯀꯌꯥꯗꯨꯅ ꯍꯦꯟꯊꯣꯏꯕ ꯈꯨꯠꯊꯨꯝ ꯇꯥꯗꯨꯅ ꯐꯛꯂꯥꯡꯗ ꯀꯤꯟꯅ ꯍꯟꯖꯤꯟ ꯍꯟꯖꯤꯟ ꯊꯤꯟꯈꯤ꯫ ꯑꯗꯨꯒ ꯌꯥꯝ ꯁꯥꯎꯅ ꯃꯊꯟꯇ ꯄꯦꯟꯗꯗꯨꯅ "ꯑꯩꯒꯤ ꯃꯄꯣꯛꯁꯤꯕꯨ ꯀꯔꯤꯅꯣ?" ꯍꯥꯏꯗꯨꯅ ꯀꯞꯀꯦ ꯇꯧꯔꯛꯏ꯫ ꯑꯗꯨꯗꯒꯤꯗꯤ ꯍꯦꯛ ꯃꯃꯥꯏ ꯂꯩꯊꯣꯔꯛꯄꯗ ꯏꯃꯨꯡꯂꯣꯝꯗ ꯆꯪꯒꯦ ꯇꯧꯔꯛꯄꯗ ꯌꯦꯅꯈꯥꯗ ꯇꯤꯟ ꯍꯤꯗꯥꯛ ꯂꯩꯔꯤꯕꯗꯨ ꯎꯔꯛꯏ꯫ ꯈꯨꯗꯛꯇ ꯇꯤꯟ ꯍꯤꯗꯥꯛꯇꯣ ꯃꯈꯨꯝ ꯍꯥꯡꯗꯣꯛꯇꯨꯅ ꯊꯛꯏ꯫ ꯈꯨꯗꯛꯇ ꯍꯦꯟꯊꯣꯏꯕ ꯀꯣꯛꯆꯥꯎꯕꯤ ꯀꯥꯗꯨꯅ ꯇꯨꯡꯂꯣꯝꯗ ꯂꯣꯡꯅ ꯍꯥꯏꯊꯈꯤ꯫ ꯃꯇꯝ ꯈꯔ ꯒ꯭ꯌꯥꯟ ꯃꯥꯡꯂꯕꯒꯤ ꯇꯨꯡꯗ ꯍꯦꯟꯊꯣꯏꯕ ꯋꯥꯈꯜ ꯇꯥꯔꯦ꯫ ꯃꯥꯅ ꯋꯥꯈꯜ ꯇꯥꯔꯛꯄꯗꯗꯤ ꯍꯣꯁꯄꯤꯇꯥꯜꯗ ꯍꯤꯞꯇꯨꯅ ꯂꯩꯔꯝꯃꯤ꯫ ꯍꯦꯟꯊꯣꯏꯕꯒꯤ ꯏꯃꯨꯡꯒꯤ ꯃꯤ ꯄꯨꯝꯅꯃꯛꯅꯁꯨ ꯅꯤꯌꯥꯒ ꯈꯪꯅꯩ ꯍꯥꯏꯕꯁꯦ ꯈꯪꯗꯕꯗꯤ ꯅꯠꯇꯦ꯫ ꯃꯔꯝꯗꯤ ꯍꯦꯟꯊꯣꯏꯕꯅ ꯊꯕꯛ ꯊꯧꯔꯝ ꯑꯌꯥꯝꯕ ꯇꯧꯕ ꯃꯇꯝꯗ ꯃꯃꯥꯒ ꯇꯥꯟꯅꯖꯕ ꯉꯥꯛꯇꯅꯤ꯫ ꯍꯦꯟꯊꯣꯏꯕꯅ ꯑꯁꯨꯝꯅ ꯇꯧꯔꯛꯄꯗ ꯍꯦꯟꯊꯣꯏꯕꯒꯤ ꯏꯃꯨꯡꯒꯤ ꯃꯤ ꯄꯨꯝꯕꯅ ꯑꯃꯗꯤ ꯃꯥꯕꯨ ꯅꯨꯡꯁꯤꯖꯕ ꯃꯤ ꯀꯌꯥꯅ ꯍꯦꯟꯊꯣꯏꯕꯕꯨ ꯑꯐꯕ ꯋꯥ ꯀꯌꯥ ꯍꯥꯏꯕꯤꯗꯨꯅ ꯋꯥꯈꯜ ꯈꯔꯗ ꯑꯣꯏꯔꯕꯁꯨ ꯍꯣꯡꯅꯕ ꯍꯣꯠꯅꯩ꯫ ꯑꯗꯨꯕꯨ ꯍꯦꯟꯊꯣꯏꯕꯗꯤ ꯅꯤꯍꯥꯕꯨ ꯅꯨꯡꯁꯤꯖꯕ ꯑꯃꯗꯤ ꯋꯥꯔꯧꯖꯕ ꯀꯌꯥꯅ ꯊꯃꯣꯏꯅꯨꯡꯗ ꯃꯩꯒꯤ ꯆꯤꯡ ꯑꯃ ꯑꯣꯝꯗꯨꯅ ꯊꯝꯕꯒꯨꯝ ꯋꯥꯅ ꯈꯥꯡꯂꯤꯕꯅꯤ꯫ ꯑꯗꯨꯗꯒꯤꯗꯤ ꯍꯦꯟꯊꯣꯏꯕ ꯃꯌꯥꯝꯒ ꯄꯨꯟꯗꯨꯅ ꯑꯅꯧꯕ ꯋꯥꯈꯜ ꯑꯃꯗꯤ ꯈꯟꯕꯒꯤ ꯃꯃꯤ ꯇꯥꯕ ꯎꯔꯦ꯫ ꯍꯦꯟꯊꯣꯏꯕ ꯌꯨꯝꯗ ꯄꯨꯊꯔꯛꯇꯨꯅ ꯊꯥ ꯑꯃꯗꯤ ꯆꯝꯐꯨꯠ ꯁꯦꯝꯕꯤꯗꯨꯅ ꯏꯃꯨꯡꯒꯤ ꯃꯤ ꯄꯨꯝꯕꯅ ꯁꯦꯕꯥ ꯇꯧꯕꯤꯔꯝꯃꯤ꯫ ꯍꯦꯟꯊꯣꯏꯕꯅ ꯃꯄꯨꯛꯅꯤꯡꯗ ꯈꯟꯖꯩ, "ꯅꯨꯡꯁꯤꯔꯕ ꯑꯩꯒꯤ ꯕꯕꯥ ꯃꯃꯥ ꯑꯃꯗꯤ ꯏꯃꯨꯡꯒꯤ ꯃꯤ ꯄꯨꯝꯕꯅ ꯑꯩꯕꯨ ꯅꯨꯡꯁꯤꯔꯕꯁꯨ, ꯅꯤꯍꯥ, ꯅꯪꯒꯤ ꯃꯤꯅꯨꯡꯁꯤ ꯐꯪꯗꯕꯅ ꯉꯁꯤꯁꯨ ꯍꯤꯡꯕꯒꯤ ꯃꯃꯜ ꯌꯥꯎꯗ꯭ꯔꯕ ꯈꯣꯡꯆꯠ ꯑꯃꯒꯨꯝ ꯀꯥꯟꯅꯐꯝ ꯈꯪꯗ꯭ꯔꯦꯀꯣ ꯑꯩꯒꯤ ꯈꯣꯡꯆꯠꯁꯦ꯫" ꯍꯦꯟꯊꯣꯏꯕꯁꯨ ꯑꯅꯥꯕ ꯈꯔ ꯐꯒꯠꯂꯛꯇꯨꯅ ꯑꯆꯝꯕ ꯀꯥꯡꯁꯣꯏ ꯆꯥꯕꯗꯤ ꯍꯧꯔꯦ꯫ ꯅꯤꯡꯁꯤꯡꯂꯛꯑꯦ ꯍꯦꯟꯊꯣꯏꯕꯅ ꯅꯤꯍꯥꯅ ꯍꯦꯟꯊꯣꯏꯕꯕꯨ ꯅꯨꯡꯁꯤꯖꯗꯨꯅ ꯄꯤꯔꯛꯈꯤꯕ ꯈꯨꯗꯣꯜꯁꯤꯡꯗꯣ꯫ ꯈꯨꯗꯛꯇ ꯍꯦꯟꯊꯣꯏꯕ ꯄꯤꯔꯛꯈꯤꯕ ꯒꯤꯐꯁꯤꯡꯗꯣ ꯊꯝꯂꯤꯕ ꯎꯄꯨꯗꯣ ꯍꯥꯡꯗꯣꯛꯇꯨꯅ ꯌꯦꯡꯉꯤ꯫ ꯑꯗꯨꯕꯨ ꯒꯤꯐꯁꯤꯡꯗꯣ ꯎꯔꯨꯕꯗ ꯃꯄꯤ ꯇꯥꯈꯤꯕꯁꯨ ꯈꯪꯍꯧꯗ꯭ꯔꯦ꯫ ꯍꯦꯟꯊꯣꯏꯕ ꯄꯤꯗꯣ ꯈꯨꯠꯅ ꯍꯥꯏꯐꯦꯠ ꯇꯩꯊꯣꯛꯂꯒ ꯅꯤꯍꯥꯅ ꯄꯤꯔꯛꯈꯤꯕ ꯈꯨꯗꯣꯜꯁꯤꯡꯗꯣ ꯃꯩ ꯊꯥꯗꯣꯛꯂꯁꯤꯔ ꯈꯜꯂꯛꯏ꯫ ꯃꯁꯤ ꯂꯩꯔꯤꯕ ꯃꯈꯩꯗꯤ ꯃꯥꯕꯨ ꯅꯤꯡꯁꯤꯡꯕ ꯍꯦꯜꯂꯛꯀꯅꯤ꯫ ꯑꯗꯨꯗꯒꯤꯗꯤ ꯃꯆꯤꯟꯗ ꯑꯃꯨꯛ ꯁꯣꯜꯂꯦ꯫ ꯃꯩ ꯊꯥꯗꯣꯛꯄꯗꯤ ꯅꯨꯡꯉꯥꯏꯇ꯭ꯔꯦ꯫ ꯃꯥꯒ ꯎꯅꯗꯨꯅ ꯑꯔꯣꯏꯕ ꯋꯥꯔꯤ ꯑꯃꯗꯤ ꯁꯥꯟꯅꯔꯒꯦ꯫ ꯍꯦꯟꯊꯣꯏꯕ ꯅꯤꯍꯥꯗ ꯀꯣꯜ ꯇꯧꯏ, ꯃꯈꯣꯏ ꯑꯅꯤ ꯊꯦꯡꯅꯕꯒꯤ ꯃꯇꯝ ꯊꯥꯒꯦ ꯈꯟꯗꯨꯅ꯫ ꯑꯗꯨꯕꯨ ꯅꯤꯍꯥꯒꯤ ꯐꯣꯟꯗꯨꯗꯤ ꯋꯥꯏꯇꯤꯡ ꯑꯗꯨꯝ ꯂꯩꯔꯝꯈꯤ꯫ ꯍꯦꯟꯊꯣꯏꯕ ꯍꯥꯏꯐꯝ ꯈꯪꯗꯕ ꯑꯋꯥꯕ ꯑꯃꯅ ꯑꯃꯨꯛꯀ ꯍꯦꯟꯅ ꯋꯥꯍꯜꯂꯦ꯫ ꯇꯧꯔꯝꯕ ꯐꯣꯟꯗꯨꯁꯨ ꯈꯨꯗꯛꯇ ꯀꯛꯊꯠꯂꯦ꯫ ꯍꯦꯟꯊꯣꯏꯕꯅ꯫ ꯉꯥꯏꯍꯥꯛ ꯂꯩꯔꯒ ꯅꯤꯍꯥꯅ ꯀꯣꯜ ꯕꯦꯛ ꯇꯧꯔꯛꯇꯨꯅ ꯋꯥꯔꯤ ꯍꯥꯏꯐꯦꯠ ꯁꯥꯕ ꯍꯧꯔꯛꯄꯗ ꯍꯦꯟꯊꯣꯏꯕꯅ ꯃꯇꯝ ꯂꯧꯗꯕꯤꯗ ꯅꯤꯍꯥꯗ ꯎꯅꯅꯕ ꯍꯥꯏꯈꯤ꯫ ꯅꯤꯍꯥꯒꯤ ꯂꯩꯀꯥꯏꯗ ꯍꯦꯟꯊꯣꯏꯕ ꯂꯥꯛꯀꯦ, ꯑꯗꯨꯒ ꯋꯥꯐꯝ ꯈꯔ ꯍꯥꯏꯅꯤꯡꯉꯦ ꯍꯥꯏꯕꯗꯒꯤ ꯅꯤꯍꯥꯁꯨ ꯌꯥꯔꯛꯑꯦ꯫ ꯈꯨꯗꯛꯇ ꯍꯦꯟꯊꯣꯏꯕ ꯗ꯭ꯔꯦꯁ ꯆꯦꯟꯖ ꯇꯧꯔꯒ ꯅꯤꯍꯥꯒꯤ ꯂꯩꯀꯥꯏꯗ ꯂꯥꯛꯇꯨꯅ ꯅꯤꯍꯥꯕꯨ ꯊꯣꯛꯂꯛꯄ ꯉꯥꯏꯗꯨꯅ ꯂꯩ꯫ ꯉꯥꯏꯍꯥꯛ ꯂꯩꯔꯒ ꯅꯤꯍꯥ ꯍꯦꯟꯊꯣꯏꯕꯒꯤ ꯅꯥꯛꯇ ꯌꯧꯁꯤꯜꯂꯦ꯫ ꯍꯦꯟꯊꯣꯏꯕ ꯋꯥ ꯏꯉꯥꯡ ꯉꯥꯡꯗꯅ ꯒꯥꯔꯤꯗꯒꯤ ꯄ꯭ꯂꯥꯁꯇꯤꯛꯅ ꯄꯦꯛ ꯇꯧꯔꯒ ꯄꯨꯔꯛꯄ ꯅꯤꯍꯥꯅ ꯄꯤꯔꯛꯈꯤꯕ ꯈꯨꯗꯣꯜꯄꯣꯠꯁꯤꯡꯗꯣ ꯂꯧꯊꯣꯛꯇꯨꯅ ꯅꯤꯍꯥꯗ ꯄꯤꯔꯛꯏ꯫ ꯅꯤꯍꯥꯅ ꯍꯦꯟꯊꯣꯏꯕꯗ ꯍꯪꯂꯛꯏ, "ꯀꯩꯅꯣ ꯁꯤꯕꯨ, ꯇꯥꯃꯣꯌꯥꯏ?" ꯍꯦꯟꯊꯣꯏꯕ ꯅꯨꯡꯒꯨꯝ ꯀꯜꯂꯒꯦ ꯈꯟꯅ ꯂꯥꯛꯈꯤꯕ ꯊꯃꯣꯏꯗꯣ ꯅꯤꯍꯥꯒꯤ "ꯇꯥꯃꯣꯌꯥꯏ" ꯍꯥꯏꯕ ꯋꯥꯍꯩꯗꯨꯅ ꯍꯦꯟꯊꯣꯏꯕꯒꯤ ꯊꯃꯣꯏꯕꯨ ꯈꯨꯗꯨꯝ ꯆꯟꯈꯤꯕꯒꯨꯝ ꯄꯥꯡꯒꯜ ꯊꯣꯛꯄ ꯉꯝꯗꯅ, ꯅꯤꯡꯉꯝꯗꯅ ꯈꯣꯟꯖꯦꯜ ꯅꯤꯛꯅ ꯍꯥꯏꯔꯛꯏ, "ꯅꯪꯅ ꯑꯩꯕꯨ ꯅꯨꯡꯁꯤꯕꯤꯔꯤꯉꯩ ꯃꯇꯝꯗ ꯄꯤꯔꯛꯈꯤꯕ ꯈꯨꯗꯣꯜꯁꯤꯡꯁꯤꯅ ꯃꯔꯝ ꯑꯣꯏꯔꯒ ꯑꯩ ꯌꯥꯝ ꯋꯥꯔꯦ꯫ ꯈꯨꯗꯣꯜꯁꯤꯡꯁꯦ ꯑꯩꯒꯤꯅꯤ ꯍꯥꯏꯕꯗ ꯃꯇꯤꯛ ꯆꯥꯔꯝꯗ꯭ꯔꯦ꯫" ꯋꯥꯁꯤ ꯍꯥꯏꯗꯨꯅ ꯍꯦꯟꯊꯣꯏꯕ ꯅꯤꯍꯥꯗ ꯑꯣꯟꯁꯤꯜꯂꯝꯕ ꯃꯥꯏꯊꯣꯡꯗꯣ ꯂꯩꯊꯣꯛꯇꯨꯅ ꯃꯄꯤ ꯏꯔꯥ ꯆꯦꯜꯂꯝꯃꯤ꯫ ꯑꯗꯨꯕꯨ ꯈꯨꯗꯛꯇ ꯅꯤꯍꯥ ꯎꯗ꯭ꯔꯤꯉꯩꯗ ꯄꯤꯔꯥꯡꯗꯣ ꯇꯩꯊꯣꯛꯁꯤ꯫ ꯅꯤꯍꯥꯅ ꯍꯥꯏꯔꯦ, "ꯇꯥꯃꯣꯌꯥꯏ, ꯇꯥꯃꯣꯌꯥꯏꯅ ꯂꯥꯞꯊꯣꯛꯄ ꯄꯥꯝꯂꯕꯁꯨ ꯁꯤꯗꯤ ꯑꯩꯉꯣꯟꯗ ꯄꯤꯕꯤꯒꯅꯨ꯫ ꯑꯩꯕꯨ ꯏꯀꯥꯏꯕ ꯄꯤꯕ ꯃꯥꯜꯂꯤ ꯇꯥꯃꯣꯌꯥꯏꯒꯤꯁꯦ꯫ ꯑꯩꯅ ꯇꯥꯃꯣꯌꯥꯏꯒꯤꯅꯤ ꯈꯟꯖꯗꯨꯅ ꯇꯝꯈ꯭ꯔꯕ ꯈꯨꯗꯣꯜꯁꯦ ꯑꯩꯉꯣꯟꯗ ꯑꯃꯨꯛ꯫" ꯑꯁꯤ ꯍꯥꯏꯗꯨꯅ ꯅꯤꯍꯥ ꯃꯄꯤ ꯆꯤꯟꯊꯔꯛꯇꯨꯅ ꯀꯞꯂꯛꯑꯦ꯫ ꯍꯦꯟꯊꯣꯏꯕꯅ ꯈꯨꯝꯃꯛꯑꯦ, "ꯎꯅꯕ ꯐꯪꯂꯛꯇ꯭ꯔꯕ, ꯄꯥꯎ ꯐꯥꯎꯅꯕꯒꯤ ꯇꯥꯟꯖꯥ ꯂꯩꯔꯕꯁꯨ ꯄꯥꯎ ꯐꯥꯎꯅꯔꯛꯇ꯭ꯔꯕꯗ ꯅꯨꯡꯁꯤꯕꯒꯤ ꯃꯒꯨꯟ ꯍꯟꯊꯔꯛꯂꯕꯅꯤ, ꯅꯨꯡꯁꯤꯕꯒꯤ ꯃꯃꯤ ꯁꯥꯝꯂꯛꯂꯕꯅꯤ꯫ ꯑꯩꯇꯒꯤꯅꯤ ꯈꯟꯖꯕ ꯅꯨꯡꯁꯤꯕꯗꯣ, ꯑꯩꯇꯒꯤꯅꯤ ꯈꯜꯂꯨꯕ ꯑꯄꯪꯕ ꯑꯩꯒꯤ ꯋꯥꯈꯜꯁꯦ ꯑꯔꯥꯟꯕ ꯑꯣꯏꯔꯝꯂꯦ꯫ ꯇꯥꯃꯣꯌꯥꯏ, ꯅꯪ ꯑꯩꯕꯨ ꯊꯥꯗꯣꯛꯇꯨꯅ ꯆꯠꯄ ꯉꯝꯂꯗ꯭ꯔꯥ?" ꯍꯦꯟꯊꯣꯏꯕ, ꯊꯨꯡꯅꯕ ꯈꯛꯇꯅ ꯅꯨꯡꯁꯤꯕ ꯑꯣꯏꯔꯝꯗ꯭ꯔꯦ꯫ ꯅꯨꯡꯁꯤꯕꯗꯤ ꯀꯠꯊꯣꯛꯄꯅ ꯑꯁꯦꯡꯕ ꯅꯨꯡꯁꯤꯕ ꯑꯣꯏꯔꯝꯂꯦ꯫ ꯉꯁꯤꯗꯒꯤꯗꯤ ꯅꯪꯒꯤ ꯂꯝꯕꯤꯗ ꯑꯩꯅ ꯌꯦꯠꯂꯔꯣꯏ꯫ ꯉꯁꯤꯗꯒꯤꯗꯤ ꯅꯅꯤꯡ ꯇꯝꯖꯔꯣ꯫ ꯑꯩꯅ ꯄꯥꯝꯖꯕ, ꯅꯨꯡꯁꯤꯖꯕꯁꯤꯗꯤ ꯄꯣꯟꯗ ꯊꯝꯕ ꯆꯦꯛꯂꯥ ꯑꯃꯒꯨꯝ ꯐꯥꯖꯤꯟꯕ ꯑꯣꯏꯅ ꯊꯣꯛꯍꯜꯂꯤ꯫" ꯅꯤꯍꯥ ꯀꯞꯄꯛꯏ꯫ "ꯇꯥꯃꯣꯌꯥꯏ, ꯇꯥꯃꯣꯌꯥꯏ꯫" ꯍꯦꯟꯊꯣꯏꯕꯅ ꯃꯈꯥ ꯇꯥꯔꯦ꯫ ꯅꯤꯍꯥꯒꯤ ꯄꯤꯗꯣ ꯇꯩꯊꯣꯛꯄꯤꯗꯨꯅ ꯍꯥꯏꯔꯛꯏ, "ꯀꯞꯀꯅꯨ, ꯇꯥꯏꯕꯪ ꯈꯣꯡꯆꯠꯁꯦ ꯂꯣꯏꯒꯗꯕ ꯌꯥꯝ ꯋꯥꯠꯂꯤ꯫ ꯅꯪ ꯑꯩꯕꯨ ꯌꯦꯛꯅꯕ ꯑꯣꯏꯅꯁꯨ ꯎꯒꯅꯨ꯫ ꯂꯝꯕꯤ ꯂꯝꯈꯥꯡꯗ ꯊꯦꯡꯅꯔꯕꯁꯨ ꯃꯕꯨꯡ ꯃꯆꯟ ꯑꯃꯒꯨꯝ ꯆꯝꯅ ꯀꯧꯅꯁꯤ꯫ ꯑꯩꯈꯣꯏ ꯃꯤꯑꯣꯏ ꯃꯄꯣꯛꯁꯦ ꯑꯃꯅ ꯑꯃꯒꯤ ꯃꯇꯦꯡ ꯄꯥꯡꯅꯕꯅꯤ꯫ ꯌꯦꯛꯅꯕ ꯑꯣꯏꯅ ꯆꯠꯈꯤꯕꯗꯨꯗꯤ ꯑꯩ ꯄꯥꯝꯖꯗꯦ꯫ ꯑꯃꯅ ꯋꯥꯕꯗ ꯑꯃꯅ ꯃꯇꯦꯡ ꯄꯥꯡꯅꯁꯤ꯫" ꯑꯁꯤ ꯍꯥꯏꯗꯨꯅ ꯄꯨꯔꯛꯂꯤꯕ ꯒꯤꯐꯁꯤꯡ ꯑꯗꯣ ꯅꯤꯍꯥꯗ ꯄꯤꯔꯝꯂꯒ ꯍꯦꯟꯊꯣꯏꯕ ꯌꯥꯝ ꯊꯨꯅ ꯒꯥꯔꯤ ꯁ꯭ꯇꯥꯔꯠ ꯇꯧꯗꯨꯅ ꯃꯌꯨꯝꯗ ꯍꯜꯂꯛꯑꯦ꯫ ꯅꯨꯃꯤꯠ ꯑꯗꯣ 16 ꯑꯦꯄ꯭ꯔꯤꯜꯅꯤ꯫ ꯍꯦꯟꯊꯣꯏꯕ ꯅꯤꯍꯥꯒ ꯋꯥ ꯂꯣꯏꯁꯤꯟꯅꯈ꯭ꯔꯕꯁꯨ ꯊꯃꯣꯏꯅꯨꯡꯗꯗꯤ ꯅꯤꯍꯥꯒꯤ ꯁꯛꯇꯝꯕꯨ ꯂꯥꯠꯇꯨꯅ ꯂꯩꯖꯔꯛꯄꯅ ꯅꯤꯍꯥꯕꯨ ꯅꯤꯡꯁꯤꯡꯗꯨꯅ ꯑꯗꯨꯃꯛ ꯂꯩꯔꯤ꯫ ꯑꯗꯨꯒ ꯍꯥꯟꯅꯒꯤ ꯃꯇꯧꯒꯨꯝ ꯉꯥꯏꯍꯥꯛ ꯂꯩꯇꯅ ꯐꯣꯟꯗꯣ ꯂꯣꯛ ꯍꯥꯡꯗꯨꯅ ꯌꯦꯡꯉꯤ꯫ ꯅꯤꯍꯥꯒꯤ ꯃꯦꯁꯦꯖ ꯂꯥꯛꯀꯗꯕꯣꯏꯗ ꯈꯟꯗꯨꯅ ꯈꯧꯔꯥꯡꯅ ꯉꯥꯏꯖꯩ꯫ ꯀꯔꯤꯒꯨꯝꯕꯗ ꯀꯣꯜ ꯑꯃ ꯂꯥꯛꯄꯗꯁꯨ ꯅꯤꯍꯥꯒꯤ ꯑꯣꯏꯔꯝꯂꯒꯗꯤ ꯈꯟꯖꯟꯗꯨꯗ ꯍꯔꯥꯎ ꯍꯔꯥꯎ ꯄꯥꯏꯒꯦ ꯇꯧꯖꯕꯗ ꯃꯃꯥꯟꯅꯕ ꯑꯣꯏꯔꯝꯕ ꯀꯌꯥꯅꯤ꯫ ꯃꯤꯀꯨꯞ ꯈꯨꯗꯤꯡ ꯐꯣꯟ ꯑꯗꯨ ꯄꯥꯏꯗꯨꯅ ꯇꯣꯏꯅ ꯌꯦꯡꯉꯤ ꯍꯦꯟꯊꯣꯏꯕꯅ꯫ ꯑꯗꯨꯕꯨ ꯅꯤꯍꯥꯒꯤ ꯃꯋꯥ ꯃꯄꯥꯎꯗꯤ ꯇꯥꯈꯤꯗ꯭ꯔꯦ꯫ ꯍꯦꯟꯊꯣꯏꯕ ꯍꯨ ꯊꯛꯂꯨꯕ ꯃꯤꯑꯣꯏ ꯑꯃ ꯑꯣꯏꯕꯅ ꯄꯨꯛ ꯍꯥꯡꯕ ꯌꯥꯗꯕ ꯃꯤ ꯑꯃ ꯍꯥꯏꯕꯗꯨ ꯑꯣꯏꯔꯦ꯫ ꯄꯨꯛ ꯍꯥꯡꯂꯕꯗꯤ ꯑꯅꯥꯕ ꯀꯌꯥ ꯍꯦꯛꯇ ꯍꯧꯔꯦ꯫ ꯑꯗꯨꯅ ꯍꯦꯟꯊꯣꯏꯕ ꯃꯁꯥꯅꯁꯨ ꯄꯨꯛ ꯍꯥꯡꯗꯅꯕ ꯍꯣꯠꯅꯖꯩ꯫ ꯍꯦꯟꯊꯣꯏꯕꯒꯤ ꯃꯃꯥꯟꯅꯕꯅ ꯄꯥꯎ ꯄꯨꯔꯛꯇꯨꯅ ꯇ꯭ꯔꯦꯅꯤꯡ ꯃꯈꯜ ꯀꯌꯥ ꯆꯠꯇꯨꯅ ꯌꯨꯝꯗꯒꯤ ꯄꯨꯊꯣꯛꯄꯤꯗꯨꯅ ꯑꯅꯧꯕ ꯋꯥꯈꯜ ꯀꯌꯥꯗ ꯄꯣꯛꯅꯕ ꯍꯣꯠꯅꯕꯤ꯫ ꯍꯦꯟꯊꯣꯏꯕꯁꯨ ꯇ꯭ꯔꯦꯅꯤꯡ ꯆꯠꯇꯨꯅ ꯌꯨꯝꯗ ꯌꯦꯟ ꯉꯥꯅꯨ ꯑꯃꯗꯤ ꯁꯥ ꯁꯟ ꯀꯌꯥ ꯂꯣꯏꯗꯨꯅ ꯍꯣꯠꯅꯕ ꯍꯧꯔꯦ꯫ ꯑꯁꯨꯝꯅ ꯍꯣꯠꯅꯕ ꯍꯧꯔꯛꯄꯗ ꯅꯣꯡꯃꯗꯤ ꯄꯨꯛ ꯍꯥꯡꯕ ꯌꯥꯗꯕꯅꯤꯅ ꯆꯥꯛꯈꯨꯝꯗ ꯆꯥꯛ ꯂꯥꯝꯃꯦ ꯍꯥꯏꯗꯨꯅ ꯆꯥꯛ ꯆꯥꯕ ꯆꯪꯂꯦ꯫ ꯑꯗꯨꯕꯨ ꯆꯥꯅꯕ ꯑꯃꯗꯤ ꯆꯥꯕ ꯌꯥꯕ ꯑꯃꯠꯇ ꯂꯩꯔꯝꯗ꯭ꯔꯕꯗ ꯀꯩꯊꯦꯜ ꯃꯆꯥꯗ ꯂꯩꯕ ꯗꯨꯀꯥꯟ ꯇꯝꯅ ꯂꯥꯛꯑꯦ꯫ ꯂꯩꯔꯝꯕ ꯑꯆꯥꯄꯣꯠ ꯑꯃ ꯍꯦꯛꯇ ꯆꯥꯒꯦ ꯈꯟꯗꯨꯅ ꯐ꯭ꯔꯞ ꯐ꯭ꯔꯞ ꯊꯣꯛꯂꯛꯄꯗ ꯅꯤꯍꯥ ꯑꯃꯗꯤ ꯃꯥꯒꯤ ꯕꯣꯏꯐ꯭ꯔꯦꯟꯒ ꯂꯥꯛꯄꯗꯨ ꯎꯔꯦ꯫ ꯍꯦꯟꯊꯣꯏꯕ ꯗꯨꯀꯥꯟꯗꯒꯤ ꯆꯥꯒꯦ ꯍꯥꯏꯗꯨꯅ ꯂꯩꯔꯨꯕ ꯑꯆꯥꯄꯣꯠꯇꯣ ꯅꯤꯍꯥ ꯑꯃꯗꯤ ꯃꯥꯒꯤ ꯕꯣꯏꯐ꯭ꯔꯦꯟ ꯃꯥꯒꯤ ꯃꯃꯥꯡꯗ ꯂꯦꯟꯅꯔꯒꯦ ꯃꯇꯥꯒꯨꯝ ꯇꯧꯔꯤꯕ ꯃꯇꯧ ꯑꯗꯨꯗ ꯍꯦꯟꯊꯣꯏꯕ ꯆꯥꯒꯦ ꯈꯜꯂꯝꯕ ꯑꯆꯥꯄꯣꯠꯇꯣ ꯂꯩꯃꯥꯏꯗ ꯊꯥꯊꯈꯤꯕ ꯈꯪꯍꯧꯗꯦ꯫ ꯍꯦꯟꯊꯣꯏꯕ ꯃꯤꯌꯥꯝ ꯃꯃꯥꯡꯗꯨꯗ ꯃꯥꯒꯤ ꯃꯣꯠꯂꯕ ꯗ꯭ꯔꯦꯁꯇꯣ ꯏꯀꯥꯏꯕ ꯑꯃꯗꯤ ꯀꯞꯅꯤꯡꯕ ꯀꯌꯥ ꯄꯨꯜꯂꯗꯨꯅ ꯃꯌꯨꯝ ꯍꯦꯛ ꯌꯧꯕꯒ ꯃꯥꯒꯤ ꯀꯥꯗ ꯊꯦꯠꯂꯤꯕ ꯁꯃꯨꯔꯥꯏꯒꯤ ꯀꯣꯚꯔꯗꯣ ꯂꯧꯊꯣꯛꯇꯨꯅ ꯃꯤ ꯍꯥꯠꯂꯔꯁꯤꯔꯥ ꯍꯥꯏꯕꯒꯨꯝ ꯆꯥꯛꯂꯕ ꯊꯃꯣꯏꯗꯨꯗ ꯂꯃꯟ ꯈꯨꯝꯅꯤꯡꯕꯅ ꯃꯃꯤꯠ ꯑꯅꯤꯗꯣ ꯃꯩꯒꯨꯝꯅ ꯉꯥꯡꯁꯛ ꯉꯥꯡꯂꯛꯑꯦ꯫ ꯑꯗꯨꯒ ꯌꯥꯝ ꯇꯝꯊꯤꯕ ꯃꯤꯠꯌꯦꯡꯗ ꯌꯦꯡꯉꯛꯏ꯫ ꯇꯥꯟꯖꯥ ꯑꯗꯨꯗ ꯍꯦꯟꯊꯣꯏꯕꯒꯤ ꯐꯣꯟꯗꯣ ꯀꯣꯜ ꯑꯃ ꯂꯥꯛꯈꯤ꯫ ꯑꯗꯨꯕꯨ ꯍꯦꯟꯊꯣꯏꯕꯁꯨ ꯐꯣꯟ ꯑꯗꯣ ꯆꯪꯁꯤꯟꯗꯨꯅ ꯇꯥꯞ ꯂꯥꯎꯅ ꯄꯥꯏꯈꯠꯂꯤ꯫ ꯑꯗꯨꯕꯨ ꯃꯇꯝ ꯀꯨꯏꯅ ꯄꯥꯎ ꯐꯥꯎꯅꯈꯤꯗ꯭ꯔꯕ ꯁꯅꯥꯒꯤ ꯈꯣꯟꯖꯦꯜ ꯑꯣꯏꯔꯝꯃꯤ꯫ ꯁꯅꯥꯅ ꯍꯥꯏꯔꯦ, "ꯍꯜꯂꯣ, ꯇꯥꯃꯣꯌꯥꯏ, ꯅꯨꯡꯉꯥꯏꯔꯤꯕꯣ?" ꯍꯦꯟꯊꯣꯏꯕ ꯑꯁꯥꯎꯕ ꯑꯃꯗꯤ ꯍꯧꯈ꯭ꯔꯕ ꯋꯥꯔꯤ ꯀꯌꯥꯗꯨꯒ ꯂꯣꯏꯅꯅ ꯁꯅꯥꯗ ꯀꯞꯇꯨꯅ ꯄꯥꯎ ꯇꯝꯖꯩ꯫ ꯁꯅꯥꯅ ꯈꯨꯝꯃꯦ, "ꯇꯥꯃꯣꯌꯥꯏ, ꯅꯪꯅ ꯑꯁꯦꯡꯕ ꯑꯩꯒꯤ ꯏꯕꯨꯡ ꯑꯃ ꯑꯣꯏꯔꯒꯗꯤ ꯂꯃꯟ ꯈꯨꯝꯕꯤꯒꯅꯤ꯫ ꯅꯨꯡꯁꯤꯕ ꯍꯥꯏꯕꯁꯤꯗꯤ ꯀꯠꯊꯣꯛꯄꯅꯤ ꯍꯥꯏꯅꯔꯤꯗꯨꯗꯤ꯫ ꯃꯥꯅ ꯅꯨꯡꯉꯥꯏꯈꯤꯕꯗꯣ ꯀꯜꯂꯛꯄ ꯃꯤꯍꯧꯕꯅ ꯃꯥꯡꯍꯟꯕꯤꯒꯅꯨ꯫ ꯃꯥꯒꯤ ꯐꯅꯕꯗ ꯈꯟꯕꯤꯌꯨ꯫ ꯃꯥꯒꯤ ꯅꯨꯡꯉꯥꯏꯕꯅ ꯅꯪꯒꯤ ꯅꯨꯡꯉꯥꯏꯕꯅꯤ ꯍꯥꯏꯖꯅꯤꯡꯏ꯫ ꯑꯩꯒꯤ ꯃꯣꯠꯇꯗꯤ ꯑꯩꯒꯤꯁꯦ ꯄꯥꯎꯇꯥꯛꯅꯦꯗꯤ ꯈꯟꯕꯤꯒꯅꯨꯀꯣ꯫ ꯀꯣꯏꯗꯕꯒꯤ, ꯏꯕꯨꯡ ꯑꯃ ꯑꯣꯏꯅ ꯅꯨꯡꯁꯤꯕꯒꯤ ꯍꯥꯏꯖꯕꯅꯤ꯫ ꯔꯤꯚꯦꯟꯁ, ꯂꯃꯟ ꯈꯨꯝꯕꯁꯦ ꯑꯩꯗꯤ ꯄꯥꯝꯖꯗꯦ꯫ ꯑꯗꯨꯒꯤ ꯁꯔꯨꯛ ꯅꯨꯡꯁꯤ ꯅꯨꯡꯁꯤꯅꯅ ꯄꯨꯟꯅ ꯂꯩꯃꯤꯟꯅꯕ ꯄꯥꯝꯃꯤ꯫ ꯌꯦꯛꯅꯕ ꯑꯣꯏꯅ ꯂꯩꯕꯗꯨꯗꯤ ꯑꯩꯈꯣꯏ ꯃꯤꯑꯣꯏꯕ ꯉꯥꯛꯇꯅꯤ꯫ ꯅꯨꯡꯁꯤꯅꯕ ꯄꯥꯝꯃꯤ꯫" ꯍꯦꯟꯊꯣꯏꯕ ꯀꯣꯜ ꯑꯗꯣ ꯈꯨꯗꯛꯇ ꯗꯤꯂꯦꯠ ꯇꯧꯏ꯫ ꯑꯗꯨꯒ ꯈꯜꯂꯦ, ꯆꯨꯝꯃꯤ, ꯅꯨꯡꯁꯤꯕꯗꯤ ꯀꯠꯊꯣꯛꯄꯅꯤ꯫ ꯃꯥꯅ ꯂꯦꯟꯅꯖꯔꯁꯨ ꯑꯩꯅ ꯐꯠꯇꯅ ꯈꯟꯕ ꯊꯥꯗꯣꯛꯂꯒꯦ꯫ ꯋꯥꯈꯜ ꯑꯁꯤ ꯈꯟꯗꯨꯅ ꯍꯦꯟꯊꯣꯏꯕ ꯃꯥꯒꯤ ꯃꯊꯧꯗ ꯑꯣꯏꯅ ꯄꯨꯛꯅꯤꯡ ꯆꯪꯉꯒ ꯍꯣꯠꯅꯕ ꯍꯧꯔꯦ꯫ ꯃꯇꯝ ꯈꯔ ꯍꯧꯈ꯭ꯔꯕꯒꯤ ꯇꯨꯡꯗ ꯍꯦꯟꯊꯣꯏꯕ ꯅꯣꯡꯃ ꯊꯕꯛ ꯑꯃꯒꯤ ꯃꯌꯨꯝꯗꯒꯤ ꯊꯣꯛꯂꯛꯄꯗ ꯍꯦꯟꯊꯣꯏꯕꯒꯤ ꯍꯦꯛ ꯃꯃꯥꯡꯃꯛꯇꯗ ꯑꯦꯛꯁꯤꯗꯦꯟ ꯑꯃ ꯊꯣꯛꯑꯦ꯫ ꯍꯦꯟꯊꯣꯏꯕꯁꯨ ꯆꯪꯁꯤꯟꯗꯨꯅ ꯑꯅꯥꯕꯗꯣ ꯍꯣꯁꯄꯤꯇꯥꯜꯗ ꯄꯨꯈꯠꯄ ꯌꯥꯎꯔꯤ꯫ ꯉꯥꯏꯍꯥꯛ ꯂꯩꯔꯒ ꯗꯣꯛꯇꯔ ꯑꯃ ꯊꯣꯛꯂꯒ ꯍꯥꯏ, "ꯑꯅꯥꯕꯁꯤꯒꯤ ꯃꯤ ꯌꯥꯎꯕꯤꯕ꯭ꯔꯣ?" "ꯗꯣꯛꯇꯔ, ꯑꯩ ꯂꯩꯌꯦ꯫" "ꯄꯦꯁꯦꯟꯁꯦ ꯏ ꯈꯔ ꯊꯣꯛꯈꯤꯕꯅ ꯏ ꯈꯔ ꯗꯔꯀꯥꯔ ꯑꯣꯏꯒꯅꯤ꯫" "ꯗꯣꯛꯇꯔ, ꯏ ꯌꯨꯅꯤꯠ ꯀꯌꯥꯃꯨꯛꯅꯣ?" "ꯌꯨꯅꯤꯠ 2 ꯗꯔꯀꯥꯔ ꯑꯣꯏꯒꯅꯤ꯫" ꯑꯁꯤ ꯍꯥꯏꯔꯝꯂꯒ ꯗꯣꯛꯇꯔꯗꯣ ꯆꯠꯈ꯭ꯔꯦ꯫ ꯍꯦꯟꯊꯣꯏꯕ ꯄꯟꯊꯕ ꯇꯧꯗꯅ ꯕ꯭ꯂꯗ ꯕꯦꯡꯛ ꯇꯝꯅ ꯂꯥꯛꯇꯨꯅ ꯕ꯭ꯂꯗ ꯗꯣꯅꯦꯠ ꯇꯧꯔꯦ꯫ ꯉꯥꯏꯍꯥꯛ ꯂꯩꯔꯒꯗꯤ ꯅꯦꯍꯥꯁꯨ ꯂꯥꯛꯑꯝꯃꯤ꯫ ꯍꯦꯟꯊꯣꯏꯕꯗꯤ ꯄꯨꯡꯉꯛ ꯉꯛꯈ꯭ꯔꯦ꯫ ꯃꯔꯝꯗꯤ ꯑꯍꯜ ꯑꯁꯤ ꯅꯦꯍꯥꯒꯤ ꯕꯕꯥ ꯑꯣꯏꯔꯝꯒꯅꯤ ꯊꯥꯖꯔꯨꯗꯕꯅ꯫ ꯅꯦꯍꯥꯁꯨ ꯍꯦꯟꯊꯣꯏꯕꯅ ꯆꯦꯟꯕꯤꯔꯝꯕ ꯑꯃꯗꯤ ꯍꯣꯠꯅꯕꯤꯔꯝꯕ ꯃꯌꯥꯝꯗꯨ ꯎꯔꯨꯔꯒ ꯅꯨꯡꯁꯤꯕꯗꯤ ꯐꯥꯎꯔꯦ꯫ ꯑꯗꯨꯕꯨ ꯍꯦꯟꯊꯣꯏꯕ ꯅꯦꯍꯥꯗ ꯆꯠꯂꯒꯦ ꯍꯥꯏꯔꯝꯂꯒ ꯃꯌꯨꯝꯗ ꯍꯜꯂꯛꯑꯦ꯫ ꯍꯦꯟꯊꯣꯏꯕ ꯍꯣꯠꯅꯕ ꯂꯦꯞꯇꯕꯅ ꯍꯦꯟꯊꯣꯏꯕ ꯍꯧꯖꯤꯛꯇꯤ ꯁꯦꯜ ꯈꯔ ꯄꯥꯏꯔꯛꯇꯨꯅ ꯁꯟ ꯑꯃꯗꯤ ꯃꯈꯜ ꯀꯌꯥꯒꯤ ꯁꯥ ꯌꯣꯛꯇꯨꯅ ꯑꯄꯤꯛꯄ ꯐꯥꯔꯝ ꯑꯣꯏꯔꯝꯕꯗꯒꯤ ꯃꯄꯨꯡ ꯐꯥꯔꯕ ꯆꯥꯎꯔꯕ ꯐꯥꯔꯝ ꯑꯃꯒꯤ ꯃꯄꯨ ꯑꯣꯏꯔꯦ꯫ ꯃꯐꯝ ꯈꯔꯗꯁꯨ ꯐꯥꯔꯝ ꯃꯆꯥ ꯃꯆꯥ ꯁꯦꯝꯒꯠꯇꯨꯅ ꯃꯇꯝꯒꯤ ꯈꯣꯡꯆꯠꯇꯤ ꯂꯦꯞꯄ ꯂꯩꯇꯕꯅ ꯅꯣꯡꯃ ꯅꯣꯡꯃ ꯁꯨꯝ ꯍꯧꯈꯤ꯫ ꯍꯦꯟꯊꯣꯏꯕ ꯌꯨꯝ ꯄꯥꯟꯕꯒꯤ ꯆꯍꯤ ꯃꯇꯥꯡ ꯌꯧꯁꯤꯜꯂꯛꯂꯦ꯫ ꯏꯃꯨꯡꯒꯤ ꯃꯤꯑꯣꯏꯁꯤꯡꯅ ꯁꯤꯟꯗꯨꯅ ꯍꯦꯟꯊꯣꯏꯕꯒꯤ ꯅꯨꯄꯤ ꯑꯃ ꯍꯥꯏꯅ ꯁꯤꯡꯅꯗꯨꯅ ꯋꯥ ꯂꯣꯏꯁꯤꯟꯅꯈ꯭ꯔꯦ꯫ ꯑꯗꯨꯕꯨ ꯍꯦꯟꯊꯣꯏꯕꯗꯤ ꯃꯗꯨꯗ ꯅꯥꯆꯨꯡꯕ ꯇꯧꯗꯦ꯫ ꯅꯣꯡꯃꯇꯁꯨ ꯂꯨꯍꯣꯡꯒꯗꯧꯔꯤꯕ ꯅꯨꯄꯤꯗꯨ ꯍꯟꯅ ꯐꯥꯎꯕ ꯌꯦꯡꯂꯨꯗꯦ꯫ ꯀꯣꯜ ꯇꯧꯔꯒ ꯋꯥꯔꯤ ꯁꯥꯟꯅꯅꯕ ꯍꯥꯏꯗꯨꯅ ꯐꯣꯟ ꯅꯝꯕꯔ ꯄꯤꯔꯕꯅꯤ꯫ ꯑꯗꯨꯕꯨ ꯍꯦꯟꯊꯣꯏꯕꯗꯤ ꯅꯣꯡꯃꯇ ꯀꯣꯜ ꯇꯧꯈꯤꯗꯦ꯫ ꯑꯁꯨꯝꯅ ꯁꯨꯝ ꯍꯧꯈꯤꯕꯅ ꯍꯦꯟꯊꯣꯏꯕꯒꯤ ꯂꯨꯍꯣꯡꯕ ꯅꯨꯃꯤꯠ ꯌꯧꯔꯛꯈꯤ꯫ ꯍꯦꯟꯊꯣꯏꯕ ꯂꯨꯍꯣꯡꯕ ꯍꯜꯂꯛꯂꯕ ꯃꯇꯨꯡ ꯃꯃꯥꯟꯅꯕꯁꯤꯡꯒ ꯄꯨꯟꯗꯨꯅ ꯋꯥꯔꯤ ꯋꯥꯇꯥꯏ ꯉꯥꯏꯍꯥꯛ ꯁꯥꯟꯅꯔꯕꯒꯤ ꯇꯨꯡꯗ ꯍꯦꯟꯊꯣꯏꯕ ꯃꯌꯥꯝꯅ ꯍꯤꯗꯥꯛ ꯄꯤꯊꯛꯇꯨꯅ ꯆꯠꯄ ꯉꯝꯗꯅ ꯌꯥꯝ ꯋꯥꯅ ꯃꯥꯒꯤ ꯔꯨꯝ ꯇꯝꯅ ꯆꯪꯂꯛꯇꯨꯅ ꯔꯨꯝꯒꯤ ꯊꯣꯡꯗꯣ ꯍꯦꯛ ꯀꯥꯟꯁꯤꯟꯕꯒ ꯍꯦꯟꯊꯣꯏꯕ ꯄꯗ꯭ꯔꯥꯛ ꯂꯥꯎꯅ ꯇꯥꯈꯤ꯫ ꯍꯦꯟꯊꯣꯏꯕꯅ ꯑꯗꯨꯝꯅ ꯆꯪꯂꯛꯄꯗꯨꯗ ꯂꯨꯍꯣꯡꯕꯇ ꯉꯥꯏꯖꯔꯤꯕꯤ ꯃꯍꯥꯛꯅ ꯁꯦꯕꯥ ꯅꯤꯡꯊꯤꯅ ꯇꯧꯕꯤꯗꯨꯅ ꯄꯣꯊꯥꯍꯟꯈꯤ꯫ ꯅꯣꯡꯉꯥꯟꯕꯒꯤ ꯑꯌꯨꯛꯇ ꯍꯦꯟꯊꯣꯏꯕꯒꯤ ꯈꯨꯗꯩ ꯑꯃꯗꯤ ꯕ꯭ꯔꯦꯛꯐꯥꯁꯀꯤ ꯄꯣꯠꯂꯝ ꯈꯔ ꯄꯨꯔꯒ ꯆꯪꯉꯛꯇꯨꯅ ꯍꯦꯟꯊꯣꯏꯕꯗ, "ꯇꯥꯃꯣꯌꯥꯏ, ꯕ꯭ꯔꯦꯛꯐꯥꯁ ꯁꯤꯗ ꯂꯩꯔꯦ, ꯈꯨꯗꯩꯁꯤꯁꯨ ꯍꯣꯡꯗꯣꯛꯄꯤꯔꯣ" ꯍꯥꯏꯔꯛꯄꯗꯨꯗ ꯍꯦꯟꯊꯣꯏꯕ ꯄꯨꯡꯉꯛ ꯉꯛꯈ꯭ꯔꯦ꯫ ꯂꯨꯍꯣꯡꯕꯗꯁꯨ ꯃꯁꯛ ꯃꯨꯟꯅ ꯌꯦꯡꯂꯨꯗꯕꯅ ꯃꯍꯥꯛꯀꯤ ꯅꯨꯄꯤꯒꯤ ꯃꯃꯤꯡ ꯐꯥꯎꯕ ꯈꯪꯖꯗꯕꯅꯤ ꯍꯦꯟꯊꯣꯏꯕꯗꯤ꯫ ꯑꯗꯨꯕꯨ ꯍꯦꯟꯊꯣꯏꯕꯅ ꯉꯥꯏꯍꯥꯛ ꯐꯝꯃꯤꯟꯅꯗꯨꯅ ꯋꯥꯔꯤ ꯋꯥꯇꯥꯏ ꯁꯥꯟꯅꯔꯕꯒꯤ ꯇꯨꯡꯗ ꯄꯨꯝꯅꯃꯛ ꯈꯪꯉꯦ꯫ ꯃꯍꯥꯛꯀꯤ ꯃꯃꯤꯡ ꯂꯤꯟꯊꯣꯏ ꯀꯧꯏ ꯍꯥꯏꯕꯁꯨ꯫ "ꯑꯁꯨꯛ ꯐꯖꯕ, ꯑꯁꯨꯛ ꯅꯤꯡꯊꯤꯕꯤ ꯅꯪꯁꯦ ꯑꯩꯒꯤꯅꯤꯀꯣ?" ꯑꯁꯨꯝꯅ ꯈꯟꯖꯗꯨꯅ ꯅꯣꯛꯐꯦꯠ ꯇꯧꯔꯒ ꯍꯦꯟꯊꯣꯏꯕ ꯋꯥꯁꯔꯨꯝꯗ ꯆꯪꯈ꯭ꯔꯦ꯫ ꯉꯥꯏꯍꯥꯛ ꯂꯩꯔꯒ ꯑꯃꯨꯛ ꯊꯣꯛꯂꯛꯑꯒ ꯕ꯭ꯔꯦꯛꯐꯥꯁ ꯇꯧꯔꯒ ꯊꯕꯛ ꯃꯐꯝꯗ ꯆꯠꯀꯦ ꯍꯥꯏꯗꯨꯅ ꯊꯣꯛꯂꯛꯄꯗ ꯂꯤꯟꯊꯣꯏꯅ ꯇꯨꯂꯁꯤꯕꯣꯡꯗ ꯙꯨꯞ ꯊꯥꯎꯃꯩ ꯀꯠꯄꯗꯣ ꯂꯣꯏꯔꯗꯨꯅ ꯍꯧꯒꯠꯂꯛꯄꯒ ꯃꯄꯥ ꯍꯦꯛ ꯆꯥꯟꯅꯔꯨꯏ꯫ ꯍꯦꯟꯊꯣꯏꯕ ꯅꯣꯛꯐꯦꯠ ꯇꯧꯖꯩ ꯂꯤꯟꯊꯣꯏꯗ ꯌꯦꯡꯗꯨꯅ꯫ ꯂꯤꯟꯊꯣꯏꯁꯨ ꯅꯣꯛꯐꯦꯠ ꯇꯧꯔꯒ, "ꯇꯥꯃꯣꯌꯥꯏ, ꯀꯥꯏ ꯆꯠꯄꯤꯗꯣꯏꯅꯣ?" "ꯊꯕꯛ ꯃꯐꯝꯗ ꯆꯠꯂꯨꯒꯦ꯫ ꯐꯥꯝ ꯃꯐꯝ ꯈꯔꯗꯁꯨ ꯆꯪꯅꯤꯡꯉꯤ꯫" ꯋꯥꯁꯦ ꯍꯥꯏꯔꯝꯂꯒ ꯍꯦꯟꯊꯣꯏꯕ, "ꯆꯠꯂꯨꯈꯤꯒꯦꯀꯣ!" ꯃꯥꯒꯤ ꯒꯥꯔꯤꯗꯣ ꯁ꯭ꯇꯥꯔꯠ ꯇꯧꯗꯨꯅ ꯊꯣꯛꯈ꯭ꯔꯦ꯫ ꯂꯤꯟꯊꯣꯏꯁꯨ ꯍꯦꯟꯊꯣꯏꯕꯅ ꯆꯠꯈꯤꯕꯗꯣ ꯌꯦꯡꯗꯨꯅ ꯂꯩꯖꯍꯧꯏ꯫ ꯑꯁꯨꯝꯅ ꯍꯧꯈꯤꯕꯅ ꯍꯦꯟꯊꯣꯏꯕ ꯑꯃꯗꯤ ꯂꯤꯟꯊꯣꯏ ꯃꯈꯣꯏ ꯑꯅꯤ ꯃꯉꯥꯅꯤ ꯆꯥꯛꯀꯧꯕꯒꯤ ꯅꯨꯃꯤꯠꯅꯤ꯫ ꯍꯦꯟꯊꯣꯏꯕ ꯐꯩꯖꯣꯝ ꯁꯦꯠꯄ ꯂꯣꯏꯗꯨꯅ ꯗ꯭ꯔꯦꯁꯤꯡ ꯕꯣꯛꯁ ꯇꯝꯅ ꯆꯪꯂꯛꯄꯗ ꯂꯤꯟꯊꯣꯏꯁꯨ ꯃꯦꯀꯞ ꯇꯧꯔꯒ ꯂꯩꯔꯝꯃꯤ꯫ ꯍꯦꯟꯊꯣꯏꯕꯁꯨ ꯂꯤꯟꯊꯣꯏ ꯂꯩꯔꯝꯕꯗꯨꯗ ꯃꯥꯏ ꯂꯩꯊꯣꯛꯇꯨꯅ ꯑꯃꯨꯛ ꯊꯣꯛꯈꯤꯒꯦ ꯇꯧꯏ꯫ ꯑꯗꯨꯕꯨ ꯂꯤꯟꯊꯣꯏꯅ ꯈꯪꯍꯧꯗꯅ ꯀꯧꯔꯛꯏ, "ꯇꯥꯃꯣꯌꯥꯏ, ꯀꯩꯗꯧꯔꯒꯦ? ꯑꯃꯨꯛ ꯊꯣꯛꯈꯤꯒꯦ ꯇꯧꯔꯤꯗꯨꯕꯣ?" ꯍꯦꯟꯊꯣꯏꯕꯅ, "ꯀꯩꯁꯨꯝ ꯇꯧꯗꯦꯗ꯫" ꯋꯥꯁꯦ ꯍꯥꯏꯗꯨꯅ ꯑꯃꯨꯛ ꯆꯪꯉꯛꯇꯨꯅ ꯐꯨꯜ ꯃꯤꯔꯔꯗꯨꯒꯤ ꯃꯃꯥꯡꯗ ꯂꯦꯞꯂꯒ ꯃꯥꯅ ꯁꯦꯠꯂꯤꯕ ꯐꯩꯖꯣꯝ ꯑꯃꯗꯤ ꯑꯇꯩ ꯑꯁꯣꯏꯕ ꯌꯥꯎꯔꯤꯕ꯭ꯔꯥ ꯍꯥꯏꯗꯨꯅ ꯌꯦꯡꯖꯩ꯫ ꯃꯤꯡꯁꯦꯜ ꯌꯦꯡꯅ ꯌꯦꯡꯅ ꯍꯦꯟꯊꯣꯏꯕ ꯂꯤꯟꯊꯣꯏꯗꯁꯨ ꯂꯣꯟꯅ ꯂꯣꯟꯅ ꯌꯦꯡꯖꯩ꯫ ꯋꯥꯈꯜꯗꯁꯨ ꯈꯟꯖꯩ, "ꯃꯇꯝ ꯀꯌꯥꯗꯒꯤ ꯑꯩꯅ ꯌꯨꯝ ꯄꯥꯟꯗꯅ ꯂꯩꯔꯛꯂꯤꯕꯁꯦ ꯅꯪꯕꯨ ꯉꯥꯏꯔꯝꯕ ꯑꯣꯏꯕ ꯇꯥꯏ ꯑꯩꯒꯤ ꯈꯣꯡꯆꯠꯁꯤꯅ꯫" ꯈꯪꯍꯧꯗꯅ ꯂꯤꯟꯊꯣꯏꯅ ꯍꯦꯟꯊꯣꯏꯕꯒꯤ ꯂꯦꯡꯖꯨꯝꯗ ꯄꯥꯏꯗꯨꯅ, "ꯇꯥꯃꯣꯌꯥꯏ, ꯀꯩꯗꯧꯔꯒꯦ ꯇꯨꯃꯤꯟ ꯂꯦꯞꯇꯨꯅ ꯂꯩꯗꯨꯕꯣ?" "ꯀꯩꯁꯨ ꯇꯧꯗꯦꯗ꯫" ꯋꯥꯁꯦ ꯍꯥꯏꯔꯝꯂꯒ ꯍꯦꯟꯊꯣꯏꯕ ꯃꯄꯥꯟꯗ ꯊꯣꯛꯈ꯭ꯔꯦ꯫ ꯃꯃꯥꯟꯅꯕ ꯑꯃꯗꯤ ꯑꯍꯜꯁꯤꯡꯒ ꯄꯨꯟꯗꯨꯅ ꯂꯩꯈ꯭ꯔꯦ꯫ ꯑꯗꯨꯕꯨ ꯂꯣꯟꯅ ꯂꯣꯟꯅ ꯂꯤꯟꯊꯣꯏꯗꯁꯨ ꯌꯦꯡꯖꯩ꯫ ꯃꯇꯝ ꯀꯌꯥꯗꯒꯤ ꯂꯥꯞꯊꯣꯛꯇꯨꯅ ꯂꯩꯔꯨꯕ ꯅꯨꯡꯁꯤꯕ ꯍꯥꯏꯕꯗꯣ ꯑꯃꯨꯛ ꯅꯧꯍꯧꯅꯅ ꯌꯦꯅꯤꯡ ꯍꯨꯜꯂꯛꯈꯤ ꯍꯦꯟꯊꯣꯏꯕꯒꯤ ꯊꯃꯣꯏꯗ꯫ ꯑꯁꯨꯝꯅ ꯆꯥꯛꯀꯧꯕꯁꯨ ꯂꯣꯏꯈ꯭ꯔꯦ꯫ ꯍꯦꯟꯊꯣꯏꯕ ꯂꯤꯟꯊꯣꯏꯕꯨ ꯅꯨꯡꯁꯤꯕ ꯅꯣꯡꯃ ꯅꯣꯡꯃꯒꯤ ꯑꯁꯨꯝ ꯍꯦꯟꯒꯠꯂꯛꯏ꯫ ꯑꯗꯨꯕꯨ ꯈꯪꯍꯧꯗꯅ ꯍꯦꯟꯊꯣꯏꯕꯗ ꯗꯦꯜꯂꯤꯗꯒꯤ ꯆꯤꯊꯤ ꯑꯃ ꯂꯥꯛꯈꯤ꯫ ꯃꯥꯏ ꯄꯥꯛꯂꯕ ꯕꯤꯖꯤꯅꯦꯁꯃꯦꯟ ꯀꯌꯥꯅ ꯄꯨꯟꯗꯨꯅ ꯁꯦꯝꯕ ꯀꯦꯝꯞꯇ 10 ꯗꯦꯖꯀꯤ ꯑꯣꯏꯅ ꯍꯦꯟꯊꯣꯏꯕꯁꯨ ꯗꯦꯜꯂꯤꯗ ꯆꯠꯅꯕ ꯁꯦꯝ ꯁꯥꯕ ꯂꯣꯏꯗꯨꯅ ꯂꯩꯈ꯭ꯔꯦ꯫ ꯆꯠꯀꯗꯕ ꯅꯨꯃꯤꯠ 5ꯅꯤꯇ ꯉꯥꯏꯁꯤꯜꯂꯛꯑꯦ꯫ ꯈꯪꯍꯧꯗꯅ ꯍꯦꯟꯊꯣꯏꯕꯗ ꯅꯦꯍꯥꯒꯤ ꯀꯣꯜ ꯂꯥꯛꯑꯦ꯫ ꯍꯦꯟꯊꯣꯏꯕꯁꯨ ꯀꯣꯜ ꯑꯗꯨ ꯄꯥꯏꯈꯠꯂꯦ꯫ "ꯍꯜꯂꯣ?" ꯅꯦꯍꯥꯅ ꯍꯥꯏꯔꯤ꯫ "ꯇꯥꯃꯣꯌꯥꯏ, ꯑꯩ ꯇꯥꯃꯣꯌꯥꯏꯕꯨ ꯌꯥꯝ ꯎꯅꯤꯡꯉꯤ꯫ ꯌꯥꯔꯒꯗꯤ ꯍꯧꯖꯤꯛ ꯑꯝꯇ ꯎꯅꯁꯤ꯫" ꯍꯦꯟꯊꯣꯏꯕꯅ ꯈꯨꯝꯃꯦ꯫ "ꯌꯥꯏ꯫ ꯂꯥꯛꯀꯦ꯫ ꯃꯐꯝꯗꯤ?" "ꯑꯩꯈꯣꯏ ꯂꯩꯀꯥꯏꯗ ꯑꯣꯏꯅ ꯂꯥꯛꯑꯣ꯫" ꯈꯨꯗꯛꯇ ꯍꯦꯟꯊꯣꯏꯕ ꯐꯣꯟ ꯊꯝꯈꯤꯕꯒ ꯅꯦꯍꯥ ꯑꯩꯈꯣꯏꯒꯤ ꯂꯩꯀꯥꯏ ꯇꯝꯅ ꯂꯥꯛꯑꯦ꯫ ꯉꯥꯏꯍꯥꯛ ꯂꯩꯔꯒ ꯅꯦꯍꯥꯁꯨ ꯊꯣꯛꯂꯛꯑꯦ꯫ ꯑꯗꯨꯒ ꯅꯦꯍꯥꯅ ꯍꯥꯏꯔꯦ, "ꯇꯥꯃꯣꯌꯥꯏ, ꯉꯁꯤꯗꯤ ꯑꯩ ꯇꯥꯃꯣꯌꯥꯏꯗ ꯌꯥꯝ ꯂꯥꯟꯈ꯭ꯔꯦ꯫ ꯑꯩ ꯇꯥꯃꯣꯌꯥꯏꯕꯨ ꯊꯃꯣꯏ ꯁꯦꯡꯅ ꯅꯨꯡꯁꯤ꯫ ꯑꯩ ꯇꯥꯃꯣꯌꯥꯏ ꯅꯠꯇꯅ ꯀꯅꯥꯒꯁꯨ ꯌꯨꯝ ꯄꯥꯜꯂꯣꯏ꯫" ꯍꯦꯟꯊꯣꯏꯕꯅ ꯈꯨꯝꯃꯛꯏ, "ꯃꯇꯝ ꯀꯌꯥꯗꯒꯤ ꯉꯥꯏꯖꯔꯛꯄ ꯑꯩꯒꯤ ꯅꯨꯡꯁꯤꯕꯅꯤ꯫ ꯅꯪꯅ ꯈꯪꯕꯤꯗ꯭ꯔꯕ ꯑꯩꯒꯤ ꯅꯨꯡꯁꯤꯕꯁꯦ꯫ ꯉꯁꯤꯗꯤ ꯅꯪꯅ ꯑꯩꯕꯨ ꯅꯨꯡꯁꯤꯕꯤꯔꯛꯄꯁꯦ ꯑꯩ ꯌꯥꯝ ꯍꯔꯥꯎꯏ꯫ ꯃꯤꯠꯀꯨꯞꯁꯤꯇꯕꯨꯅꯤ ꯑꯩꯅ ꯉꯥꯏꯖꯔꯛꯄ꯫" ꯅꯦꯍꯥꯅ ꯍꯥꯏꯔꯦ, "ꯑꯗꯨꯗꯤ ꯑꯩꯕꯨ ꯉꯁꯤꯃꯛ ꯄꯨꯗꯨꯅ ꯆꯠꯄ ꯉꯝꯒꯗ꯭ꯔꯥ, ꯇꯥꯃꯣꯌꯥꯏ?" "ꯅꯨꯡꯁꯤꯕꯗꯤ ꯊꯃꯣꯏꯒꯤꯅꯤ꯫ ꯅꯪꯅ ꯑꯩꯕꯨ ꯅꯨꯡꯁꯤꯕꯤꯔꯛꯄꯁꯦ ꯈꯔ ꯊꯦꯡꯃꯟꯈ꯭ꯔꯦ꯫" "ꯃꯇꯧ ꯀꯔꯝꯅ?" ꯍꯦꯟꯊꯣꯏꯕꯅ ꯈꯨꯝꯃꯦ꯫ "ꯉꯁꯤꯗꯤ ꯑꯩ ꯌꯨꯝ ꯄꯥꯜꯂꯦ꯫ ꯃꯕꯨꯡ ꯃꯆꯟ ꯑꯃꯒꯤ ꯃꯔꯤꯗꯨ ꯅꯠꯇꯕ ꯑꯍꯦꯟꯕ ꯋꯥꯈꯜꯗꯤ ꯑꯩ ꯈꯟꯗ꯭ꯔꯦ ꯅꯐꯝꯗ꯫" ꯅꯦꯍꯥ ꯃꯄꯤ ꯆꯤꯟꯊꯔꯛꯇꯨꯅ ꯍꯦꯟꯊꯣꯏꯕꯗ ꯃꯨꯟꯅ ꯌꯦꯡꯖꯩ꯫ ꯑꯗꯨꯒ ꯍꯥꯏꯔꯦ, "ꯇꯥꯃꯣꯌꯥꯏ, ꯅꯪ ꯌꯥꯝ ꯐꯖꯔꯝꯃꯦ, ꯌꯥꯝꯅꯁꯨ ꯍꯣꯡꯂꯝꯃꯦ꯫" "ꯍꯣꯡꯗꯕꯅꯤ꯫ ꯀꯃꯥꯏꯅ ꯍꯣꯡꯂꯤꯅꯣ?" ꯅꯦꯍꯥꯅ ꯈꯨꯝꯃꯤ, "ꯃꯇꯝ ꯑꯃꯒꯤ ꯇꯥꯃꯣꯌꯥꯏꯗꯤ ꯌꯥꯝꯅꯁꯨ ꯆꯝꯕꯅꯤ, ꯁ꯭ꯃꯥꯔꯠ ꯐꯣꯟꯁꯨ ꯄꯥꯏꯗꯕꯅꯤ꯫ ꯉꯁꯤꯗꯤ ꯌꯥꯝ ꯍꯣꯡꯂꯝꯃꯦ꯫" ꯇꯥꯟꯖꯥ ꯑꯗꯨꯗ ꯍꯦꯟꯊꯣꯏꯕꯒꯤ ꯐꯣꯟꯗ ꯂꯤꯟꯊꯣꯏꯒꯤ ꯐꯣꯟ ꯂꯥꯛꯑꯝꯃꯤ꯫ ꯂꯤꯟꯊꯣꯏꯅ, "ꯇꯥꯃꯣꯌꯥꯏ, ꯀꯥꯏꯗ ꯂꯩꯔꯤꯅꯣ? ꯆꯥꯛ ꯂꯣꯏꯔꯦ, ꯆꯥꯅꯕ ꯇꯧꯔꯁꯦ꯫ ꯃꯃꯥꯅꯁꯨ ꯋꯥꯔꯤ ꯈꯔ ꯁꯥꯒꯗꯕ ꯂꯩ ꯑꯅ ꯍꯥꯏ꯫ ꯌꯨꯝꯗ ꯂꯥꯛꯄꯤꯔꯣ꯫" "ꯍꯣꯏ, ꯍꯣꯏ, ꯂꯥꯛꯑꯒꯦ, ꯂꯥꯛꯑꯒꯦ꯫" ꯅꯦꯍꯥ ꯅꯣꯛꯐꯦꯠ ꯇꯧꯔꯛꯏ꯫ ꯂꯤꯟꯊꯣꯏꯅ ꯍꯦꯟꯊꯣꯏꯕꯕꯨ ꯁꯦꯟꯅꯖꯕ ꯑꯃꯗꯤ ꯅꯨꯡꯁꯤꯖꯕꯗꯣ ꯎꯕꯗ ꯃꯄꯥꯜ ꯊꯣꯡꯗ ꯅꯣꯛꯆꯔꯕꯁꯨ ꯃꯃꯤꯠꯇꯒꯤ ꯃꯄꯤ ꯇꯥꯒꯦ ꯇꯧꯔꯛꯏ꯫ ꯋꯥꯈꯜꯗꯁꯨ ꯈꯟꯖꯩ, "ꯑꯩꯒꯤ ꯇꯥꯃꯣꯌꯥꯏꯁꯦ ꯉꯁꯤꯗꯤ ꯃꯤꯒꯤ ꯑꯣꯏꯈ꯭ꯔꯦ꯫" ꯅꯦꯍꯥ ꯀꯔꯤꯁꯨ ꯍꯥꯏꯔꯝꯗꯅ ꯃꯌꯨꯝꯗ ꯇꯨꯃꯤꯟ ꯆꯪꯈ꯭ꯔꯦ꯫ ꯍꯦꯟꯊꯣꯏꯕꯁꯨ ꯒꯥꯔꯤꯗꯨ ꯊꯧꯗꯨꯅ ꯃꯌꯨꯝꯗ ꯍꯜꯂꯛꯑꯦ꯫ ꯅꯨꯃꯤꯠ 5ꯅꯤꯒꯤ ꯃꯇꯝ ꯍꯧꯈꯤꯗꯨꯅ ꯍꯦꯟꯊꯣꯏꯕ ꯃꯅꯤꯄꯨꯔꯤ ꯊꯥꯗꯣꯛꯇꯨꯅ ꯗꯦꯜꯂꯤꯗ ꯀꯦꯝꯞ ꯇꯧꯗꯨꯅ ꯂꯩꯔꯤꯕ ꯑꯦꯅꯤꯃꯦꯜ ꯑꯦꯟ ꯍꯁꯕꯦꯟꯗ꯭ꯔꯤꯒꯤ ꯇ꯭ꯔꯦꯅꯤꯡ ꯑꯗꯣ ꯃꯥꯏ ꯄꯥꯛꯅ ꯌꯥꯎꯈꯤ꯫ ꯑꯍꯥꯡꯕ ꯅꯨꯃꯤꯗꯥꯡꯒꯤ ꯃꯇꯝꯗ ꯂꯤꯟꯊꯣꯏꯒꯁꯨ ꯋꯥꯔꯤ ꯁꯥꯟꯅꯖꯩ ꯑꯃꯗꯤ ꯍꯦꯟꯊꯣꯏꯕꯒꯤ ꯐꯥꯝꯒꯤ ꯃꯐꯝ ꯀꯌꯥ ꯑꯃꯗ ꯊꯕꯛ ꯇꯧꯔꯤꯕ ꯀꯌꯥꯗꯁꯨ ꯂꯤꯟꯊꯣꯏꯅ ꯌꯦꯡꯁꯤꯟꯗꯨꯅ ꯂꯩꯕꯒꯤ ꯑꯃꯗꯤ ꯂꯤꯟꯊꯣꯏꯁꯨ ꯍꯦꯟꯊꯣꯏꯕꯒꯨꯝ ꯋꯥꯛ ꯀꯜꯆꯔ ꯈꯪꯕ ꯑꯃ ꯑꯣꯏꯕꯅ ꯍꯦꯟꯊꯣꯏꯕꯒ ꯂꯤꯟꯊꯣꯏꯒ ꯋꯥꯈꯜ ꯆꯥꯟꯅꯕ ꯑꯃ ꯍꯥꯏꯕꯗꯣ ꯑꯣꯏꯔꯝꯂꯕꯗ ꯍꯦꯟꯊꯣꯏꯕ ꯌꯥꯝ ꯍꯔꯥꯎꯖꯈꯤ꯫ ꯑꯗꯨꯕꯨ ꯂꯤꯟꯊꯣꯏ ꯍꯦꯟꯊꯣꯏꯕꯕꯨ ꯎꯗꯕꯗ ꯋꯥꯖꯕ ꯃꯇꯧꯗꯨꯗ ꯍꯦꯟꯊꯣꯏꯕꯅ ꯅꯨꯡꯁꯤꯅ ꯂꯣꯏꯅꯖꯩ꯫ ꯂꯤꯟꯊꯣꯏꯅ ꯍꯦꯟꯊꯣꯏꯕꯕꯨ ꯅꯨꯡꯁꯤꯖꯕꯗꯨ ꯎꯖꯔꯒ ꯍꯦꯟꯊꯣꯏꯕꯁꯨ ꯂꯤꯟꯊꯣꯏꯒꯤ ꯊꯃꯣꯏꯕꯨ ꯊꯦꯝꯖꯤꯟꯕꯤ꯫ ꯃꯇꯝ ꯈꯔ ꯍꯧꯈꯤꯗꯨꯅ ꯍꯦꯟꯊꯣꯏꯕ ꯃꯌꯨꯝꯗ ꯑꯃꯨꯛ ꯍꯜꯂꯛꯑꯦ꯫ ꯍꯦꯟꯊꯣꯏꯕꯅ ꯌꯨꯝ ꯌꯧꯔꯛꯄꯗ ꯂꯤꯟꯊꯣꯏ ꯃꯇꯝ ꯈꯔ ꯍꯦꯟꯊꯣꯏꯕꯕꯨ ꯎꯔꯨꯗ꯭ꯔꯕꯅ ꯂꯤꯟꯊꯣꯏ ꯍꯦꯟꯊꯣꯏꯕꯒꯤ ꯃꯈꯣꯡ ꯁꯣꯛꯅ ꯈꯨꯔꯨꯝꯃꯤ꯫ ꯑꯗꯨꯒ ꯍꯔꯥꯎꯕꯒꯤ ꯄꯤꯔꯥꯡꯁꯨ ꯆꯤꯟꯊꯔꯛꯏ꯫ ꯍꯦꯟꯊꯣꯏꯕꯅ ꯂꯤꯟꯊꯣꯏꯕꯨ ꯍꯧꯒꯠꯄꯤꯔꯗꯨꯅ ꯆꯤꯟꯊꯔꯛꯂꯤꯕ ꯄꯤꯔꯥꯡꯗꯣ ꯇꯩꯊꯣꯛꯄꯤ꯫ ꯃꯊꯥꯅꯨꯡꯗ ꯆꯦꯠꯅ ꯀꯣꯟꯁꯤꯟꯗꯨꯅ ꯃꯇꯝ ꯃꯥꯅ ꯄꯨꯔꯛꯄ ꯑꯍꯣꯡꯕ ꯀꯌꯥꯅꯤ꯫ ꯑꯍꯣꯡꯕꯁꯤꯡꯗꯨꯒꯤ ꯃꯔꯛꯇ ꯅꯦꯍꯥꯒꯤ ꯂꯨꯍꯣꯡꯕꯒꯤ ꯄꯥꯎ ꯇꯥꯔꯗꯨꯅ ꯂꯤꯟꯊꯣꯏ ꯑꯃꯗꯤ ꯍꯦꯟꯊꯣꯏꯕ ꯃꯈꯣꯏ ꯑꯅꯤ ꯅꯦꯍꯥꯒꯤ ꯌꯨꯝꯗ ꯂꯥꯛꯑꯦ꯫ ꯊꯣꯡꯒꯥꯟꯗ ꯃꯈꯣꯏ ꯑꯅꯤ ꯆꯪꯂꯛꯄꯗꯨ ꯎꯕꯗ ꯅꯦꯍꯥꯁꯨ ꯐꯤꯗꯥ ꯄꯨꯊꯣꯛꯇꯨꯅ ꯃꯈꯣꯏ ꯑꯅꯤꯗꯣ ꯄꯨꯟꯅ ꯐꯝꯃꯤꯟꯅꯍꯜꯂꯤ꯫ ꯑꯗꯨꯒ ꯋꯥꯔꯤ ꯉꯥꯏꯍꯥꯛ ꯁꯥꯟꯅꯔꯦ꯫ ꯃꯈꯣꯏ ꯑꯅꯤꯅ ꯅꯦꯍꯥꯒꯤꯅꯤ ꯍꯥꯏꯗꯨꯅ ꯉꯝꯖꯕ ꯁꯦꯜ ꯈꯔ ꯄꯤꯗꯨꯅ ꯃꯕꯨꯡ ꯑꯃꯒꯨꯝ ꯅꯦꯍꯥꯒꯤ ꯑꯋꯥꯠ ꯑꯄꯥ ꯈꯔꯁꯨ ꯍꯪꯉꯤ꯫ ꯅꯦꯍꯥꯒꯤ ꯅꯤꯡꯉꯝꯗ꯭ꯔꯕ ꯃꯤꯠꯌꯦꯡꯗꯨꯗꯤ ꯍꯦꯟꯊꯣꯏꯕꯁꯨ ꯈꯪꯏ꯫ ꯑꯗꯨꯕꯨ ꯅꯦꯍꯥ ꯀꯩꯁꯨ ꯍꯥꯏꯕ ꯉꯝꯖꯗ ꯃꯊꯃꯣꯏꯗ ꯈꯟꯖꯩ, ꯅꯨꯡꯁꯤꯕꯗꯤ ꯀꯠꯊꯣꯛꯄꯅꯤ ꯍꯥꯏꯗꯨꯅ꯫ ꯍꯦꯟꯊꯣꯏꯕꯅ ꯍꯥꯏꯈꯤꯕ ꯋꯥꯍꯩ ꯀꯌꯥꯁꯨ ꯅꯤꯡꯁꯤꯡꯂꯛꯏ꯫ ꯉꯥꯏꯍꯥꯛ ꯐꯝꯂꯕꯒꯤ ꯇꯨꯡꯗ ꯍꯦꯟꯊꯣꯏꯕ ꯂꯤꯟꯊꯣꯏꯒ ꯂꯣꯏꯅꯅ ꯃꯌꯨꯝꯗ ꯍꯟꯈ꯭ꯔꯦ꯫ ꯊꯕꯛ ꯌꯥꯝꯕꯅ ꯃꯔꯝ ꯑꯣꯏꯔꯒ ꯅꯦꯍꯥꯒꯤ ꯂꯨꯍꯣꯡꯕꯗꯤ ꯌꯥꯎꯕ ꯉꯝꯈꯤꯗ꯭ꯔꯦ꯫ ꯃꯇꯝ ꯀꯨꯏꯅ ꯄꯥꯎ ꯐꯥꯎꯅꯔꯨꯗ꯭ꯔꯕꯒꯤ ꯇꯨꯡꯗ ꯁꯅꯥꯁꯨ ꯅꯣꯡꯃ ꯀꯣꯜ ꯇꯧꯔꯛꯇꯨꯅ ꯍꯦꯟꯊꯣꯏꯕꯒ ꯋꯥꯔꯤ ꯁꯥꯟꯅꯩ ꯑꯃꯗꯤ ꯅꯦꯍꯥꯒꯁꯨ ꯈꯪꯅꯍꯟꯗꯨꯅ ꯏꯃꯨꯡ ꯃꯅꯨꯡ ꯑꯃꯒꯨꯝ ꯅꯨꯡꯁꯤ ꯆꯥꯟꯅꯅ ꯃꯈꯣꯏ ꯄꯨꯟꯅ ꯑꯋꯥ ꯅꯨꯡꯉꯥꯏ ꯋꯥꯔꯤ ꯁꯥꯟꯅꯩ꯫ ꯁꯅꯥꯗꯤ ꯈꯔ ꯋꯥꯕ ꯀꯟꯗꯤꯁꯟ ꯑꯣꯏꯕꯅ ꯍꯦꯟꯊꯣꯏꯕꯗ ꯁꯅꯥꯅ ꯊꯕꯛ ꯑꯃꯇ ꯑꯣꯏꯔꯕꯁꯨ ꯁꯦꯜ ꯊꯣꯛꯄ ꯌꯥꯕ ꯑꯁꯨꯝꯅ ꯋꯥ ꯇꯥꯅꯩ꯫ ꯍꯦꯟꯊꯣꯏꯕꯅ ꯁꯅꯥ ꯑꯃꯗꯤ ꯃꯥꯒꯤ ꯃꯄꯨꯔꯣꯏꯕ ꯅꯣꯡꯃ ꯀꯣꯏꯔꯛꯎ, ꯑꯗꯨꯒ ꯇꯥꯟꯅꯁꯤ ꯍꯥꯏꯈ꯭ꯔꯦ꯫ ꯃꯁꯤꯒꯤ ꯃꯇꯨꯡ ꯅꯣꯡꯃ ꯁꯅꯥ ꯑꯃꯗꯤ ꯃꯥꯒꯤ ꯃꯄꯨꯔꯣꯏꯕ ꯍꯦꯟꯊꯣꯏꯕꯒꯤ ꯃꯌꯨꯝꯗ ꯂꯥꯛꯑꯝꯃꯤ꯫ ꯍꯦꯟꯊꯣꯏꯕꯒ ꯁꯅꯥꯒ ꯃꯈꯣꯏ ꯄꯨꯟꯅ ꯐꯝꯃꯤꯟꯅꯗꯨꯅ ꯋꯥꯔꯤ ꯁꯥꯟꯅꯔꯕꯒꯤ ꯇꯨꯡꯗ ꯍꯦꯟꯊꯣꯏꯕꯅ ꯍꯥꯏꯔꯦ, "ꯗꯨꯀꯥꯟ ꯄ꯭ꯂꯣꯠ ꯑꯅꯧꯕ ꯈꯔ ꯂꯧꯁꯤꯜꯂꯦ, ꯃꯁꯤ ꯅꯈꯣꯏ ꯄꯥꯟꯅꯔꯣ" ꯍꯥꯏꯗꯨꯅ ꯗꯨꯀꯥꯟꯒꯤ ꯊꯕꯛ ꯈꯔ ꯃꯈꯣꯏꯗ ꯁꯤꯟꯅꯔꯦ꯫ ꯍꯦꯟꯊꯣꯏꯕ ꯑꯃꯗꯤ ꯂꯤꯟꯊꯣꯏ ꯃꯇꯝꯒꯤ ꯃꯇꯨꯡ ꯏꯟꯅ ꯃꯆꯥꯅꯤꯄꯥ ꯑꯃꯁꯨ ꯐꯪꯖꯔꯦ꯫ ꯂꯤꯟꯊꯣꯏꯅ ꯍꯥꯏꯔꯦ, "ꯇꯥꯃꯣꯌꯥꯏ, ꯏꯆꯥꯁꯦ ꯇꯥꯃꯣꯌꯥꯏꯅ ꯀꯩ ꯃꯤꯡ ꯊꯣꯟꯒꯦ ꯍꯥꯏꯅꯣ?" ꯍꯦꯟꯊꯣꯏꯕ ꯂꯤꯟꯊꯣꯏꯒꯤ ꯅꯥꯀꯟꯗ ꯂꯩꯔꯤꯕ ꯃꯆꯥꯕꯨ ꯄꯝꯈꯠꯇꯨꯅ ꯍꯦꯟꯊꯣꯏꯕꯅ ꯍꯥꯏꯔꯦ, "ꯏꯆꯥꯁꯦ ꯁꯥꯒꯩꯁꯤꯒꯤ ꯃꯩꯔꯥ ꯑꯣꯏꯒꯗꯧꯔꯤꯕ, ꯑꯗꯨꯅ ꯏꯆꯥꯒꯤ ꯃꯤꯡꯁꯦ ꯉꯁꯤꯗꯤ ꯕꯕꯥꯅ ꯃꯩꯔꯥꯕ ꯍꯥꯏꯅ ꯀꯧꯔꯒꯦ꯫" ꯑꯗꯨꯗꯒꯤ ꯂꯤꯟꯊꯣꯏꯅ ꯃꯃꯥꯒꯤ ꯃꯩꯔꯥꯕ, ꯃꯃꯥ ꯑꯃꯨꯛ ꯄꯝꯒꯦ ꯍꯥꯏꯗꯨꯅ ꯃꯆꯥꯕꯨ ꯑꯃꯨꯛ ꯆꯦꯠꯅ ꯄꯝꯖꯩ꯫ ꯑꯁꯨꯝꯅ ꯂꯤꯟꯊꯣꯏ ꯑꯃꯗꯤ ꯃꯩꯔꯥꯕ ꯍꯦꯟꯊꯣꯏꯕꯒꯤ ꯂꯦꯡꯗ꯭ꯔꯕ ꯂꯟ ꯑꯣꯏꯅ ꯐꯪꯖꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤꯁꯤ ꯍꯧꯕꯗꯒꯤꯅ ꯂꯣꯏꯕ ꯐꯥꯎꯕ ꯇꯥꯕꯤꯔꯤꯕ ꯚ꯭ꯌꯨꯋꯔꯁ ꯑꯃꯗꯤ ꯆꯦꯅꯦꯜꯁꯤꯕꯨ ꯅꯨꯡꯁꯤꯕꯤꯗꯨꯅ ꯆꯪꯕꯤꯔꯛꯂꯤꯕ ꯁꯕꯁꯀ꯭ꯔꯥꯏꯕꯔꯁꯤꯡꯕꯨ ꯊꯥꯒꯠꯄ ꯐꯣꯡꯗꯣꯛꯆꯔꯤ꯫ ꯂꯣꯏꯅꯅ ꯃꯌꯥꯝꯅ ꯂꯥꯏꯛ ꯑꯃꯗꯤ ꯁꯤꯌꯔ ꯇꯧꯕꯤꯔꯛꯈꯤꯕ ꯄꯨꯝꯅꯃꯛꯄꯨꯁꯨ ꯑꯃꯨꯛꯀ ꯍꯟꯅ ꯊꯥꯒꯠꯄ ꯐꯣꯡꯗꯣꯛꯆꯔꯤ꯫